ꯈꯨꯔꯨꯝꯖꯔꯤ꯫ ꯏꯂꯤꯠ ꯇꯤꯚꯤꯒꯤ ꯅ꯭ꯌꯨꯁ ꯖꯦꯠ ꯍꯥꯏꯔ ꯀ꯭ꯂꯣꯛ ꯃꯤꯡ ꯇꯥꯕꯤꯔꯤꯕꯁꯤꯡꯕꯨ ꯑꯍꯥꯟꯕ ꯇꯔꯥꯝꯅ ꯑꯣꯛꯆꯔꯤ꯫ ꯉꯔꯥꯡ ꯉꯁꯤ ꯏꯝꯐꯥꯜꯗ ꯐꯣꯡꯕ ꯄꯥꯎꯆꯦꯁꯤꯡꯗ ꯀꯔꯤ ꯀꯔꯤ ꯃꯔꯨ ꯄꯥꯎ ꯌꯥꯎꯕꯗꯨ ꯍꯥꯟꯅ ꯈꯪꯃꯤꯟꯅꯁꯤ꯫ ꯑꯍꯥꯟꯕꯗ ꯂꯩꯔꯤꯕꯁꯤ ꯄꯣꯛꯅꯐꯝ꯫ ꯄꯣꯛꯅꯐꯝ ꯄꯥꯎꯆꯦꯗ ꯌꯥꯎꯔꯤꯕꯁꯤ ꯅꯨꯃꯤꯠ 100ꯗ ꯇꯧꯒꯗꯕ ꯊꯕꯛ 100 ꯐꯣꯡꯈ꯭ꯔꯦ, ꯄꯣꯔꯠꯐꯣꯂꯤꯑꯣ ꯌꯦꯟꯊꯣꯛꯈ꯭ꯔꯦ, ꯁꯤꯑꯦꯝꯅ ꯍꯣꯝ ꯄꯥꯏꯈ꯭ꯔꯦ, ꯐꯥꯏꯅꯥꯟꯁꯀꯤ ꯐꯝ ꯀꯅꯥꯝꯇꯗ ꯄꯤꯗ꯭ꯔꯤ꯫ ꯑꯣꯏꯜ ꯇꯦꯡꯀꯔꯁꯤꯡ ꯏꯝꯐꯥꯜ ꯖꯤꯔꯤꯕꯥꯝ ꯂꯝꯕꯤꯗ ꯆꯠꯂꯒꯅꯤ꯫ ꯖꯤꯞꯀꯤ ꯑꯅꯧꯕ ꯅ꯭ꯌꯨ ꯀꯣꯝꯄꯥꯁ ꯇ꯭ꯔꯦꯜ ꯍꯣꯛ ꯂꯣꯟꯆ ꯇꯧꯈꯤ꯫ ꯁ꯭ꯇꯦꯠ ꯕꯥꯎꯟꯗꯔꯤ ꯌꯥꯝꯅ ꯃꯌꯦꯛ ꯁꯦꯡꯅ ꯊꯝꯒꯅꯤ꯫ ꯆꯤꯐ ꯃꯤꯅꯤꯁꯇꯔ ꯆꯌꯣꯜ ꯑꯃꯗ ꯅꯨꯃꯤꯠ 5ꯅꯤ ꯊꯕꯛ ꯁꯨꯍꯜꯂꯒꯅꯤ꯫ ꯊꯥꯡꯅ ꯌꯥꯟꯕꯗꯒꯤ ꯃꯆꯥ ꯑꯅꯤ ꯂꯩꯈꯤꯗ꯭ꯔꯦ꯫ ꯂꯝꯂꯦꯟ ꯀꯣꯟꯗ ꯃꯗꯁ꯭ꯂꯥꯏꯗ ꯊꯣꯛꯂꯦ ꯍꯥꯏꯕꯁꯤꯅ ꯑꯩꯈꯣꯏ ꯄꯣꯛꯅꯐꯝ ꯄꯥꯎꯆꯦ ꯃꯔꯨ ꯄꯥꯎ ꯑꯣꯏꯔꯦ꯫ ꯃꯊꯪꯗ ꯂꯩꯔꯤꯕꯁꯤꯅ ꯅꯍꯥꯔꯣꯜꯒꯤ ꯊꯧꯗꯥꯡ꯫ ꯅꯍꯥꯔꯣꯜ ꯊꯧꯗꯥꯡ ꯌꯥꯎꯔꯤꯕꯁꯤ ꯁꯔꯀꯥꯔꯅ ꯅꯨꯃꯤꯠ 100ꯅꯤꯗ ꯇꯧꯒꯗꯕ 100 Action Points for First 100 Days action plan ꯐꯣꯡꯈ꯭ꯔꯦ꯫ ꯄ꯭ꯔꯖꯥꯗ ꯗꯤꯛꯇꯦꯠ ꯇꯧꯕꯤꯒꯅꯨ, ꯂꯣ ꯂꯩꯇꯕꯒꯤ ꯊꯧꯑꯣꯡ ꯇꯧꯕ ꯌꯥꯔꯣꯏ, ꯆꯤꯐ ꯃꯤꯅꯤꯁꯇꯔ ꯕꯤꯔꯦꯟ꯫ ꯃꯤꯅꯤꯁꯇꯔꯁꯤꯡꯒꯤ ꯄꯣꯔꯠꯐꯣꯂꯤꯑꯣ ꯌꯦꯟꯊꯣꯛꯈ꯭ꯔꯦ꯫ ꯃꯤꯅꯤꯁꯇꯔꯁꯤꯡꯒꯤ ꯔꯨꯝ ꯑꯦꯂꯣꯀꯦꯁꯟꯗ ꯕꯤꯁ꯭ꯋꯖꯤꯠꯀꯤ ꯌꯥꯎꯗ꯭ꯔꯤ꯫ ꯃꯆꯥ ꯑꯅꯤꯅ ꯍꯥꯠꯈ꯭ꯔꯦ, ꯃꯇꯨꯅ ꯁꯤꯅꯤꯡꯁꯤꯠꯇ ꯍꯤꯡꯍꯧꯔꯦ, ꯃꯁꯥꯁꯨ ꯁꯤꯖꯤꯟꯅꯕ ꯍꯣꯠꯅꯈ꯭ꯔꯦ꯫ ꯅꯨꯃꯤꯠ 3ꯅꯤꯒꯤ ꯃꯅꯨꯡꯗ ꯆꯪꯖꯔꯛꯀꯗꯕꯅꯤ꯫ ꯂꯩꯕꯥꯛꯀꯤ ꯊꯧꯔꯝꯁꯤꯡꯗ ꯌꯥꯎꯔꯔꯣꯏ꯫ ꯊꯥꯕꯜ ꯍꯔꯥꯎ ꯀꯨꯝꯍꯩ ꯊꯤꯡꯂꯦ꯫ ꯁꯦꯞꯇꯦꯝꯕꯔ ꯐꯥꯎꯕ ꯆꯦꯡ ꯂꯦꯝꯅ ꯌꯦꯜꯂꯒꯅꯤ ꯍꯥꯏꯕꯁꯤꯅ ꯅꯍꯥꯔꯣꯜ ꯊꯧꯗꯥꯡ ꯃꯔꯨ ꯄꯥꯎ ꯑꯣꯏꯔꯦ꯫ ꯃꯊꯪꯗ ꯂꯩꯔꯤꯕꯁꯤ ꯁꯅꯥ ꯂꯩꯕꯥꯛ꯫ ꯁꯅꯥ ꯂꯩꯕꯥꯛ ꯌꯥꯎꯔꯤꯕꯁꯤ ꯂꯩꯉꯥꯛꯅ ꯑꯍꯥꯟꯕ ꯅꯨꯃꯤꯠ 100ꯗ ꯇꯧꯒꯗꯕ ꯊꯕꯛ 100 ꯂꯥꯎꯊꯣꯛꯈ꯭ꯔꯦ꯫ ꯁꯕ ꯗꯤꯕꯤꯖꯟꯒꯤ ꯑꯣꯐꯤꯁꯁꯤꯡ ꯅꯨꯃꯤꯠ 100ꯅꯤꯒꯤ ꯃꯅꯨꯡꯗ ꯃꯐꯝ ꯃꯐꯝꯗ ꯃꯊꯧ ꯇꯧꯍꯜꯂꯒꯅꯤ꯫ ꯀ꯭ꯋꯥꯀꯩꯊꯦꯜꯗ ꯂꯩꯕ ꯑꯦꯝꯑꯦꯁꯑꯦꯐꯀꯤ ꯑꯣꯐꯤꯁꯇ ꯑꯥꯔꯇꯤꯁꯁꯤꯡꯅ ꯊꯣꯝꯖꯤꯟꯈ꯭ꯔꯦ꯫ ꯍꯔꯥꯎ ꯀꯨꯝꯍꯩ ꯄꯥꯡꯊꯣꯛꯈꯤꯕꯁꯤꯡ ꯆꯪꯖꯔꯛꯀꯗꯕꯅꯤ, ꯂꯨꯞ ꯇꯔꯨꯛ꯫ ꯄꯣꯔꯠꯐꯣꯂꯤꯑꯣ ꯌꯦꯟꯊꯣꯛꯈ꯭ꯔꯦ꯫ ꯁꯤꯑꯦꯝꯅ ꯍꯣꯝ, ꯐꯥꯏꯅꯥꯟꯁ ꯌꯥꯎꯅ ꯃꯔꯨꯑꯣꯏꯕ ꯄꯣꯔꯠꯐꯣꯂꯤꯑꯣꯁꯤꯡ ꯄꯥꯏꯍꯧꯔꯤ꯫ ꯁꯥꯄꯣꯒꯤ ꯕꯟ ꯋꯥꯔꯤ ꯁꯥꯟꯅꯔꯒ ꯂꯣꯏꯁꯤꯟꯅꯕ ꯍꯣꯠꯅꯔꯤ, ꯆꯤꯐ ꯃꯤꯅꯤꯁꯇꯔ꯫ ꯅꯥꯒꯥꯂꯦꯟꯅ ꯃꯅꯤꯄꯨꯔꯗ ꯇꯧꯔꯤꯕꯁꯤ ꯍꯦꯟꯃꯟꯈ꯭ꯔꯦ, ꯆꯞ ꯆꯥꯅ ꯊꯦꯡꯅꯁꯤ, ꯔꯟꯖꯤꯠ꯫ ꯍꯥꯏꯔꯤꯕ ꯁꯅꯥ ꯂꯩꯕꯥꯛꯀꯤ ꯄꯥꯎ ꯑꯣꯏꯔꯦ꯫ ꯃꯊꯪ ꯂꯩꯔꯤꯕꯁꯤ ꯁꯉꯥꯏ ꯑꯦꯛꯁꯄ꯭ꯔꯦꯁ꯫ ꯏꯝꯐꯥꯜ ꯗꯤꯃꯥꯄꯨꯔ ꯂꯝꯕꯤ ꯊꯤꯡꯕꯒꯤ ꯋꯥꯐꯝ ꯍꯥꯎꯁꯇ ꯈꯟꯅꯈꯤ꯫ ꯑꯊꯨꯕꯗ ꯎꯄꯥꯏ ꯑꯃ ꯄꯨꯊꯣꯛꯅꯕ ꯍꯣꯠꯅꯔꯤ, ꯆꯤꯐ ꯃꯤꯅꯤꯁꯇꯔ꯫ ꯆꯤꯐ ꯃꯤꯅꯤꯁꯇꯔꯅ ꯍꯣꯝ, ꯄ꯭ꯂꯥꯅꯤꯡ, ꯚꯤꯖꯤꯂꯦꯟꯁ ꯄꯥꯏꯔꯒꯅꯤ꯫ ꯍꯔꯥꯎ ꯀꯨꯝꯍꯩ ꯊꯤꯡꯂꯦ꯫ ꯑꯦꯁꯦꯝꯕ꯭ꯂꯤ ꯃꯤꯐꯝ, ꯕ꯭ꯔꯥꯎꯟ ꯁꯨꯒꯔ ꯐꯥꯔꯦ ꯍꯥꯏꯕꯁꯤꯅ ꯑꯩꯈꯣꯏ ꯁꯉꯥꯏ ꯑꯦꯛꯁꯄ꯭ꯔꯦꯁꯀꯤ ꯃꯔꯨ ꯄꯥꯎ ꯑꯣꯏꯔꯦ꯫ ꯃꯊꯪꯗ ꯂꯩꯔꯤꯕꯁꯤ ꯏꯆꯦꯜ ꯑꯦꯛꯁꯄ꯭ꯔꯦꯁ꯫ ꯏꯆꯦꯜ ꯑꯦꯛꯁꯄ꯭ꯔꯦꯁ ꯌꯥꯎꯔꯤꯕꯁꯤ ꯃꯅꯤꯄꯨꯔ ꯂꯦꯖꯤꯁꯂꯦꯆꯔ ꯑꯦꯁꯦꯝꯕ꯭ꯂꯤ ꯃꯤꯐꯝ ꯂꯣꯏꯁꯤꯟꯈ꯭ꯔꯦ꯫ ꯖꯨꯀꯣ ꯇꯝꯄꯥꯛ ꯅꯥꯒꯥꯂꯦꯟ ꯒꯚꯔꯟꯃꯦꯟꯠꯅ ꯃꯈꯣꯏꯅ ꯍꯥꯏꯕ ꯂꯩꯇꯦ, ꯀꯝꯃꯨꯅꯤꯇꯤ ꯑꯃꯅ ꯍꯥꯏꯕꯁꯤ ꯏꯁꯨ ꯑꯁꯤ ꯂꯣꯏꯁꯤꯟꯅꯕ ꯂꯩꯉꯥꯛꯅ ꯍꯣꯠꯅꯔꯤ꯫ ꯁꯣꯔꯤ, ꯕꯤꯔꯦꯟ꯫ PMGKY ꯃꯈꯥꯗ ꯂꯦꯝꯅ ꯆꯦꯡ ꯄꯤꯕꯒꯤ ꯊꯧꯁꯤꯜ ꯊꯥ 6 ꯁꯥꯡꯗꯣꯛꯈ꯭ꯔꯦ꯫ ꯁ꯭ꯀꯨꯜ ꯑꯣꯐꯤꯁ ꯍꯥꯡꯕꯒꯤ ꯑꯀꯛꯅꯕ ꯃꯇꯝ ꯂꯥꯎꯊꯣꯛꯈ꯭ꯔꯦ꯫ ꯑꯦꯁꯦꯝꯕ꯭ꯂꯤ ꯀꯝꯄ꯭ꯂꯦꯛꯁ ꯃꯅꯨꯡꯗ ATM booth ꯑꯃ ꯍꯥꯡꯗꯣꯛꯈ꯭ꯔꯦ꯫ ꯕꯤꯔꯦꯟ ꯂꯩꯉꯥꯛꯀꯤ ꯃꯤꯅꯤꯁꯇꯔꯁꯤꯡꯅ ꯄꯥꯏꯒꯗꯕ ꯄꯣꯔꯠꯐꯣꯂꯤꯑꯣ ꯂꯥꯎꯊꯣꯛꯈ꯭ꯔꯦ꯫ ꯃꯅꯤꯄꯨꯔ ꯂꯩꯉꯥꯛꯅ Sub Division Development Monitoring Mission ꯄꯥꯏꯈꯠꯀꯗꯧꯔꯤ꯫ ꯑꯅꯧꯕ ꯂꯩꯉꯥꯛꯅ ꯇꯧꯒꯗꯕ ꯅꯨꯃꯤꯠ 100ꯅꯤꯒꯤ ꯊꯕꯛ ꯊꯧꯔꯝꯁꯤꯡ ꯐꯣꯡꯈ꯭ꯔꯦ ꯍꯥꯏꯕꯁꯤꯅ ꯏꯆꯦꯜ ꯑꯦꯛꯁꯄ꯭ꯔꯦꯁꯀꯤ ꯃꯔꯨ ꯄꯥꯎ ꯑꯣꯏꯔꯦ꯫ ꯃꯊꯪ ꯂꯩꯔꯤꯕ ꯑꯁꯤ ꯏꯔꯩꯕꯥꯛ꯫ ꯃꯅꯤꯄꯨꯔ ꯑꯁꯤ ꯕꯟꯒꯤ ꯃꯅꯝ ꯇꯥꯕ ꯌꯥꯕ ꯅꯠꯇꯦ꯫ ꯁꯥꯄꯣꯒꯤ ꯕꯟꯗ ꯂꯩꯉꯥꯛꯅ ꯀꯔꯤ ꯊꯧꯔꯥꯡ ꯂꯧꯈꯠꯂꯦ? ꯔꯟꯖꯤꯠ꯫ ꯃꯄꯥꯅ ꯄꯤꯛꯂꯤꯕ ꯃꯆꯥ ꯑꯅꯤ ꯍꯥꯠꯈ꯭ꯔꯦ, ꯅꯨꯄꯤꯁꯨ ꯍꯥꯠꯅꯕ ꯍꯣꯠꯅꯔꯝꯂꯦ, ꯃꯁꯥ ꯃꯊꯟꯇ ꯁꯤꯖꯤꯟꯅꯕ ꯍꯣꯠꯅꯕꯗꯒꯤ ꯂꯥꯏꯀꯟꯅꯔꯤ꯫ ꯂꯩꯕꯥꯛ ꯁꯤꯟꯕ ꯊꯨꯡꯅ ꯅꯨꯃꯤꯠ ꯅꯤꯅꯤ ꯁ꯭ꯇ꯭ꯔꯥꯏꯛ ꯆꯠꯊꯒꯅꯤ꯫ ꯂꯩꯉꯥꯛꯀꯤ ꯑꯍꯥꯟꯕ ꯅꯨꯃꯤꯠ 100ꯅꯤꯒꯤ ꯑꯦꯛꯁꯟ ꯄ꯭ꯂꯥꯟ 100 ꯂꯥꯎꯊꯣꯛꯈ꯭ꯔꯦ ꯍꯥꯏꯕꯁꯤꯅ ꯑꯩꯈꯣꯏ ꯏꯔꯩꯕꯥꯛꯀꯤ ꯃꯔꯨ ꯄꯥꯎ ꯑꯣꯏꯔꯦ꯫ ꯃꯊꯪ ꯂꯩꯔꯤꯕꯁꯤ ꯍꯨꯌꯦꯟ ꯂꯥꯟꯄꯥꯎ꯫ ꯍꯨꯌꯦꯟ ꯂꯥꯟꯄꯥꯎꯗ ꯅꯨꯃꯤꯠ ꯍꯨꯝꯅꯤ ꯆꯠꯊꯔꯛꯄ 12ꯁꯨꯕ ꯑꯦꯁꯦꯝꯕ꯭ꯂꯤꯒꯤ ꯑꯍꯥꯟꯕ ꯃꯤꯐꯝ ꯂꯣꯏꯁꯤꯟꯈ꯭ꯔꯦ꯫ ꯁ꯭ꯇꯦꯠꯀꯤ ꯊꯥꯛꯇ ꯏꯟꯗꯦꯐꯤꯅꯤꯠ ꯕꯟ ꯂꯣꯏꯁꯤꯟꯕ ꯉꯝꯗ꯭ꯔꯕꯗꯤ ꯁꯦꯟꯇꯔꯒꯤ ꯊꯥꯛꯇ ꯂꯣꯏꯁꯤꯟꯅꯕ ꯍꯣꯠꯅꯒꯅꯤ꯫ ꯁꯥꯄꯣꯅ ꯃꯇꯝ ꯀꯛꯊꯕ ꯕꯟ ꯆꯠꯊꯔꯛꯄꯒꯤ ꯃꯇꯥꯡꯗ MLA ꯀꯦ ꯔꯟꯖꯤꯠꯅ ꯀꯣꯂꯤꯡ ꯑꯦꯇꯦꯟꯁꯟ ꯃꯣꯁꯟ ꯄꯨꯈꯠꯂꯛꯈ꯭ꯔꯦ꯫ ꯂꯩꯉꯥꯛꯅ ꯅꯨꯃꯤꯠ 100ꯅꯤꯗ ꯄꯥꯡꯊꯣꯛꯀꯗꯕ ꯑꯦꯛꯁꯟ ꯄꯣꯏꯟꯠ 100 ꯂꯥꯎꯊꯣꯛꯈ꯭ꯔꯦ꯫ ꯑꯉꯥꯡ ꯑꯅꯤ ꯍꯥꯠꯈ꯭ꯔꯦ, ꯃꯃꯥ ꯁꯣꯛꯂꯦ, ꯃꯄꯥꯁꯨ ꯁꯤꯖꯤꯟꯅꯕ ꯍꯣꯠꯅꯔꯝꯂꯦ, ꯃꯩ ꯁꯦꯝꯕ ꯐꯨꯔꯛꯂꯦ ꯍꯥꯏꯕꯁꯤꯅ ꯑꯩꯈꯣꯏ ꯍꯨꯌꯦꯟ ꯂꯥꯟꯄꯥꯎꯒꯤ ꯃꯔꯨ ꯄꯥꯎ ꯑꯣꯏꯔꯦ꯫ ꯃꯊꯪꯗ ꯂꯩꯕꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯅꯤ꯫ Two-third of Dzukou Valley belong to Manipur, Chief Minister. Man kills son, daughter attempts to kill self. CM ministers allocated portfolios. House session adjourned. Milan decries. CM Biren lists 100 action points for 100 days. Resolve boundary dispute by traditional means, tribal body ꯍꯥꯏꯕꯁꯤꯅ ꯑꯩꯈꯣꯏ ꯁꯉꯥꯏ ꯑꯦꯛꯁꯄ꯭ꯔꯦꯁ ꯏꯪꯂꯤꯁ ꯑꯦꯗꯤꯁꯟꯒꯤꯅꯤ꯫ ꯃꯊꯪ ꯂꯩꯔꯤꯕꯁꯤ ꯄꯤꯄꯜꯁ ꯀ꯭ꯔꯣꯅꯤꯀꯜ꯫ ꯄꯤꯄꯜꯁ ꯀ꯭ꯔꯣꯅꯤꯀꯜꯗ ꯌꯥꯎꯔꯤꯕꯁꯤ CM shares government priority for first 100 days. BJP putting its pre-poll promises to people into action, Biren. CM retains Home, Finance not specified. States boundary clearly defined, Chief Minister. Solve dispute by traditional means, TPO. TPR rises above 1%, 11 new cases detected ꯍꯥꯏꯕꯁꯤꯅ ꯑꯩꯈꯣꯏ ꯄꯤꯄꯜꯁ ꯀ꯭ꯔꯣꯅꯤꯀꯜꯒꯤ ꯃꯔꯨ ꯄꯥꯎ ꯑꯣꯏꯔꯦ꯫ ꯃꯊꯪ ꯂꯩꯕꯁꯤꯅ ꯏꯝꯐꯥꯜ ꯐ꯭ꯔꯤ ꯄ꯭ꯔꯦꯁ꯫ ꯏꯝꯐꯥꯜ ꯐ꯭ꯔꯤ ꯄ꯭ꯔꯦꯁꯇ ꯌꯥꯎꯔꯤꯕꯁꯤ portfolios allotted to new cabinet minister, CM Biren keeps Home, Finance, indefinite bandh Will try to solve at central level if we fail at state level, says Chief Minister. Brown sugar worth rupees 2 crore 570 lakh crore seized. Massive mudslide wreaks havoc at Lamlenkon, locals demand permanent solution. ꯍꯥꯏꯕꯁꯤꯅ ꯑꯩꯈꯣꯏ ꯏꯝꯐꯥꯜ ꯐ꯭ꯔꯤ ꯄ꯭ꯔꯦꯁꯀꯤ ꯃꯔꯨ ꯄꯥꯎ ꯑꯣꯏꯔꯦ꯫ ꯉꯁꯤ ꯏꯝꯐꯥꯜꯗ ꯐꯣꯡꯕ ꯄꯥꯎꯆꯦꯁꯤꯡ ꯑꯃꯗꯤ ꯑꯇꯩ ꯃꯔꯨꯑꯣꯏꯕ ꯄꯥꯎꯁꯤꯡ ꯈꯔ ꯈꯪꯅꯕꯒꯤꯗꯃꯛ ꯑꯣꯟꯂꯥꯏꯟꯗ ꯂꯩꯔꯤꯕꯁꯤ ꯃꯅꯤꯄꯨꯔ ꯁꯛꯅꯥꯏꯔꯕ ꯑꯦꯗꯚꯣꯀꯦꯠ ꯑꯗꯨꯒ ꯇꯣꯉꯥꯟ ꯇꯣꯉꯥꯟꯕ ꯊꯧ ꯀꯌꯥꯁꯨ ꯄꯨꯔꯤꯕ ꯑꯣꯖꯥ ꯀꯣꯔꯧꯍꯟꯕ ꯂꯨꯋꯥꯡꯅꯤ꯫ ꯑꯣꯖꯥꯕꯨ ꯑꯍꯥꯟꯕ ꯇꯔꯥꯝꯅ ꯑꯣꯛꯆꯔꯤ꯫ ꯑꯣꯖꯥꯒꯤ ꯃꯔꯨ ꯑꯣꯏꯅ ꯑꯣꯖꯥꯒꯤ ꯁꯥꯎꯟꯗꯨ ꯃ꯭ꯌꯨꯠꯇ ꯂꯩꯕ ꯃꯥꯜꯂꯤ꯫ ꯑꯣꯖꯥ, ꯃꯔꯨ ꯑꯣꯏꯅ ꯉꯁꯤ ꯏꯝꯐꯥꯜꯗ ꯐꯣꯡꯕ ꯄꯥꯎꯆꯦꯁꯤꯡ ꯌꯥꯎꯔꯤꯕꯁꯤ ꯉꯔꯥꯡ ꯅꯨꯃꯤꯠ ꯍꯨꯝꯅꯤ ꯆꯨꯞꯅ ꯆꯠꯊꯔꯛꯄ ꯑꯦꯁꯦꯝꯕ꯭ꯂꯤ, ꯑꯩꯈꯣꯏ ꯕꯖꯦꯠ ꯁꯦꯁꯟ ꯂꯣꯏꯁꯤꯟꯈꯤꯕ, ꯑꯗꯨꯒ ꯑꯅꯧꯕ ꯁꯔꯀꯥꯔꯁꯤꯒꯤ 100 ꯗꯦꯖ ꯇꯧꯒꯗꯕ 100 ꯋꯥꯔꯛꯁ ꯄꯣꯏꯟ ꯔꯤꯂꯤꯁ ꯇꯧꯕ, ꯑꯗꯨꯒ ꯑꯩꯈꯣꯏ ꯖꯨꯀꯣ ꯚꯦꯂꯤꯒꯤ ꯃꯇꯥꯡꯗ ꯑꯩꯈꯣꯏ ꯆꯞ ꯆꯥꯕ ꯇꯨ ꯊꯥꯔꯠꯇꯤ ꯑꯩꯈꯣꯏ ꯃꯅꯤꯄꯨꯔꯒꯤꯅ ꯍꯥꯏꯕ ꯆꯤꯐ ꯃꯤꯅꯤꯁꯇꯔꯅ ꯍꯥꯎꯁꯇ ꯐꯣꯡꯗꯣꯛꯈꯤꯕ ꯋꯥꯐꯝ ꯃꯌꯥꯝ ꯑꯃ ꯂꯩꯔꯦ꯫ ꯑꯍꯥꯟꯕ ꯂꯥꯛꯆꯅꯤꯡꯉꯤꯁꯤ ꯑꯩꯈꯣꯏ ꯃꯔꯨꯑꯣꯏꯅ ꯑꯅꯧꯕ ꯁꯔꯀꯥꯔ ꯍꯥꯏꯕ ꯇꯥꯏ, BJPꯒꯤ 2.0 ꯍꯥꯏꯕ ꯇꯥꯏ, ꯑꯅꯤꯁꯨꯕ ꯁꯔꯀꯥꯔ ꯑꯁꯤꯒꯤ ꯑꯩꯈꯣꯏ ꯅꯨꯃꯤꯠ 100ꯅꯤꯒꯤ ꯃꯅꯨꯡꯗ ꯇꯧꯒꯗꯕ ꯊꯕꯛꯁꯤꯡ ꯉꯔꯥꯡꯁꯤ ꯔꯤꯂꯤꯁ ꯇꯧꯔꯒ, ꯃꯔꯨꯑꯣꯏꯅ ꯑꯩꯈꯣꯏ ꯁꯕ ꯗꯤꯕꯤꯖꯅꯦꯜ 68 ꯍꯥꯏꯕ ꯇꯥꯏ, ꯃꯁꯤꯗꯩꯁꯤꯗ ꯑꯩꯈꯣꯏ IAS officer ꯅꯠꯇ꯭ꯔꯒ IFS officer ꯅꯠꯇ꯭ꯔꯒ MCS officer ꯑꯃꯅ ꯌꯦꯡꯁꯤꯜꯂꯀꯥꯟꯗ ꯃꯗꯨꯒꯤ ꯊꯕꯛ ꯊꯧꯔꯝ ꯃꯌꯥꯝ ꯄꯥꯏꯈꯠꯀꯗꯕ ꯃꯌꯥꯝꯁꯨ ꯍꯥꯏꯗꯣꯛꯈ꯭ꯔꯦ꯫ ꯉꯔꯥꯡ ꯐꯖꯅ ꯑꯦꯛꯁꯟ ꯄ꯭ꯂꯥꯟ ꯊꯕꯛ 100ꯗꯨ ꯆꯞ ꯆꯥꯅ ꯎꯠꯈ꯭ꯔꯦ꯫ ꯑꯅꯧꯕ ꯁꯔꯀꯥꯔ ꯂꯥꯛꯄꯒ ꯂꯣꯏꯅꯅ ꯃꯣꯏꯅ ꯄꯥꯏꯒꯗꯕ ꯄꯣꯔꯠꯐꯣꯂꯤꯑꯣꯁꯤꯡꯁꯨ ꯌꯦꯟꯊꯣꯛꯈ꯭ꯔꯦ꯫ ꯉꯔꯥꯡ 100 ꯗꯦꯖꯀꯤ ꯃꯅꯨꯡꯗ ꯇꯧꯒꯗꯕ ꯊꯕꯛꯁꯤꯡ ꯃꯇꯥꯡꯗ ꯔꯤꯂꯤꯁ ꯇꯧꯈꯤꯕ CMꯒꯤ ꯑꯩꯈꯣꯏ ꯀꯟꯐꯔꯦꯟꯁ ꯍꯣꯜꯗ, ꯁꯦꯀ꯭ꯔꯦꯇꯔꯤꯌꯦꯠ ꯍꯣꯜꯗ ꯄꯥꯡꯊꯣꯛꯈꯤꯕ ꯊꯧꯔꯝꯗꯨꯗ ꯆꯤꯐ ꯃꯤꯅꯤꯁꯇꯔꯁꯨ ꯐꯣꯡꯗꯣꯛꯈꯤꯕꯅꯤ꯫ ꯂꯩꯉꯥꯛ ꯑꯁꯤꯒꯤ 100 ꯗꯦꯖꯀꯤ ꯄ꯭ꯔꯣꯒ꯭ꯔꯥꯝꯁꯤ ꯑꯣꯖꯥꯁꯨ ꯍꯥꯏꯐꯦꯠ ꯎꯕꯤꯔꯝꯃꯅꯤꯅ ꯈꯜꯂꯦ꯫ ꯀꯃꯥꯏꯅ ꯌꯦꯡꯕꯤ ꯑꯣꯖꯥ, ꯍꯟꯗꯛꯀꯤ ꯑꯅꯧꯕ ꯁꯔꯀꯥꯔ, BJPꯒꯤ ꯑꯅꯤꯁꯨꯕ 2.0 ꯁꯔꯀꯥꯔ ꯑꯁꯤꯒꯤ? ꯃꯌꯥꯝ ꯌꯦꯡꯕꯤꯔꯤꯕ ꯃꯌꯥꯝꯕꯨ ꯏꯀꯥꯏ ꯈꯨꯝꯅꯕ ꯎꯠꯆꯔꯤ, ꯈꯨꯔꯨꯝꯖꯔꯤ꯫ ꯉꯁꯤ ꯍꯟꯗꯛꯀꯤ ꯑꯅꯧꯕ ꯂꯩꯉꯥꯛꯁꯤ ꯍꯦꯛ ꯂꯥꯛꯈꯤꯕꯒ ꯑꯩꯈꯣꯏꯅ ꯅꯍꯥꯟꯗꯒꯤ ꯑꯗꯨꯝ ꯍꯥꯏꯅꯔ ꯂꯥꯛꯏ, ꯂꯩꯉꯥꯛꯁꯤ ꯌꯥꯝ ꯊꯨꯅ ꯁꯦꯝꯕꯒ ꯂꯣꯏꯅꯅ ꯑꯊꯨꯕ ꯃꯇꯝꯗ ꯊꯕꯛꯁꯤꯡ ꯄꯥꯏꯈꯠꯍꯟꯒꯗꯕꯅꯤ, ꯑꯗꯨ ꯃꯇꯝ ꯃꯥꯡꯍꯟꯕꯤꯒꯅꯨ ꯍꯥꯏꯁꯤ ꯃꯌꯥꯝꯒꯤ ꯑꯄꯥꯝꯕ ꯑꯣꯏꯈꯤ꯫ ꯑꯗꯨꯕꯨ ꯅꯣꯡꯃꯒꯤ ꯃꯇꯝ ꯃꯥꯡꯈꯤꯕꯗ ꯑꯗꯨꯛꯀꯤ ꯃꯇꯤꯛ ꯃꯥꯡꯉꯤ ꯍꯥꯏꯗꯣ ꯍꯟꯗꯛꯀꯤ ꯅꯨꯃꯤꯠ 5-6ꯅꯤꯒꯤ ꯂꯩꯉꯥꯛ ꯍꯦꯛ ꯄꯥꯏꯔꯛꯄ ꯃꯇꯝꯗ ꯍꯦꯛꯇ ꯇꯨꯝꯕ ꯆꯥꯕ ꯈꯪꯗꯕ ꯃꯈꯩ ꯑꯩꯈꯣꯏꯒꯤ ꯂꯩꯉꯥꯛꯁꯤꯅ ꯌꯥꯝ ꯐꯖꯕ 100 ꯗꯦꯖꯀꯤ ꯃꯅꯨꯡꯗ ꯄꯥꯡꯊꯣꯛꯀꯗꯕ 100 ꯄꯣꯏꯟꯠꯁ ꯄ꯭ꯔꯣꯒ꯭ꯔꯥꯝ ꯄꯨꯊꯣꯔꯛꯄꯁꯤ ꯌꯥꯝꯅ ꯐꯖꯕ, ꯊꯥꯒꯠꯅꯤꯡꯉꯥꯏ ꯑꯣꯏꯕ ꯋꯥꯐꯝ ꯑꯃꯅꯤ꯫ ꯑꯗꯨꯅ ꯅꯣꯡꯃꯒꯤ ꯃꯇꯝꯁꯤ ꯒꯣꯔꯃꯦꯟꯁꯤꯗ ꯑꯗꯨꯛꯀꯤ ꯃꯇꯤꯛ ꯃꯔꯨ ꯑꯣꯏ ꯍꯥꯏꯕꯁꯦ ꯑꯩꯅ ꯊꯝꯖꯔꯤꯁꯤꯅꯤ꯫ ꯃꯔꯝꯗꯤ ꯅꯨꯃꯤꯠ 100ꯅꯤꯗ ꯊꯕꯛ 100 ꯍꯥꯏꯕꯁꯤ ꯅꯣꯡꯃꯗ ꯊꯕꯛ ꯑꯃꯃꯝ ꯄꯥꯡꯊꯣꯛꯍꯧꯗꯕ ꯌꯥꯗꯕ ꯑꯗꯨꯒꯨꯝꯕꯒꯤ ꯐꯤꯕꯝ ꯂꯥꯛꯏꯕꯁꯦ꯫ ꯑꯗꯨꯅ ꯍꯧꯖꯤꯛ ꯂꯥꯛꯆꯅꯤꯡꯂꯤꯕ ꯋꯥꯐꯝꯁꯤ ꯑꯩꯈꯣꯏꯒꯤ ꯆꯤꯐ ꯃꯤꯅꯤꯁꯇꯔꯅ ꯂꯨꯆꯤꯡꯂꯤꯕ, ꯍꯥꯏꯕꯗꯤ ꯁ꯭ꯔꯤ ꯑꯦꯟ ꯕꯤꯔꯦꯟꯅ ꯂꯨꯆꯤꯡꯂꯤꯕ ꯒꯚꯔꯟꯃꯦꯟꯠꯁꯤꯒꯤ ꯑꯍꯥꯟꯕ ꯅꯨꯃꯤꯠ 100ꯅꯤꯗ ꯇꯧꯒꯗꯕ ꯊꯕꯛꯁꯤꯡꯒꯤ ꯃꯅꯨꯡꯗ ꯌꯥꯝꯅ ꯐꯖ ꯐꯖꯕ ꯊꯧꯔꯝ ꯃꯌꯥꯝ ꯑꯃ ꯌꯥꯎꯁꯤꯜꯂꯛꯏ꯫ ꯑꯁꯤꯗ ꯃꯌꯥꯝꯅ ꯁꯤꯒꯤ ꯃꯔꯛꯁꯤꯗ ꯑꯩꯈꯣꯏꯒꯤ ꯑꯅꯧꯕ ꯈꯔ ꯑꯣꯏꯔꯒꯁꯨ ꯍꯥꯟꯅꯒꯤ ꯑꯔꯤꯕꯗ ꯑꯩꯈꯣꯏ ꯀꯨꯝ ꯄꯨꯗꯨꯅ ꯂꯩꯔꯦ ꯍꯥꯏꯅ ꯈꯪꯅꯔꯤꯕ ꯑꯩꯈꯣꯏ ꯀꯦꯄꯤꯇꯦꯜ ꯄ꯭ꯔꯣꯖꯦꯛ ꯍꯥꯏꯅꯁꯨ ꯈꯪꯅꯕ ꯑꯩꯈꯣꯏꯒꯤ ꯑꯦꯁꯦꯝꯕ꯭ꯂꯤꯒꯤ ꯁꯦꯀ꯭ꯔꯦꯇꯔꯤꯌꯦꯠ ꯑꯣꯐꯤꯁ ꯅꯧꯅ ꯁꯥꯔꯤꯕ ꯑꯩꯈꯣꯏꯒꯤ ꯆꯤꯡꯃꯩꯔꯣꯡꯗ ꯁꯥꯔꯤꯕꯁꯤ ꯂꯣꯏꯁꯤꯟꯒꯅꯤ ꯍꯥꯏꯕ, ꯁꯪꯒꯥꯒꯅꯤ ꯍꯥꯏꯕ ꯌꯥꯎꯔꯤ꯫ ꯑꯗꯨꯒ ꯂꯣꯏꯅꯅ ꯑꯩꯈꯣꯏꯒꯤ ꯅꯨꯃꯤꯠ 100ꯅꯤ ꯗꯦꯖꯀꯤ ꯃꯅꯨꯡꯁꯤꯗ ꯑꯩꯈꯣꯏꯒꯤ ꯃꯦꯔꯤꯇꯣꯔꯤꯌꯁ ꯑꯣꯏꯕ ꯑꯉꯥꯡꯁꯤꯡꯗ ꯁ꯭ꯀꯨꯇꯤ ꯑꯃꯃꯝ ꯄꯤꯒꯅꯤꯒ ꯍꯥꯏꯕ ꯂꯩꯉꯥꯛꯀꯤ ꯑꯗꯨꯒꯤ ꯅꯨꯃꯤꯠ 100ꯒꯤ ꯃꯅꯨꯡꯗ ꯌꯥꯎꯔꯤ꯫ ꯑꯗꯨꯅ ꯂꯥꯏꯔꯤꯛ ꯐꯕ ꯑꯉꯥꯡꯁꯤꯡꯗ ꯁ꯭ꯀꯨꯇꯤ ꯑꯃꯃꯝ ꯄꯤꯅꯕꯒꯤ ꯊꯧꯔꯥꯡ ꯂꯩꯈꯤꯕ, ꯑꯗꯨꯒ ꯂꯣꯏꯅꯅ ꯇꯣꯉꯥꯟ ꯇꯣꯉꯥꯟꯕ ꯊꯕꯛ ꯃꯌꯥꯝ ꯑꯃ ꯍꯥꯏꯖꯕ ꯇꯥꯔꯦ, ꯅꯨꯃꯤꯠ 100ꯅꯤꯗ ꯄꯥꯡꯊꯣꯛꯀꯗꯕ ꯊꯕꯛ ꯃꯌꯥꯝꯁꯤ ꯌꯦꯡꯖꯕ ꯃꯇꯝꯗ ꯃꯁꯤꯅ ꯊꯕꯛ ꯑꯣꯏꯅ ꯐꯖꯅ ꯄꯥꯡꯊꯣꯛꯄꯤꯕ ꯇꯥꯔꯒꯗꯤ ꯑꯩꯈꯣꯏꯒꯤ ꯃꯅꯤꯄꯨꯔꯗ ꯌꯥꯝꯅ ꯑꯅꯧꯕ ꯃꯈꯜꯒꯤ ꯑꯑꯣꯟꯕ ꯑꯃꯗꯤ ꯂꯥꯛꯀꯗ꯭ꯔꯥ ꯍꯥꯏꯕꯁꯤ ꯑꯩꯅ ꯊꯝꯖꯅꯤꯡꯉꯤ꯫ ꯑꯗꯨꯅ ꯁ꯭ꯀꯤꯝ ꯃꯌꯥꯝꯁꯤ ꯂꯥꯎꯊꯣꯛꯑꯒ ꯊꯕꯛ ꯃꯌꯥꯝꯁꯤ ꯄꯥꯡꯊꯣꯛꯀꯅꯤ ꯍꯥꯏꯅ ꯂꯥꯎꯊꯣꯛꯄꯤꯔꯒ ꯃꯃꯥꯡꯗꯁꯨ ꯅꯨꯃꯤꯠ 100ꯅꯤꯒꯤ ꯊꯧꯔꯝꯁꯤ ꯂꯥꯎꯊꯣꯛꯈꯤꯕ ꯂꯩ, ꯃꯃꯥꯡꯒꯤ ꯐꯥꯔꯁ ꯇꯥꯔꯝꯒꯤ BJP ꯂꯦꯗ ꯒꯚꯔꯟꯃꯦꯟꯠꯁꯤ꯫ ꯑꯗꯨꯕꯨ ꯂꯥꯎꯊꯣꯛꯈ꯭ꯔꯤꯕ ꯊꯕꯛꯇꯨ ꯊꯕꯛ ꯑꯣꯏꯅ ꯄꯥꯡꯊꯣꯔꯛꯇꯦ ꯍꯥꯏꯕꯒꯤ ꯃꯌꯥꯝꯒꯤ ꯄꯦꯟꯅꯗꯕ ꯃꯌꯥꯝ, ꯋꯥꯐꯝ ꯃꯌꯥꯝ ꯑꯃ ꯊꯝꯃꯤ꯫ ꯃꯗꯨꯃ ꯌꯥꯝꯅ ꯆꯨꯝꯃꯤ꯫ ꯑꯗꯨꯅ ꯂꯥꯎꯊꯣꯛꯄꯤꯔꯤꯕꯁꯤꯡ ꯑꯁꯦ ꯊꯕꯛꯇ ꯑꯣꯟꯊꯣꯛꯄꯒꯤ ꯇꯉꯥꯏ ꯐꯗꯕꯗꯨꯅꯤ ꯍꯧꯖꯤꯛ ꯌꯥꯝꯅ ꯇꯥꯗꯨꯅ ꯂꯩꯔꯤꯕ, ꯑꯩꯈꯣꯏ ꯋꯥꯐꯝ ꯃꯃꯥꯡꯗ ꯇꯥꯗꯨꯅ ꯂꯩꯔꯤꯕꯁꯦ꯫ ꯑꯗꯨꯅ ꯊꯕꯛ ꯐꯪꯗꯕ ꯅꯍꯥꯔꯣꯜꯁꯤꯡ ꯑꯗꯨꯒ ꯑꯟꯑꯦꯝꯄ꯭ꯂꯣꯏꯗ ꯌꯨꯠꯁꯤꯡ, ꯂꯣꯏꯅꯅ ꯅꯣꯡꯃꯗ ꯌꯨꯝ ꯑꯃꯗ ꯁꯦꯟꯊꯣꯛ ꯂꯝꯕꯤ ꯂꯩꯇ꯭ꯔꯕ ꯏꯃꯨꯡꯁꯤꯡꯗ ꯁꯦꯟꯊꯣꯛ ꯂꯝꯕꯤ ꯂꯩꯍꯟꯅꯕꯒꯤ ꯇꯉꯥꯏ ꯐꯗꯅ ꯑꯩꯈꯣꯏꯒꯤ ꯊꯕꯛ ꯄꯥꯏꯈꯠꯂꯛꯀꯅꯤ ꯍꯥꯏꯕꯒꯤ ꯋꯥꯐꯝ ꯊꯝꯕꯤꯕꯁꯤ ꯌꯥꯝ ꯅꯨꯡꯉꯥꯏ꯫ ꯑꯗꯨꯒ ꯂꯣꯏꯅꯅ ꯑꯩꯈꯣꯏꯒꯤ ꯁ꯭ꯇꯥꯔꯠ ꯑꯞ ꯐꯟꯗ ꯍꯥꯟꯅ ꯍꯥꯞꯄꯝꯕ ꯂꯨꯄꯥ ꯀ꯭ꯔꯣꯔ 50-60ꯗꯒꯤ ꯍꯦꯟꯅ ꯍꯥꯞꯄꯝꯗꯕꯗꯨ ꯍꯟꯗꯛꯇꯤ 100 ꯀ꯭ꯔꯣꯔꯒꯤ ꯀꯣꯔꯄꯁ ꯐꯟ ꯑꯃ ꯁꯦꯝꯃꯒ ꯊꯕꯛ ꯄꯤꯔꯒꯅꯤ, ꯅꯍꯥꯔꯣꯜꯁꯤꯡ ꯊꯕꯛ ꯄꯤꯔꯅꯤ, ꯑꯗꯩ ꯌꯨꯝꯊꯣꯡ ꯈꯨꯗꯤꯡꯗ ꯁꯦꯟꯊꯣꯛ ꯂꯝꯕꯤ ꯂꯩꯍꯜꯂꯒꯅꯤ ꯍꯥꯏꯕ ꯁꯨꯝꯕ ꯋꯥꯐꯝ ꯌꯥꯎꯔꯤ꯫ ꯑꯗꯨꯅ ꯁꯨꯃꯥꯏꯅ ꯌꯥꯝꯅ ꯐꯖ ꯐꯖꯕ ꯊꯧꯔꯝ ꯃꯌꯥꯝ ꯑꯃ ꯅꯨꯃꯤꯠ 100ꯅꯤꯒꯤ ꯃꯅꯨꯡꯗ ꯄꯥꯏꯈꯠꯂꯛꯀꯅꯤ ꯍꯥꯏꯕꯒꯤ ꯒꯚꯔꯟꯃꯦꯟꯠ ꯑꯁꯤꯅ ꯄꯤꯔꯤꯕ ꯀꯩꯅꯣꯁꯤ, ꯑꯩꯈꯣꯏꯒꯤ ꯑꯦꯁꯨꯔꯦꯟꯁꯁꯤ ꯊꯕꯛꯇ 100ꯗ 100 ꯑꯣꯟꯊꯣꯛꯄ ꯉꯝꯕ ꯑꯣꯏꯁꯅꯨ꯫ ꯃꯗꯨ ꯄꯥꯡꯊꯣꯛꯑꯕ ꯃꯇꯨꯡꯗ ꯑꯩꯈꯣꯏꯒꯤ ꯃꯤꯌꯥꯝꯅ, ꯃꯤꯌꯥꯝꯒꯤ ꯋꯥꯈꯜꯗ ꯃꯁꯤ ꯑꯩꯈꯣꯏꯒꯤ ꯂꯩꯔꯤꯕ ꯂꯩꯉꯥꯛ ꯑꯁꯤꯗ 100ꯗ 100 ꯊꯥꯖꯕ ꯊꯝꯃꯛꯇꯨꯅ ꯑꯩꯈꯣꯏꯒꯤ ꯂꯝꯗꯝꯁꯤꯒꯤ ꯑꯣꯏꯕ ꯑꯩꯈꯣꯏꯒꯤ ꯆꯥꯎꯈꯠ ꯊꯧꯔꯝꯗ ꯃꯌꯥꯝ ꯃꯥꯡ ꯄꯨꯟꯅ ꯆꯠꯈꯤꯅꯕ ꯑꯣꯏꯁꯅꯨ꯫ ꯑꯗꯨꯅ 100 ꯗꯦꯖꯀꯤ ꯄ꯭ꯔꯣꯒ꯭ꯔꯥꯝꯗ ꯊꯕꯛ 100 ꯍꯥꯏꯕ ꯋꯥꯐꯝꯁꯤꯗ 100ꯗ 100 ꯃꯥꯏ ꯄꯥꯛꯄ ꯉꯝꯕ ꯑꯣꯏꯁꯅꯨ꯫ ꯑꯗꯨꯒ ꯇꯧꯒꯅꯤ ꯍꯥꯏꯅ ꯂꯦꯞꯈꯤꯕ ꯊꯕꯛꯁꯤꯡ ꯑꯁꯦ ꯁꯣꯏꯗꯅꯃꯛ ꯄꯥꯡꯊꯣꯛꯄꯗ ꯑꯩꯈꯣꯏ ꯂꯩꯉꯥꯛ ꯑꯁꯤꯅ ꯑꯆꯧꯕ ꯊꯧꯗꯥꯡ ꯂꯧꯒꯗꯕꯅꯤ꯫ ꯃꯗꯨ ꯅꯠꯇ꯭ꯔꯒꯗꯤ ꯃꯤꯌꯥꯝꯅ ꯄꯪꯍꯥꯏꯗ ꯍꯥꯏꯖꯤꯟꯕ, ꯃꯁꯤ ꯑꯩꯈꯣꯏ ꯇꯧꯁꯨ ꯇꯧꯔꯣꯏꯗꯕꯗ ꯄꯪꯍꯥꯏꯗ ꯍꯥꯏꯖꯤꯟꯕ ꯂꯩꯉꯥꯛ ꯑꯃꯅꯤ ꯍꯥꯏꯗꯅ ꯃꯌꯥꯝꯅ ꯂꯧꯈꯤꯒꯅꯤ꯫ ꯑꯗꯨ ꯃꯗꯨ ꯊꯣꯛꯇꯅꯕꯒꯤꯗꯃꯛꯇ ꯑꯩꯈꯣꯏꯒꯤ ꯃꯅꯤꯄꯨꯔꯒꯤ ꯏꯀꯥꯏ ꯈꯨꯝꯅꯖꯔꯤꯕ ꯆꯤꯐ ꯃꯤꯅꯤꯁꯇꯔꯅ ꯃꯗꯨ ꯌꯥꯝ ꯀꯟꯅ ꯑꯀꯟꯕ ꯃꯤꯠꯌꯦꯡ ꯑꯃ ꯆꯪꯉꯀꯥꯟꯗ ꯊꯕꯛꯀꯤ ꯄꯥꯡꯊꯣꯛꯄ ꯑꯣꯏꯁꯅꯨ꯫ ꯑꯗꯨꯒ ꯃꯔꯨꯑꯣꯏꯅ ꯃꯁꯤꯒꯤ 100ꯒꯤ ꯃꯅꯨꯡꯗ ꯌꯥꯝ ꯍꯦꯟꯅ ꯅꯨꯡꯉꯥꯏꯕ ꯑꯃ ꯍꯥꯏꯕ ꯇꯥꯔꯒꯗꯤ ꯑꯩꯈꯣꯏꯒꯤ ꯍꯥꯟꯅꯒꯤ ꯑꯦꯟꯇꯤ ꯗ꯭ꯔꯒꯀꯤ ꯋꯥꯐꯝ, ꯑꯗꯨꯒ ꯂꯣꯏꯅꯅ ꯋꯥꯔ ꯑꯣꯟ ꯗ꯭ꯔꯒ ꯄꯥꯏꯈꯠꯂꯒ ꯂꯥꯛꯏꯕꯁꯤꯡ ꯑꯗꯨꯗ ꯃꯈꯥ ꯇꯥꯅ ꯍꯧꯖꯤꯛ ꯆꯪꯁꯤꯜꯂꯛꯄ ꯑꯃꯗꯤ ꯀꯔꯞꯁꯟꯒꯤ ꯋꯥꯐꯝꯁꯦ, ꯃꯁꯤ ꯌꯥꯝ ꯀꯟꯅ ꯁꯦꯔꯤꯌꯁ ꯑꯣꯏꯕ ꯏꯁꯨ ꯑꯃ ꯑꯣꯏꯅ ꯈꯟꯅꯔꯒ ꯃꯗꯨꯁꯨ ꯁꯨꯡꯁꯣꯏ ꯁꯣꯏꯗꯅ ꯊꯕꯛ ꯑꯣꯏꯅ ꯄꯥꯡꯊꯣꯛꯂꯛꯀꯅꯤ ꯍꯥꯏꯕꯒꯤ ꯊꯥꯖꯕꯗꯣ ꯑꯩ ꯁꯨꯃꯥꯏꯅ ꯊꯝꯃꯤ꯫ ꯑꯗꯣ 100 ꯄ꯭ꯔꯣꯒ꯭ꯔꯥꯝꯁꯤ, 100 ꯗꯦꯖꯀꯤ 100 ꯄꯣꯏꯟꯠꯁ ꯄ꯭ꯔꯣꯒ꯭ꯔꯥꯝꯁꯤ ꯃꯥꯏ ꯄꯥꯛꯄ ꯑꯣꯏꯁꯅꯨ꯫ ꯑꯗ ꯃꯤꯌꯥꯝꯅꯁꯨ ꯃꯗꯨꯗ ꯃꯌꯥꯝ ꯊꯥꯖꯕ ꯊꯝꯂꯤ ꯑꯃꯗꯤ ꯒꯚꯔꯟꯃꯦꯟꯠꯅ ꯃꯁꯤ ꯁꯨꯡꯁꯣꯏ ꯁꯣꯏꯗꯅ ꯄꯥꯡꯊꯣꯛꯀꯗꯕꯅꯤ꯫ ꯃꯗꯨ ꯄꯥꯡꯊꯣꯛꯇꯕ ꯇꯥꯔꯒꯗꯤ ꯍꯌꯦꯡ ꯂꯩꯕꯥꯛ ꯃꯌꯥꯝꯅ ꯒꯚꯔꯟꯃꯦꯟꯠ ꯑꯁꯤ ꯄꯪꯍꯥꯏꯗ ꯍꯥꯏꯖꯤꯟꯕꯅꯤ ꯍꯥꯏꯗꯅ ꯀꯥꯎꯟꯇꯔ ꯃꯌꯥꯝ ꯑꯃ ꯇꯧꯔꯛꯀꯅꯤ ꯍꯥꯏꯕꯁꯦ ꯑꯩ ꯁꯨꯃꯥꯏꯅ ꯊꯝꯖꯒꯦ꯫ ꯑꯣꯀꯦ, ꯌꯥꯝ ꯐꯖꯕ ꯋꯥꯐꯝ ꯊꯝꯕꯤ꯫ ꯃꯈꯥ ꯇꯥꯅ ꯂꯥꯛꯏꯕꯁꯤ ꯑꯩꯈꯣꯏ ꯉꯔꯥꯡꯁꯤ ꯅꯨꯃꯤꯠ 3ꯅꯤ ꯆꯨꯞꯅ ꯆꯠꯊꯔꯛꯄ ꯕꯖꯦꯠ ꯁꯦꯁꯟ ꯍꯥꯏꯕ ꯇꯥꯔꯦ, 12ꯁꯨꯕ ꯕꯤꯙꯥꯟ ꯁꯚꯥꯒꯤ ꯑꯗꯨꯒꯨꯝꯕ ꯑꯦꯁꯦꯝꯕ꯭ꯂꯤ ꯁꯦꯁꯟꯗꯨ ꯂꯣꯏꯁꯤꯟꯈ꯭ꯔꯦ, ꯁꯥꯏꯟ ꯗꯥꯏ ꯇꯧꯔꯒ꯫ ꯑꯗꯨꯒ ꯂꯥꯛꯏꯕ ꯋꯥꯍꯪꯗꯤ ꯑꯩꯈꯣꯏ ꯉꯔꯥꯡ ꯑꯦꯁꯦꯝꯕ꯭ꯂꯤꯗ ꯄꯨꯈꯠꯈꯤꯕꯁꯤ ꯖꯨꯀꯣꯒꯤ ꯃꯇꯥꯡꯗ ꯑꯩꯈꯣꯏ ꯁꯥꯄꯣꯅ ꯑꯃꯗꯤ ꯁꯥꯌꯣꯅ ꯑꯩꯈꯣꯏ ꯅꯦꯁꯅꯦꯜ ꯍꯥꯏꯋꯦ 2ꯗ ꯃꯇꯝ ꯀꯛꯇꯕ ꯑꯩꯈꯣꯏ ꯕ꯭ꯂꯣꯀꯦꯠ ꯇꯧꯗꯨꯅ, ꯕꯟ ꯇꯧꯗꯨꯅ ꯂꯩꯔꯤꯕꯁꯤ ꯃꯇꯥꯡꯗ ꯑꯩꯈꯣꯏ ꯑꯣꯄꯣꯖꯤꯁꯟꯒꯤ MLA ꯀꯦ ꯔꯟꯖꯟꯅ ꯄꯨꯈꯠꯂꯛꯄꯗ ꯃꯅꯤꯄꯨꯔꯒꯤ ꯆꯤꯐ ꯃꯤꯅꯤꯁꯇꯔꯅ ꯐꯣꯡꯗꯣꯛꯈꯤꯕꯁꯤ ꯑꯩꯈꯣꯏ 2/3ꯇꯤ ꯑꯩꯈꯣꯏ ꯃꯅꯤꯄꯨꯔꯒꯤ ꯁꯔꯨꯛꯅꯤ, ꯑꯗꯨꯒ ꯑꯩꯈꯣꯏꯒꯤ 1/3ꯅ ꯑꯩꯈꯣꯏ ꯅꯥꯒꯥꯂꯦꯟꯒꯤ ꯁꯔꯨꯛꯅꯤ꯫ ꯃꯁꯤꯗ ꯆꯞ ꯆꯥꯕ ꯑꯩꯈꯣꯏ ꯃꯈꯣꯏꯒꯤ ꯁ꯭ꯇꯦꯠꯅ ꯃꯈꯣꯏ ꯒꯚꯔꯟꯃꯦꯟꯠꯅ ꯑꯩꯈꯣꯏ ꯃꯈꯣꯏꯒꯤꯅꯦꯅ ꯀ꯭ꯂꯦꯝ ꯇꯧꯕ ꯂꯩꯇꯦ꯫ ꯑꯗꯨꯃꯛꯄꯨ ꯍꯥꯏꯔꯤꯕ ꯏꯁꯨ ꯑꯁꯤꯗ ꯑꯩꯈꯣꯏ ꯂꯦꯞꯇꯅ ꯍꯧꯈꯤꯕ ꯇꯥꯡ 25ꯗꯒꯤ ꯉꯁꯤ ꯇꯥꯡ 27 ꯐꯥꯎꯕꯗ ꯑꯩꯈꯣꯏ ꯂꯦꯞꯇꯅ ꯃꯈꯣꯏꯅ ꯕꯟ ꯆꯠꯊꯕꯁꯤꯅ ꯃꯔꯝ ꯑꯣꯏꯔꯀꯥꯟꯗ ꯄ꯭ꯔꯖꯥꯁꯤꯡꯗ ꯆꯩꯊꯦꯡ ꯐꯪꯉꯦ, ꯆꯞ ꯆꯥꯕ ꯋꯥꯔꯣꯏꯁꯤꯟ ꯑꯃ ꯄꯨꯁꯤꯜꯂꯛꯇꯦꯅ ꯔꯟꯖꯤꯠꯅ ꯌꯥꯝꯅ ꯀꯟꯅ ꯑꯩꯈꯣꯏ ꯀꯣꯂꯤꯡ ꯑꯦꯇꯦꯟꯁꯟ ꯃꯣꯁꯟ ꯄꯨꯈꯠꯂꯒ ꯉꯔꯥꯡ ꯅꯩꯅꯈꯤꯕꯅꯤ꯫ ꯃꯗꯨꯒꯤ ꯋꯥꯐꯝꯗ ꯑꯩꯈꯣꯏ ꯆꯤꯐ ꯃꯤꯅꯤꯁꯇꯔꯅ ꯐꯣꯡꯗꯣꯛꯈꯤꯕꯁꯤ ꯑꯩꯈꯣꯏ ꯕꯥꯎꯟꯗꯔꯤꯒꯤꯗꯃꯛꯇꯗꯤ ꯑꯩꯈꯣꯏ ꯃꯁꯤꯗ ꯉꯝꯈꯩꯗ ꯀꯔꯤꯃꯠꯇ ꯀꯝꯄ꯭ꯔꯣꯃꯥꯏꯁ ꯇꯧꯔꯣꯏ, ꯆꯞ ꯆꯥꯅ ꯑꯩꯈꯣꯏ ꯍꯣꯝ ꯁꯦꯀ꯭ꯔꯦꯇꯔꯤꯒꯤ, ꯄ꯭ꯔꯤꯟꯁꯤꯄꯥꯜ ꯁꯦꯀ꯭ꯔꯦꯇꯔꯤ, ꯑꯗꯨꯒ ꯆꯤꯐ ꯁꯦꯀ꯭ꯔꯦꯇꯔꯤꯒꯤ ꯂꯦꯚꯦꯜꯗ ꯋꯥꯔꯤ ꯁꯥꯟꯅꯈꯤꯕ ꯂꯩꯔꯦ, ꯃꯈꯥ ꯇꯥꯅ ꯁꯥꯟꯅꯒꯅꯤ꯫ ꯄꯥꯔꯇꯤꯒꯤ ꯂꯦꯚꯦꯜꯗ, ꯑꯗꯨ ꯅꯠꯇ꯭ꯔꯒꯗꯤ ꯌꯥꯔꯛꯇꯕ ꯇꯥꯔꯒꯗꯤ ꯁ꯭ꯇꯦꯠ ꯑꯅꯤꯁꯤꯒꯤ ꯏꯁꯨꯁꯦ ꯂꯣꯏꯁꯤꯟꯕ ꯉꯝꯗ꯭ꯔꯒꯗꯤ ꯑꯩꯈꯣꯏ ꯁꯦꯟꯇꯔꯗ ꯑꯃꯨꯛ ꯇꯛꯁꯤꯟꯒꯅꯤ ꯍꯥꯏꯕ ꯉꯔꯥꯡ ꯆꯤꯐ ꯃꯤꯅꯤꯁꯇꯔꯅ ꯐꯣꯡꯗꯣꯛꯈꯤꯕ ꯂꯩ꯫ ꯖꯨꯀꯣꯒꯤ ꯃꯇꯥꯡꯁꯦ ꯀꯨꯏꯔꯦꯅ ꯁꯤꯔꯛꯏꯕꯁꯤ ꯃꯁꯤꯒꯤ ꯋꯥꯔꯣꯏꯁꯤꯟ ꯑꯃ ꯄꯨꯔꯛꯄ ꯉꯝꯗꯅ ꯂꯩꯕ꯫ ꯁ꯭ꯋꯥꯏꯁꯤꯗ ꯉꯔꯥꯡꯁꯨ ꯑꯦꯁꯦꯝꯕ꯭ꯂꯤ ꯅꯩꯅꯈ꯭ꯔꯦ꯫ ꯁ꯭ꯋꯥꯏꯁꯤꯗ ꯑꯣꯖꯥꯒꯤ ꯀꯔꯤ ꯃꯣꯠ ꯂꯩ? ꯆꯤꯐ ꯃꯤꯅꯤꯁꯇꯔꯅ ꯐꯣꯡꯗꯣꯛꯏꯕ ꯋꯥꯐꯝ ꯑꯗꯨꯒ ꯑꯣꯄꯣꯖꯤꯁꯟꯒꯤ ꯑꯗꯨꯒꯨꯝꯕ ꯃꯦꯝꯕꯔ ꯀꯦ ꯔꯟꯖꯤꯠꯅ ꯊꯝꯃꯤꯕ ꯋꯥꯐꯝꯁꯤꯗ ꯑꯣꯖꯥꯒꯤ ꯀꯔꯤ ꯃꯣꯠ ꯂꯩꯅ ꯊꯝꯕꯤꯌꯨ꯫ ꯉꯔꯥꯡꯒꯤ ꯑꯣꯄꯣꯖꯤꯁꯟꯒꯤ ꯃꯦꯝꯕꯔ ꯀꯦ ꯔꯟꯖꯤꯠꯅ ꯄꯨꯈꯠꯂꯛꯏꯕ ꯋꯥꯐꯝꯁꯤ ꯌꯥꯝꯅ ꯃꯔꯝ ꯆꯥꯕ ꯄꯨꯈꯠꯐꯝ ꯊꯣꯛꯄ ꯑꯃꯅꯤ꯫ ꯑꯩꯈꯣꯏꯅ ꯑꯣꯄꯣꯖꯤꯁꯟ ꯂꯩꯇ꯭ꯔꯕ꯭ꯔꯥ ꯍꯥꯏꯕꯗꯨꯒꯤ ꯄꯥꯎꯈꯨꯝ ꯑꯣꯏꯅ ꯉꯔꯥꯡꯁꯤ ꯑꯦꯁꯦꯝꯕ꯭ꯂꯤꯗ ꯀꯦ ꯔꯟꯖꯤꯠꯅ ꯁꯨꯒꯅꯨꯒꯤ MLAꯅ ꯌꯥꯝꯅ ꯐꯖꯅ ꯄꯨꯈꯠꯂꯛꯄꯁꯤ ꯌꯥꯝꯅ ꯃꯔꯝ ꯆꯥꯏ꯫ ꯃꯁꯤ ꯄꯨꯈꯠꯐꯝ ꯊꯣꯛꯄꯅꯤ ꯑꯃꯗꯤ ꯑꯣꯄꯣꯖꯤꯁꯟꯒꯤ ꯔꯣꯜꯗꯨ ꯂꯧꯕ ꯍꯧꯔꯛꯄꯅꯤ ꯍꯥꯏꯅ ꯑꯩ ꯁꯨꯃꯥꯏꯅ ꯊꯝꯖꯅꯤꯡꯉꯤ꯫ ꯑꯗꯨꯒ ꯕꯥꯎꯟꯗꯔꯤꯒꯤ ꯏꯁꯨꯒꯤ ꯃꯇꯥꯡꯁꯤ ꯁ꯭ꯇꯦꯠ ꯇꯨ ꯁ꯭ꯇꯦꯠ, ꯁ꯭ꯇꯦꯠ ꯑꯃꯒ ꯁ꯭ꯇꯦꯠ ꯑꯃꯒ ꯂꯩꯕ ꯃꯔꯛꯀꯤ ꯕꯥꯎꯟꯗꯔꯤꯒꯤ ꯏꯁꯨꯁꯤ ꯁ꯭ꯇꯦꯠ ꯑꯅꯤꯃꯛꯀꯤ ꯌꯥꯅꯕ ꯑꯃꯗꯤ ꯁꯦꯟꯇ꯭ꯔꯦꯜ ꯒꯣꯔꯃꯦꯟꯠꯀꯤ ꯑꯌꯥꯕ ꯑꯍꯨꯝ, ꯃꯈꯣꯏ ꯑꯍꯨꯝꯒꯤ ꯑꯣꯏꯕ ꯋꯥꯐꯝꯗ ꯑꯣꯏꯒꯗꯕꯅꯤ꯫ ꯁꯥꯄꯣꯅ ꯄꯨꯈꯠꯂꯛꯏꯕ, ꯃꯈꯣꯏꯅ ꯇꯧꯔꯤꯕ ꯁ꯭ꯇ꯭ꯔꯥꯏꯛꯁꯤ ꯃꯈꯣꯏꯒꯤ ꯃꯊꯧ ꯅꯠꯇꯕꯗ ꯃꯊꯧ ꯁꯥꯕꯅꯦꯅ ꯑꯩ ꯁꯨꯃꯥꯏꯅ ꯍꯥꯟꯅ ꯍꯥꯏꯅꯤꯡꯉꯤ꯫ ꯃꯈꯣꯏꯅ ꯀꯔꯤꯒꯤꯗꯃꯛꯇ ꯃꯗꯨꯒꯤ ꯏꯁꯨꯗꯨ ꯂꯩꯔꯦ, ꯃꯈꯣꯏꯒꯤ ꯑꯦꯔꯤꯌꯥꯅꯤ ꯍꯥꯏꯕ ꯇꯥꯔꯒꯗꯤ, ꯃꯈꯣꯏꯒꯤ ꯅꯥꯒꯥꯂꯦꯟ ꯒꯣꯔꯃꯦꯟꯅ ꯍꯧꯖꯤꯛ ꯐꯥꯎꯕ ꯇꯨꯃꯤꯟꯅ ꯂꯩꯔꯤꯕꯁꯤ ꯀꯔꯤꯒꯤꯅꯣ? ꯅꯥꯒꯥꯂꯦꯟ ꯒꯣꯔꯃꯦꯟ ꯑꯃꯗꯤ ꯃꯅꯤꯄꯨꯔ ꯒꯣꯔꯃꯦꯟ ꯑꯅꯤꯒꯤ ꯃꯔꯛꯇ ꯋꯥꯔꯤ ꯁꯥꯟꯅꯔꯒ ꯂꯣꯏꯁꯤꯟꯒꯗꯕ ꯏꯁꯨꯗꯨ ꯂꯣꯏꯁꯤꯟꯗꯗꯅ ꯍꯧꯖꯤꯛ ꯐꯥꯎꯕ ꯅꯥꯒꯥꯂꯦꯟ ꯒꯣꯔꯃꯦꯟꯅ ꯑꯩꯈꯣꯏꯒꯤ ꯃꯅꯤꯄꯨꯔꯗ ꯅꯈꯣꯏꯅ ꯁꯥꯖꯤꯜꯂꯤꯕ ꯃꯐꯝꯗꯨ ꯑꯩꯈꯣꯏꯒꯤ ꯑꯦꯔꯤꯌꯥ ꯁꯣꯏ, ꯑꯗꯨꯅ ꯃꯗꯨ ꯕꯥꯎꯟꯗꯔꯤꯒꯤ ꯗꯤꯃꯥꯔꯀꯦꯁꯟ ꯑꯃ ꯇꯧꯕꯒꯤ ꯃꯊꯧ ꯇꯥꯔꯤ꯫ ꯑꯗꯨꯅ ꯗꯤꯃꯥꯔꯀꯦꯁꯟ ꯇꯧꯗ꯭ꯔꯤꯉꯩꯗ ꯍꯥꯏꯔꯤꯕ ꯊꯕꯛꯁꯦ ꯇꯧꯔꯛꯀꯅꯨ ꯍꯥꯏꯗꯅ ꯊꯤꯡꯒꯗꯕꯅꯦꯕ꯫ ꯑꯗꯨꯅ ꯑꯣꯔꯒꯅꯥꯏꯖꯦꯁꯟ ꯑꯃ, ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯅ ꯅꯠꯇ꯭ꯔꯒ ꯑꯩꯈꯣꯏꯒꯤ ꯃꯍꯩꯔꯣꯏꯒꯤ ꯑꯣꯔꯒꯅꯥꯏꯖꯦꯁꯟ ꯂꯨꯞ ꯑꯃ, ꯍꯥꯏꯔꯤꯕ ꯁꯥꯎꯗꯔꯟ ꯑꯒꯥꯃꯤꯁ ꯄꯤꯄꯜ ꯑꯣꯔꯒꯅꯥꯏꯖꯦꯁꯟꯁꯤꯅ, ꯁꯥꯄꯣꯅ ꯄꯨꯈꯠꯂꯛꯏꯕ ꯋꯥꯐꯝꯁꯤ ꯑꯩꯈꯣꯏ ꯃꯔꯝ ꯆꯥꯕ ꯆꯥꯗꯕ ꯍꯥꯏꯕꯗꯨꯒꯤ ꯋꯥꯐꯝꯗꯨꯅ ꯆꯨꯝꯃꯤ ꯅꯠꯇ꯭ꯔꯒ ꯂꯥꯜꯂꯤ ꯍꯥꯏꯕ ꯋꯥꯐꯝ ꯇꯣꯉꯥꯟꯅ ꯊꯝꯃꯀꯥꯟꯗ, ꯃꯈꯣꯏꯅ ꯈ꯭ꯋꯥꯏꯗꯒꯤ ꯌꯥꯝꯅ ꯇꯧꯍꯩꯗꯕ ꯊꯕꯛ ꯑꯃ ꯇꯧꯕꯁꯦ, ꯃꯁꯤꯅꯤ ꯑꯩꯈꯣꯏꯅ ꯌꯥꯝꯅ ꯀꯟꯗꯦꯝ ꯇꯧꯖꯔꯤꯁꯦ꯫ ꯀꯔꯤ ꯇꯧꯔꯦ ꯍꯥꯏꯕꯗ, ꯅꯦꯁꯅꯦꯜ ꯍꯥꯏꯋꯦ ꯅꯝꯕꯔ 2ꯁꯤ ꯃꯈꯣꯏꯅ ꯊꯤꯡꯅꯤꯡꯕ ꯃꯇꯝꯗ ꯍꯦꯛꯇ ꯊꯤꯡꯕ, ꯑꯗꯨꯒ ꯊꯥꯗꯣꯛꯅꯤꯡꯕ ꯃꯇꯝꯗ ꯊꯥꯗꯣꯛꯄ, ꯀꯔꯤꯒꯨꯝꯕ ꯏꯁꯨ ꯑꯃꯒꯤ ꯑꯣꯏꯔꯒꯁꯨ, ꯀꯔꯤꯒꯨꯝꯕ ꯋꯥꯐꯝ ꯑꯃꯒꯤ ꯑꯣꯏꯔꯒꯁꯨ ꯍꯦꯛꯇ ꯑꯩꯈꯣꯏꯒꯤ ꯅꯦꯁꯅꯦꯜ ꯍꯥꯏꯋꯦꯗ ꯇꯥꯏꯅꯕꯁꯦ, ꯃꯁꯤ ꯑꯦꯒꯦꯟꯁ ꯗ ꯂꯣꯅꯤ꯫ ꯑꯗ ꯏꯂꯤꯒꯦꯜ ꯑꯣꯏꯕ ꯑꯦꯛꯇꯤꯚꯤꯇꯤꯁ ꯃꯌꯥꯝ ꯑꯃ ꯍꯧꯈꯤꯕ ꯆꯍꯤ 50-60ꯁꯤ ꯆꯠꯊꯔꯒ ꯑꯩꯈꯣꯏꯒꯤ ꯃꯅꯤꯄꯨꯔꯒꯤ ꯃꯤꯌꯥꯝꯕꯨ ꯊꯑꯣꯏ ꯎꯁꯤꯠꯇꯕ ꯃꯑꯣꯡꯗ ꯑꯩꯈꯣꯏꯒꯤ ꯂꯥꯏꯐ ꯂꯥꯏꯟ ꯊꯥꯗꯅꯕ ꯍꯣꯠꯅꯕ, ꯃꯁꯤ ꯌꯥꯝꯅ ꯐꯖꯗꯕ, ꯇꯧꯔꯣꯏꯗꯕ ꯑꯃꯗꯤ ꯍ꯭ꯌꯨꯃꯦꯅꯤꯇꯤ ꯒ꯭ꯔꯥꯎꯟꯗ ꯌꯦꯡꯕ ꯃꯇꯝꯗ ꯃꯁꯤ ꯏꯟꯍ꯭ꯌꯨꯃꯦꯟ ꯑꯣꯏꯕ꯫ ꯑꯗꯨꯅ ꯃꯁꯤ ꯑꯩꯈꯣꯏꯒꯤ ꯍ꯭ꯌꯨꯃꯦꯟ ꯔꯥꯏꯠ ꯚꯥꯏꯑꯣꯂꯦꯠ ꯇꯧꯕ ꯑꯗꯨꯒꯨꯝꯕ ꯃꯈꯜ ꯑꯃꯅꯤ꯫ ꯑꯩꯈꯣꯏꯒꯤ ꯂꯥꯏꯐ ꯂꯥꯏꯟ ꯑꯣꯏꯔꯤꯕ, ꯑꯩꯈꯣꯏꯒꯤ ꯆꯥꯛꯈꯥꯎ ꯑꯣꯏꯔꯤꯕ ꯂꯝꯕꯤ ꯑꯅꯤ ꯑꯁꯦ, ꯃꯁꯤ ꯇꯣꯏꯅ ꯇꯣꯏꯅ ꯁꯤꯡꯅꯕ ꯑꯁꯤ ꯑꯩꯈꯣꯏ ꯃꯤꯌꯥꯝ ꯄꯨꯝꯅꯃꯛꯅ ꯌꯥꯐꯝ ꯊꯣꯛꯇꯦ, ꯑꯃꯗꯤ ꯅꯥꯒꯥꯂꯦꯟ ꯒꯚꯔꯟꯃꯦꯟꯠꯅ ꯑꯃꯗꯤ ꯁꯦꯟꯇ꯭ꯔꯦꯜ ꯒꯚꯔꯟꯃꯦꯟꯠꯅ ꯇꯨꯃꯤꯟꯅ ꯂꯩꯊꯣꯛꯐꯝ ꯊꯣꯛꯇꯦ꯫ ꯑꯗꯨꯒ ꯃꯔꯨꯑꯣꯏꯅ ꯁ꯭ꯇꯦꯠ ꯒꯚꯔꯟꯃꯦꯟꯠ, ꯍꯥꯏꯕꯗꯤ ꯃꯅꯤꯄꯨꯔ ꯁ꯭ꯇꯦꯠ ꯒꯚꯔꯟꯃꯦꯟꯠꯅ ꯃꯁꯤ ꯌꯥꯝꯅ ꯑꯊꯨꯕ ꯃꯇꯝꯗ ꯑꯩꯈꯣꯏꯒꯤ ꯄꯟꯗꯨꯅ ꯂꯩꯔꯤꯕ ꯁ꯭ꯇ꯭ꯔꯦꯟꯗꯦꯗ ꯒꯥꯔꯤꯁꯤꯡ ꯃꯗꯨ ꯑꯩꯈꯣꯏ ꯄꯨꯁꯤꯜꯂꯛꯑꯒ ꯃꯈꯣꯏꯗ ꯑꯁꯣꯏ ꯑꯉꯥꯝ ꯑꯃꯠꯇ ꯊꯣꯛꯍꯟꯗꯅ ꯇꯧꯒꯗꯕꯅꯤ꯫ ꯃꯁꯤꯗ ꯄꯟꯖꯅꯤꯡꯕꯁꯤ, ꯅꯦꯁꯅꯦꯜ ꯍꯥꯏꯋꯦ ꯄ꯭ꯔꯣꯇꯦꯛꯁꯟ ꯐꯣꯔꯁ ꯊꯝꯕꯤꯌꯨ ꯍꯥꯏꯗꯅ ꯍꯧꯈꯤꯕ ꯆꯍꯤ ꯀꯌꯥꯒꯤ ꯃꯃꯥꯡꯗꯒꯤ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯑꯃꯗꯤ ꯑꯩꯈꯣꯏꯒꯤ ꯃꯤꯌꯥꯝꯅ ꯂꯥꯎꯗꯨꯅ ꯂꯥꯛꯏ꯫ ꯑꯗꯨꯕꯨ ꯉꯁꯤ ꯐꯥꯎꯕ ꯊꯝꯗꯦ꯫ ꯑꯗꯨꯒ ꯁꯦꯟꯇ꯭ꯔꯦꯜ ꯒꯚꯔꯟꯃꯦꯟꯠꯅ IRB battalion ꯇꯔꯦꯠ ꯅꯤꯄꯥꯟ ꯁꯦꯡꯁꯟ ꯇꯧꯔꯒ ꯃꯁꯤ ꯍꯥꯏꯋꯦ ꯄ꯭ꯔꯣꯇꯦꯛꯁꯟ ꯐꯣꯔꯁ ꯑꯣꯏꯅ ꯁꯤꯖꯤꯟꯅꯅꯕꯒꯤꯗꯃꯛꯇ ꯄꯤꯔꯛꯈꯤꯕꯁꯨ ꯂꯩꯔꯕꯅꯤ꯫ ꯃꯗꯨꯁꯨ ꯁ꯭ꯇꯦꯠ ꯒꯚꯔꯟꯃꯦꯟꯠꯅ ꯃꯗꯨ ꯊꯧ ꯁꯥꯕ ꯋꯥꯠꯇꯅ ꯃꯗꯨ ꯍꯧꯖꯤꯛ ꯐꯥꯎꯕ ꯃꯗꯨ ꯊꯕꯛ ꯑꯣꯏꯅ ꯇꯧꯗꯕꯒꯤ ꯃꯃꯤ ꯇꯥꯔꯤ꯫ ꯃꯗꯨꯅ ꯏꯔꯥꯡꯁꯦ ꯊꯣꯛꯏ꯫ ꯑꯗꯨꯒ ꯖꯨꯀꯣ ꯚꯦꯂꯤꯒꯤ ꯑꯣꯏꯅ ꯂꯥꯛꯇꯥꯔꯒꯗꯤ, ꯖꯨꯀꯣ ꯇꯝꯄꯥꯛꯁꯤ ꯍꯧꯈꯤꯕ ꯑꯩꯈꯣꯏꯒꯤ ꯄꯨꯋꯥꯔꯤꯒꯤ ꯆꯍꯤ 3000-4000ꯒꯤ ꯃꯅꯨꯡꯗꯒꯤ ꯂꯥꯛꯇꯅ ꯑꯩꯈꯣꯏꯒꯤ ꯏꯄꯥ ꯏꯄꯨꯁꯤꯡꯅ ꯊꯝꯕꯤꯔꯝꯃꯕ ꯑꯩꯈꯣꯏ ꯃꯅꯤꯄꯨꯔꯒꯤ ꯌꯥꯝꯅ ꯌꯦꯠꯅꯕ ꯂꯩꯇ꯭ꯔꯕ, ꯗꯤꯁꯄ꯭ꯌꯨꯠ ꯂꯩꯇ꯭ꯔꯕ ꯑꯗꯨꯒꯨꯝꯕ ꯃꯈꯜꯒꯤ ꯕꯥꯎꯟꯗꯔꯤ, ꯕꯣꯔꯗꯔ ꯑꯃ ꯑꯣꯏꯅ ꯂꯥꯛꯄ꯫ ꯑꯗꯨꯅ ꯃꯁꯤꯗ ꯍꯟꯖꯟ ꯍꯟꯖꯟꯅ ꯑꯩꯈꯣꯏꯒꯤ ꯑꯪꯒꯥꯃꯤꯁ ꯀꯥꯡꯕꯨ ꯅꯠꯇ꯭ꯔꯒ ꯅꯥꯒꯥꯂꯦꯟꯒꯤ ꯄꯤꯄꯜ, ꯑꯗꯨꯒ ꯑꯇꯣꯞ ꯑꯇꯣꯞꯄ ꯑꯦꯟꯇꯤ ꯅꯦꯁꯟ ꯑꯣꯏꯕ ꯃꯤꯑꯣꯏ ꯈꯔꯅ ꯑꯩꯈꯣꯏ ꯂꯧꯇꯨꯅꯔꯒ ꯑꯩꯈꯣꯏꯒꯤ ꯃꯅꯤꯄꯨꯔꯒꯤ ꯂꯝ ꯑꯁꯤ ꯃꯈꯣꯏꯒꯤ ꯂꯝꯅꯤ ꯍꯥꯏꯗꯅ ꯃꯃꯥꯡꯗ ꯖꯨꯀꯣ ꯚꯦꯂꯤꯗ ꯃꯩ ꯊꯥꯗꯣꯛꯄ, ꯃꯩ ꯆꯥꯛꯄꯒꯤ ꯂꯩꯈ꯭ꯔꯦ꯫ ꯑꯗꯨꯒꯤ ꯃꯊꯪꯗ ꯇꯣꯉꯥꯟ ꯇꯣꯉꯥꯟꯕ ꯃꯈꯜꯒꯤ ꯑꯦꯛꯇꯤꯚꯤꯇꯤꯁꯁꯤꯡ ꯑꯩꯈꯣꯏꯗ ꯃꯁꯤ ꯇꯧꯁꯜꯂꯀꯥꯟꯗ ꯑꯩꯈꯣꯏꯒꯤ ꯃꯅꯤꯄꯨꯔꯒꯤ ꯂꯩꯖꯔꯤꯕ ꯂꯝꯁꯤ ꯃꯥꯡꯅꯅꯕ, ꯑꯗꯨꯒ ꯑꯩꯈꯣꯏꯒꯤ ꯃꯤꯌꯥꯝꯗ ꯈꯣꯏꯗꯧ ꯁꯥꯎꯒꯠꯍꯟꯅꯕꯒꯤ ꯊꯕꯛ ꯌꯥꯝ ꯇꯣꯏꯅ ꯇꯧꯔꯛꯄꯁꯤ ꯇꯧꯐꯝ ꯊꯣꯛꯇꯦ꯫ ꯑꯗꯨꯅ ꯕꯥꯎꯟꯗꯔꯤꯒꯤ ꯏꯁꯨ ꯂꯩꯇꯥꯔꯒꯗꯤ ꯃꯁꯤ ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠ ꯑꯍꯨꯝꯅ ꯄꯨꯟꯁꯤꯜꯂꯒ ꯃꯁꯤ ꯑꯊꯨꯕ ꯃꯇꯝꯗ ꯃꯗꯨ ꯁꯦꯇꯜ ꯇꯧꯒꯗꯕꯅꯤ꯫ ꯑꯗꯨꯒ ꯑꯁꯨꯛ ꯁꯥꯡꯅ ꯑꯩꯈꯣꯏꯒꯤ ꯏꯀꯣꯅꯣꯃꯤꯛ ꯕ꯭ꯂꯣꯀꯦꯠ ꯇꯧꯅꯤ ꯍꯥꯏꯗꯅ ꯕꯟ ꯇꯧꯕ ꯍꯧꯔꯕ ꯐꯥꯎꯕ ꯑꯩꯈꯣꯏꯒꯤ ꯒꯚꯔꯟꯃꯦꯟꯠꯅ ꯇꯨꯃꯤꯟꯅ ꯂꯩꯊꯣꯛꯄ ꯆꯨꯝꯂꯣꯏ꯫ ꯑꯗ ꯒꯚꯔꯟꯃꯦꯟꯠꯀꯤ ꯁꯥꯏꯠꯇꯒꯤ ꯈꯨꯝꯈꯤꯕ ꯋꯥꯐꯝꯗ ꯑꯩꯈꯣꯏ ꯅꯥꯒꯥꯂꯦꯟ ꯒꯚꯔꯟꯃꯦꯟꯠꯇ ꯆꯤꯊꯤ ꯏꯈ꯭ꯔꯦ ꯑꯃꯗꯤ ꯁꯦꯟꯇ꯭ꯔꯦꯜ ꯒꯚꯔꯟꯃꯦꯟꯠꯇ ꯃꯁꯤ ꯈꯪꯍꯟꯈ꯭ꯔꯦ꯫ ꯃꯁꯤ ꯇꯧꯔꯅꯤ ꯍꯥꯏꯕ ꯋꯥꯐꯝ ꯑꯃꯗꯤ ꯊꯝꯃꯤ꯫ ꯑꯗꯨꯕꯨ ꯅꯣꯡꯃ ꯕꯟ ꯇꯧꯕꯗ ꯃꯥꯡꯖꯔꯤꯕꯁꯤ ꯑꯩꯈꯣꯏꯗ ꯑꯗꯨꯛ ꯃꯇꯤꯛ ꯌꯥꯝꯅ ꯃꯥꯡꯈ꯭ꯔꯦ꯫ ꯑꯗꯨꯅ ꯑꯩꯈꯣꯏꯒꯤ ꯑꯣꯄꯣꯖꯤꯁꯟ ꯂꯤꯗꯔ ꯀꯦ ꯔꯟꯖꯤꯠꯅ ꯄꯨꯈꯠꯂꯛꯏꯕ ꯋꯥꯐꯝꯁꯦ, ꯃꯁꯤ ꯃꯥꯒꯤ ꯀꯣꯂꯤꯡ ꯑꯦꯇꯦꯟꯁꯟꯁꯤ ꯌꯥꯝ ꯊꯨꯅ ꯊꯕꯛꯇ ꯑꯣꯟꯊꯣꯛꯅꯕ ꯁ꯭ꯇꯦꯠ ꯒꯚꯔꯟꯃꯦꯟꯠꯅ ꯄꯥꯏꯈꯠꯀꯗꯕꯅꯤ꯫ ꯃꯗꯨꯗ ꯌꯥꯗ꯭ꯔꯒꯗꯤ, ꯇꯉꯥꯏ ꯐꯗꯅ ꯅꯦꯒꯣꯁꯤꯌꯦꯁꯟ ꯇꯧꯕ ꯌꯥꯗ꯭ꯔꯒꯗꯤ, ꯁ꯭ꯇꯦꯠꯀꯤ ꯐꯣꯔꯁ ꯑꯃꯗꯤ ꯁꯦꯟꯇꯔꯒꯤ ꯐꯣꯔꯁ ꯁꯤꯖꯤꯟꯅꯔꯒ ꯂꯝꯕꯤꯁꯦ, ꯂꯥꯏꯟꯁꯦ ꯀ꯭ꯂꯤꯌꯥꯔ ꯇꯧꯒꯗꯕꯅꯤ ꯍꯥꯏꯕ ꯋꯥꯐꯝꯁꯦ ꯑꯩ ꯁꯨꯃꯥꯏꯅ ꯊꯝꯖꯅꯤꯡꯉꯤ꯫ ꯌꯥꯝ ꯐꯖꯕ ꯋꯥꯐꯝꯅꯤ꯫ ꯁꯤꯗꯩꯗ ꯂꯩꯔꯤꯕꯁꯤ ꯑꯩꯈꯣꯏꯒꯤ ꯇꯥꯏꯄꯣꯅ ꯂꯩꯔꯤꯕ ꯑꯃꯁꯨ ꯂꯩꯔꯤ, TPO, ꯇꯦꯅꯥꯃꯤ ꯄꯤꯄꯜꯁ ꯑꯣꯔꯒꯅꯥꯏꯖꯦꯁꯟ ꯍꯥꯏꯅ꯫ ꯁꯤꯒꯤ ꯕꯣꯗꯤꯁꯤꯅꯁꯨ ꯍꯥꯏꯔꯤꯕ ꯕꯥꯎꯟꯗꯔꯤꯒꯤ ꯏꯁꯨꯁꯤ ꯑꯩꯈꯣꯏ ꯇ꯭ꯔꯦꯗꯤꯁꯅꯦꯜ ꯃꯤꯟꯁꯇ, ꯇ꯭ꯔꯦꯗꯤꯁꯅꯦꯜ ꯋꯦꯗ ꯂꯣꯏꯁꯤꯟꯒꯗꯕꯅꯤ ꯍꯥꯏꯕ ꯋꯥꯐꯝꯁꯤ ꯁꯉꯥꯏ ꯑꯦꯛꯁꯄ꯭ꯔꯦꯁ ꯏꯪꯂꯤꯁ ꯑꯦꯗꯤꯁꯟꯁꯨ ꯌꯥꯎꯏ꯫ ꯑꯗꯣ ꯉꯔꯥꯡ ꯆꯤꯐ ꯃꯤꯅꯤꯁꯇꯔꯅ ꯐꯣꯡꯗꯣꯛꯈꯤꯕꯗꯤ ꯇ꯭ꯔꯦꯗꯤꯁꯅꯦꯜ ꯃꯤꯟꯁꯇ ꯂꯣꯏꯁꯤꯟꯕ ꯌꯥꯔꯣꯏ, ꯃꯔꯨꯑꯣꯏꯅ ꯏꯟꯇꯔꯅꯦꯁꯅꯦꯜꯒꯤ ꯂꯩꯔꯤꯕ ꯃꯌꯥꯝꯒꯤ ꯁꯤꯒꯤ GPSꯇ ꯌꯥꯎꯔꯤꯕ ꯑꯩꯈꯣꯏꯒꯤ ꯁꯦꯇꯦꯂꯥꯏꯠ ꯃꯦꯄꯤꯡꯗ ꯂꯩꯔꯤꯕ ꯃꯁꯤꯅ ꯇꯧꯒꯗꯕꯅꯤ꯫ ꯑꯗꯨꯒ ꯑꯩꯈꯣꯏ ꯇ꯭ꯔꯦꯗꯤꯁꯅꯦꯜ ꯑꯣꯏꯕ, ꯑꯩꯈꯣꯏ ꯌꯨꯝꯊꯪꯅꯕꯒꯤ ꯀꯜꯆꯔꯒꯤ ꯑꯣꯏꯕ ꯑꯗꯨꯒꯨꯝꯕ ꯃꯐꯝꯗꯨꯗꯤ ꯀꯩꯁꯨ ꯀꯥꯏꯗꯦ ꯍꯥꯏꯕ ꯆꯤꯐ ꯃꯤꯅꯤꯁꯇꯔꯅ ꯐꯣꯡꯗꯣꯛꯄ ꯂꯩ꯫ ꯁ꯭ꯋꯥꯏꯁꯤꯗ ꯑꯩꯈꯣꯏ ꯇ꯭ꯔꯦꯗꯤꯁꯅꯦꯜ ꯃꯤꯟꯁ ꯁꯤꯖꯤꯟꯅꯔꯒ ꯕꯥꯎꯟꯗꯔꯤꯁꯤꯒꯤ ꯏꯁꯨꯁꯤ ꯂꯣꯏꯁꯤꯟꯅꯕ ꯍꯣꯠꯅꯕ ꯍꯥꯏꯁꯤ ꯌꯥꯅꯤꯡꯕ꯭ꯔꯥ, ꯅꯠꯇ꯭ꯔꯒ ꯑꯣꯖꯥꯒꯤ ꯑꯣꯏꯕ ꯀꯔꯤ ꯃꯣꯠ ꯂꯩ? ꯃꯗꯨ ꯇ꯭ꯔꯦꯗꯤꯁꯅꯦꯜꯒꯤ ꯑꯣꯏꯕ ꯋꯥꯐꯝꯁꯦ ꯆꯨꯝꯃꯤ꯫ ꯑꯩꯈꯣꯏꯒꯤ ꯂꯣꯒꯤ ꯁ꯭ꯇꯨꯗꯦꯟ ꯑꯃ ꯑꯣꯏꯅ ꯑꯩꯈꯣꯏꯒꯤ ꯇ꯭ꯔꯦꯗꯤꯁꯟ ꯍꯥꯏꯁꯤ ꯑꯃꯗꯤ ꯀꯁꯇꯝ ꯍꯥꯏꯁꯤ ꯑꯩꯈꯣꯏ ꯁꯣꯔꯁ ꯑꯣꯐ ꯂꯣꯅꯤ꯫ ꯑꯗꯨꯕꯨ ꯃꯗꯨ ꯑꯩꯈꯣꯏꯅ ꯀꯟꯁꯇꯤꯇ꯭ꯌꯨꯁꯟ ꯆꯠꯅꯕ ꯍꯧꯈ꯭ꯔꯕ ꯑꯩꯈꯣꯏꯒꯤ ꯂꯣ ꯃꯌꯥꯝ ꯑꯃ, ꯇꯣꯉꯥꯟ ꯇꯣꯉꯥꯟꯕ ꯃꯈꯜꯒꯤ ꯂꯣ ꯂꯩꯈ꯭ꯔꯀꯥꯟꯗ, ꯃꯈꯣꯏꯒꯤ ꯇ꯭ꯔꯦꯗꯤꯁꯅꯦꯜꯒꯤ ꯃꯤꯟꯁ, ꯇ꯭ꯔꯦꯗꯤꯁꯅꯦꯜ ꯂꯣꯗ ꯑꯩꯈꯣꯏ ꯃꯗꯨ ꯋꯥꯈꯩꯒꯗꯕꯅꯤ ꯍꯥꯏꯕ ꯋꯥꯐꯝꯁꯦ, ꯃꯁꯤꯗꯤ ꯆꯠꯅꯕ ꯌꯥꯔꯣꯏꯗꯕ ꯋꯥꯐꯝ ꯑꯃꯅꯤ꯫ ꯑꯩꯈꯣꯏ ꯃꯌꯥꯝꯅ ꯈꯪꯈ꯭ꯔꯦ ꯃꯗꯨꯗꯤ ꯑꯩꯈꯣꯏꯅ GPSꯀꯤ ꯈꯨꯠꯊꯥꯡꯗ ꯋꯥꯔꯜꯒꯤ ꯇꯣꯉꯥꯟ ꯇꯣꯉꯥꯟꯕ ꯂꯩꯕꯥꯛꯁꯤꯡꯁꯤꯒꯤ ꯃꯥꯒꯤ ꯃꯥꯒꯤ ꯁ꯭ꯇꯦꯠꯀꯤ ꯕꯥꯎꯟꯗꯔꯤ ꯑꯃꯗꯤ ꯃꯥꯒꯤ ꯃꯥꯒꯤ ꯀꯟꯇ꯭ꯔꯤꯁꯤꯡꯒꯤ ꯕꯥꯎꯟꯗꯔꯤꯁꯤ ꯌꯥꯊꯣꯛꯄ ꯂꯣꯏꯈ꯭ꯔꯕꯅꯤ꯫ ꯑꯗꯨꯅ ꯕꯥꯎꯟꯗꯔꯤ ꯗꯤꯁꯄ꯭ꯌꯨꯠ ꯊꯣꯛꯂꯛꯄ ꯃꯇꯝꯗꯗꯤ ꯑꯩꯈꯣꯏꯅ ꯏꯟꯇꯔꯅꯦꯁꯅꯦꯜ ꯂꯦꯚꯦꯜ ꯐꯥꯎꯕ ꯑꯗꯨ ꯑꯃꯗꯤ ꯑꯩꯈꯣꯏꯒꯤ ꯅꯦꯁꯅꯦꯜ ꯂꯦꯚꯦꯜꯗ ꯂꯣꯏꯁꯤꯟꯒꯗꯕꯅꯤ꯫ ꯑꯩꯈꯣꯏꯅ ꯕꯥꯎꯟꯗꯔꯤꯒꯤ ꯂꯦꯚꯦꯜꯗ ꯀꯟꯇ꯭ꯔꯤ ꯑꯃꯒ ꯀꯟꯇ꯭ꯔꯤ ꯑꯃꯒ ꯊꯣꯛꯂꯛꯑꯒꯅ ꯏꯟꯇꯔꯅꯦꯁꯅꯦꯜ ꯂꯦꯚꯦꯜꯒꯤ ꯂꯩꯔꯤꯕ ꯕꯣꯗꯤꯁꯤꯡꯅ ꯁꯟꯗꯥꯏꯅꯒꯗꯕꯅꯤ꯫ ꯑꯗꯨꯒ ꯅꯦꯁꯟ ꯃꯅꯨꯡꯗ, ꯑꯩꯈꯣꯏꯒꯤ ꯀꯟꯇ꯭ꯔꯤ ꯃꯅꯨꯡꯗ ꯑꯣꯏꯔꯒꯅ ꯁ꯭ꯇꯦꯠ ꯁ꯭ꯇꯦꯠꯀꯤ ꯂꯩꯔꯤꯕꯁꯤꯡ ꯑꯗꯨꯅ ꯑꯩꯈꯣꯏꯒꯤ ꯅꯦꯁꯅꯦꯜ ꯂꯦꯚꯦꯜꯗ ꯂꯣꯏꯁꯤꯟꯒꯗꯕꯅꯤ, ꯁꯦꯟꯇ꯭ꯔꯦꯜ ꯒꯣꯚꯔꯟꯃꯦꯟꯠꯅ꯫ ꯑꯗꯨꯅ ꯑꯩꯈꯣꯏꯒꯤ ꯇ꯭ꯔꯦꯗꯤꯁꯅꯦꯜ ꯋꯦꯗ ꯃꯗꯨ ꯂꯣꯏꯁꯤꯜꯂꯒ ꯁꯟꯗꯥꯏꯅꯒꯗꯕꯅꯤ ꯍꯥꯏꯕ ꯋꯥꯐꯝꯁꯦ, ꯃꯁꯤ ꯍꯧꯖꯤꯛꯀꯤ ꯑꯣꯏꯅꯗꯤ ꯆꯠꯅꯕ ꯌꯥꯔꯣꯏ꯫ ꯑꯗꯨ ꯇ꯭ꯔꯦꯗꯤꯁꯅꯦꯜꯒꯤ ꯑꯣꯏꯅ ꯍꯥꯏꯔꯒꯗꯤ, ꯃꯈꯣꯏꯅ ꯇ꯭ꯔꯦꯗꯤꯁꯅꯦꯜꯒꯤ ꯍꯥꯏꯔꯒꯗꯤ, ꯑꯗꯨ ꯂꯣꯏꯁꯤꯟꯅꯕꯒꯤ ꯋꯥꯐꯝ ꯍꯥꯏꯔꯒꯗꯤ, ꯑꯩꯈꯣꯏꯒꯤ ꯑꯣꯏꯕ, ꯑꯩꯈꯣꯏ ꯃꯅꯤꯄꯨꯔꯒꯤ ꯑꯣꯏꯕ ꯇ꯭ꯔꯦꯗꯤꯁꯅꯦꯜꯒꯤ ꯅꯤꯡꯊꯧ ꯄꯥꯜꯂꯤꯉꯩ ꯃꯇꯝꯗ ꯇꯧꯔꯝꯕ, ꯑꯩꯈꯣꯏꯅ ꯗꯤꯁꯄ꯭ꯌꯨꯠ ꯑꯃ ꯊꯣꯛꯑꯗꯤ, ꯕꯥꯎꯟꯗꯔꯤ ꯅꯠꯇ꯭ꯔꯒ ꯀꯩꯒꯨꯝꯕ ꯗꯤꯁꯄ꯭ꯌꯨꯠ ꯑꯃ ꯊꯣꯛꯑꯗꯤ, ꯑꯩꯈꯣꯏ ꯑꯁꯨꯃꯥꯏꯅ ꯋꯥꯌꯦꯟꯒꯗꯕꯅꯤ ꯍꯥꯏꯕ ꯃꯃꯥꯡꯗ ꯑꯩꯈꯣꯏꯒꯤ ꯂꯩꯔꯝꯃꯤꯕ, ꯈꯨꯗꯝ ꯑꯣꯏꯅ ꯑꯩꯈꯣꯏꯅ ꯅꯤꯡꯊꯧꯅ ꯃꯥꯒꯤ ꯂꯥꯟꯃꯤꯁꯤꯡ ꯊꯥꯔꯒ ꯑꯗꯨꯗ ꯌꯦꯠꯅꯔꯤꯕ ꯈꯣꯠꯅꯔꯤꯕ ꯃꯌꯥꯝꯁꯦ ꯐꯨꯕ ꯆꯩꯕ, ꯑꯗꯒꯤ ꯂꯣꯏꯄꯣꯠ ꯊꯧꯕꯅꯆꯤꯡꯕ ꯑꯗꯨꯝꯕꯒꯤ ꯃꯑꯣꯡꯗꯨꯗ ꯍꯥꯟꯅꯒꯤ traditional way of settlement, justice administrationꯗꯨ ꯑꯗꯣꯝꯗ ꯂꯥꯛꯇꯥꯔꯒꯗꯤ ꯑꯗꯨꯝ ꯑꯀꯥꯏꯕꯁꯤ ꯌꯥꯝ ꯂꯥꯛꯀꯅꯤ꯫ ꯑꯗꯨꯅ ꯆꯤꯐ ꯃꯤꯅꯤꯁꯇꯔꯅ ꯍꯥꯏꯈꯤꯕ ꯋꯥꯐꯝꯗꯨ ꯌꯥꯝ ꯆꯨꯝꯃꯤ꯫ ꯍꯧꯖꯤꯛꯇꯤ ꯑꯩꯈꯣꯏꯅ ꯏꯟꯇꯔꯅꯦꯁꯅꯦꯂꯥꯏꯁ ꯇꯧꯔꯕꯅꯤꯅ ꯄꯣꯠ ꯈꯨꯗꯤꯡꯃꯛ ꯂꯣꯏꯅꯃꯛ ꯋꯥꯔꯜꯁꯤ ꯒ꯭ꯂꯣꯕꯦꯜ ꯚꯤꯂꯦꯖ ꯑꯃ ꯑꯣꯏꯅ ꯂꯥꯛꯄꯅꯤꯅ, ꯃꯥꯏ ꯃꯥꯒꯤ ꯁꯦꯇꯦꯂꯥꯏꯠ ꯏꯃꯦꯖꯇ, ꯑꯗꯨꯒ ꯑꯩꯈꯣꯏꯒꯤ ꯒꯨꯒꯜꯁꯀꯤ ꯇꯣꯉꯥꯟ ꯇꯣꯉꯥꯟꯕ ꯏꯟꯇꯔꯅꯦꯠꯀꯤ ꯈꯨꯠꯊꯥꯡꯗ ꯕꯥꯎꯟꯗꯔꯤꯁꯤ ꯐꯤꯛꯁ ꯇꯧꯔꯒ ꯌꯥꯠꯂꯒ ꯗꯤꯁꯄ꯭ꯌꯨꯠ ꯊꯣꯛꯇꯅꯕ ꯍꯥꯏꯗꯅ ꯂꯩꯅꯈ꯭ꯔꯕꯅꯤ꯫ ꯑꯗꯨꯅ ꯁ꯭ꯇꯦꯠꯀꯤ ꯑꯣꯏꯕ ꯏꯁꯨ ꯑꯃꯗꯤ ꯅꯦꯁꯅꯦꯜꯒꯤ ꯏꯁꯨꯁꯤ ꯑꯩꯈꯣꯏꯒꯤ ꯇ꯭ꯔꯦꯗꯤꯁꯅꯦꯜ ꯋꯦꯗ ꯂꯣꯏꯁꯤꯟꯕꯗꯨ ꯌꯥꯔꯣꯏ꯫ ꯑꯗꯨꯅ ꯑꯩꯈꯣꯏꯒꯤ ꯁꯣꯂꯨꯁꯟ ꯑꯁꯤ ꯑꯩꯈꯣꯏꯒꯤ ꯁꯦ ꯏꯟꯇꯔꯅꯦꯁꯅꯦꯜ ꯑꯃꯗꯤ ꯅꯦꯁꯅꯦꯜꯒꯤ ꯂꯦꯚꯦꯜꯗ ꯑꯩꯈꯣꯏꯒꯤ ꯃꯣꯗꯔꯟ ꯂꯣꯁꯤꯡ, ꯂꯦꯖꯤꯁꯂꯦꯁꯟꯁꯤꯡꯁꯤꯅ ꯃꯁꯤꯅ ꯋꯥꯈꯩꯒꯗꯕꯅꯤ ꯍꯥꯏꯕꯁꯦ ꯑꯩ ꯁꯨꯃꯥꯏꯅ ꯊꯝꯖꯅꯤꯡꯉꯤ꯫ ꯌꯥꯝ ꯐꯖꯕ ꯋꯥꯐꯝ ꯊꯝꯕꯤ꯫ ꯃꯈꯥ ꯇꯥꯅ ꯂꯥꯛꯆꯅꯤꯡꯉꯤꯁꯤ ꯑꯩꯈꯣꯏ ꯆꯩꯔꯛꯁꯤꯗꯩꯗ ꯑꯩꯈꯣꯏ ꯍꯥꯏꯋꯦ ꯕꯟ ꯇꯧꯈꯤꯕꯁꯤꯅ ꯃꯔꯝ ꯑꯣꯏꯔꯀꯥꯟꯗ ꯑꯣꯏꯜ ꯇꯦꯡꯀꯔꯁꯤꯡ ꯑꯇꯣꯞꯄ ꯂꯝꯕꯤꯗ ꯂꯥꯛꯅꯕ ꯃꯅꯤꯄꯨꯔ ꯂꯩꯉꯥꯛꯅ ꯁꯤꯜꯂꯒꯁꯨ ꯃꯗꯨ ꯌꯥꯝꯅ ꯀꯣꯏꯕ ꯃꯔꯝ ꯍꯥꯏꯕ ꯇꯥꯔꯦ꯫ ꯃꯗꯨꯅ ꯌꯥꯝꯅ ꯋꯥꯕ ꯊꯦꯡꯅꯕ, ꯍꯧꯖꯤꯛ ꯑꯣꯏꯜ ꯄꯝ ꯑꯌꯥꯝꯕꯗ ꯑꯩꯈꯣꯏꯒꯤ ꯄꯦꯇ꯭ꯔꯣꯜ ꯅꯤꯜ ꯀꯥꯏꯅꯒ ꯊꯥꯔꯒ ꯂꯩꯕ ꯈꯔꯗ ꯍꯥꯡꯕ ꯑꯗꯨꯝ ꯊꯦꯡꯅꯔꯤ꯫ ꯆꯩꯔꯛꯁꯤꯗ ꯑꯩꯈꯣꯏꯒꯤ ꯑꯣꯏꯜ ꯇꯦꯡꯀꯔ ꯀꯥꯡꯕꯨꯁꯤꯡꯅ ꯑꯩꯈꯣꯏ ꯑꯣꯏꯜ, ꯊꯥꯎ ꯂꯧꯕ ꯆꯠꯄꯁꯦ ꯏꯝꯐꯥꯜ ꯖꯤꯔꯤ ꯂꯝꯕꯤꯗ ꯆꯠꯂꯒꯅꯤ ꯍꯥꯏꯕꯒꯤ ꯋꯥꯐꯝꯁꯤ ꯉꯁꯤ ꯄꯣꯛꯅꯐꯝ ꯄꯥꯎꯆꯦꯗ ꯌꯥꯎꯏ꯫ ꯂꯥꯏꯕ ꯋꯥꯡ ꯅꯦꯁꯅꯦꯜ ꯍꯥꯏꯋꯦ ꯑꯅꯤꯁꯤ ꯑꯩꯈꯣꯏ ꯑꯃꯗ ꯌꯥꯝꯅ ꯋꯥꯕ ꯇꯥꯔꯛꯑꯀꯥꯟꯗ ꯑꯃꯁꯤ ꯅꯤꯡꯁꯤꯡꯕ, ꯑꯗꯨꯒ ꯏꯝꯐꯥꯜ ꯖꯤꯔꯤ ꯂꯝꯕꯤꯁꯤ ꯑꯩꯈꯣꯏ ꯃꯃꯥꯡꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯍꯥꯟꯕꯗ ꯑꯩꯈꯣꯏ ꯄ꯭ꯂꯦꯟ ꯇꯥꯍꯟꯕ ꯌꯥꯕ ꯃꯑꯣꯡꯗ ꯁꯦꯝꯒꯅꯤ ꯍꯥꯏꯔꯤꯕꯅꯤ꯫ ꯌꯥꯝ ꯀꯟꯅ ꯁꯦꯝꯒꯠ ꯁꯥꯒꯠꯄꯒꯤ ꯊꯕꯛ ꯆꯠꯊꯔꯤ꯫ ꯑꯗꯨꯕꯨ ꯑꯩꯈꯣꯏꯒꯤ ꯃꯌꯥꯝꯅ ꯍꯥꯏꯅꯔꯤꯕꯅꯤ, ꯅꯦꯁꯅꯦꯜ ꯍꯥꯏꯋꯦ 37 ꯏꯝꯐꯥꯜ ꯖꯤꯔꯤ ꯂꯝꯕꯤꯁꯦ ꯀꯨꯝ ꯄꯨꯔꯒ ꯂꯩꯔꯦ ꯍꯥꯏꯕ, ꯑꯗꯨꯝ ꯅꯣꯡ ꯈꯤꯇꯪ ꯇꯥꯕꯗ ꯑꯗꯨꯝ ꯑꯩꯈꯣꯏ ꯂꯝꯕꯤꯁꯦ ꯅꯤꯡꯈꯥꯏꯕꯒꯨꯝꯕ ꯑꯗꯨꯝ ꯇꯧꯕ ꯃꯌꯥꯝ ꯑꯗꯨ ꯁꯦꯝꯖꯤꯟꯕꯒꯤ ꯊꯕꯛꯁꯦ ꯆꯠꯊꯔꯤ꯫ ꯑꯗꯨꯅ ꯁ꯭ꯋꯥꯏꯁꯤꯗꯅꯤ ꯑꯩꯈꯣꯏ ꯂꯩꯉꯥꯛꯀꯤꯁꯨ ꯌꯥꯝꯅ will power ꯑꯃ ꯆꯪꯉꯤꯁꯤ꯫ ꯀꯨꯏꯔꯦ ꯏꯝꯐꯥꯜ ꯖꯤꯔꯤ ꯂꯝꯕꯤ ꯋꯥꯔꯤ ꯁꯥꯟꯅꯔꯤꯁꯤ, ꯈꯔ ꯃꯈꯩꯗꯤ ꯑꯩꯈꯣꯏ ꯁꯦꯝꯕ ꯍꯧꯔꯦ, ꯑꯗꯨꯒ ꯋꯥꯠꯂꯤ ꯁꯦꯝꯒꯗꯕ꯫ ꯑꯗꯨꯅ ꯁ꯭ꯋꯥꯏꯁꯤꯗ ꯑꯩꯈꯣꯏ ꯑꯣꯏꯜ ꯇꯦꯡꯀꯔꯁꯤꯅ ꯏꯝꯐꯥꯜ ꯖꯤꯔꯤꯕꯥꯝ ꯂꯝꯕꯤꯔꯣꯝꯗ ꯆꯠꯂꯒꯅꯤ ꯍꯥꯏꯕ ꯋꯥꯐꯝ ꯊꯝꯃꯛꯄꯁꯦ ꯑꯣꯖꯥ ꯀꯃꯥꯏꯅ ꯌꯦꯡꯉꯤ? ꯃꯁꯤ ꯑꯩꯈꯣꯏꯒꯤ ꯏꯝꯐꯥꯜ ꯖꯤꯔꯤꯕꯥꯝ ꯂꯝꯕꯤꯗꯔꯣꯝꯗ ꯑꯃꯨꯛ ꯀꯣꯏꯔꯒ ꯂꯥꯛꯑꯣ ꯍꯥꯏꯕꯁꯦ ꯌꯥꯝꯅ ꯁꯥꯡꯕ, ꯃꯇꯝ ꯆꯪꯕ, ꯑꯗꯨꯒ ꯇ꯭ꯔꯥꯟꯁꯄꯣꯔꯇꯦꯁꯟ ꯀꯣꯁꯁꯤ ꯌꯥꯝ ꯍꯦꯟꯒꯠꯄ ꯑꯗꯨꯒꯨꯝꯕ ꯀꯩꯅꯣ ꯑꯃꯅꯤ ꯂꯩꯕꯁꯦ꯫ ꯑꯗꯨꯕꯨ ꯏꯝꯐꯥꯜ ꯖꯤꯔꯤꯕꯥꯝꯒꯤ ꯂꯝꯕꯤꯁꯤ ꯍꯧꯖꯤꯛ ꯀꯔꯝꯕ ꯐꯤꯕꯝꯗ ꯂꯩꯔꯤꯒꯦ ꯍꯥꯏꯕ, ꯑꯌꯥꯝꯕ ꯑꯣꯜꯃꯣꯁ ꯐꯔꯦ ꯍꯥꯏꯗꯅ ꯂꯧꯔꯤ꯫ ꯑꯗꯨꯕꯨ ꯃꯆꯦꯠꯁꯤꯡ ꯃꯇꯦꯛ ꯃꯇꯦꯛ ꯃꯌꯥꯝ ꯑꯃ ꯏꯔꯪ ꯊꯣꯡꯗꯒꯤ ꯍꯧꯔꯒ ꯑꯩꯈꯣꯏꯒꯤ ꯖꯤꯔꯤꯕꯥꯝꯒꯤ ꯌꯧꯔꯝꯗꯥꯏ, ꯑꯩꯈꯣꯏꯒꯤ ꯀꯩꯃꯥꯏ, ꯀꯩꯄꯨꯟꯗꯥꯏ, ꯑꯗꯒꯤ ꯑꯣꯏꯅꯥꯝꯂꯣꯡꯅꯆꯤꯡꯕ ꯑꯗꯨꯝꯕꯒꯤ ꯑꯦꯔꯤꯌꯥꯁꯤꯡꯗꯤ ꯑꯃꯠꯇ ꯆꯠꯄ ꯌꯥꯗꯕ ꯃꯑꯣꯡꯗ ꯐꯤꯕꯝ ꯑꯃꯗ ꯂꯩꯔꯤꯕꯅꯦꯕ ꯍꯧꯖꯤꯛꯁꯦ꯫ ꯑꯗꯨꯅ ꯃꯁꯤꯗ ꯑꯃꯨꯛ ꯀꯣꯏꯔꯒ ꯂꯥꯛꯑꯣ ꯍꯥꯏꯕ ꯋꯥꯐꯝ ꯑꯁꯤ, ꯃꯁꯤ ꯑꯩꯈꯣꯏꯅ ꯁ꯭ꯇꯦꯠ ꯒꯣꯔꯃꯦꯟꯅ ꯂꯝꯕꯤꯁꯤ ꯌꯥꯝ ꯐꯖꯅ ꯁꯦꯝꯃꯒ ꯃꯑꯣꯡ ꯇꯥꯅ ꯂꯩꯔꯕ ꯑꯣꯏꯔꯗꯤ ꯌꯥꯕ꯫ ꯃꯃꯥꯡꯗ ꯉꯁꯥꯏ ꯑꯣꯖꯥꯁꯤꯡꯅꯁꯨ ꯄꯟꯕꯤꯈꯤꯕꯗꯨꯅꯤ, ꯑꯩꯈꯣꯏꯅ ꯅꯤꯇꯤꯟ ꯒꯗꯀꯔꯤꯅ ꯃꯥꯅ ꯍꯥꯏꯋꯦꯁ ꯑꯦꯟ ꯔꯣꯗ ꯇ꯭ꯔꯥꯟꯁꯄꯣꯔꯠꯀꯤ ꯃꯤꯅꯤꯁꯇꯔ ꯑꯣꯏꯅ ꯑꯗꯨꯃꯥꯏꯅ ꯂꯩꯕ ꯃꯇꯝꯗ 22,000 ꯀ꯭ꯔꯣꯔꯒꯤ ꯄꯦꯀꯦꯖ ꯑꯃ ꯂꯥꯎꯊꯣꯛꯑꯀꯥꯟꯗ ꯑꯩꯈꯣꯏꯅ ꯏꯝꯐꯥꯜ ꯖꯤꯔꯤꯕꯥꯝ ꯔꯣꯗꯁꯤ ꯑꯩꯈꯣꯏꯒꯤ ꯄ꯭ꯂꯦꯟ ꯇꯥꯕ ꯌꯥꯕ ꯂꯝꯕꯤꯗꯧꯅ ꯁꯦꯝꯒꯅꯤ ꯀꯥꯏꯁꯦ ꯑꯆꯧꯕ ꯕꯖꯦꯠ ꯑꯃ ꯃꯥꯡ ꯊꯝꯃꯒ ꯗꯤꯀ꯭ꯂꯦꯌꯔ ꯇꯧꯔꯒ ꯍꯥꯏꯔꯝꯕꯅꯤ꯫ ꯑꯗꯨꯕꯨ ꯑꯗꯨꯝ ꯂꯣꯏꯁꯤꯟꯕ ꯉꯝꯗꯕ, ꯂꯣꯏꯁꯤꯟꯕ ꯉꯝꯗꯕ, ꯍꯧꯖꯤꯛꯁꯨ ꯊꯣꯡ ꯑꯅꯤ ꯁꯥꯔꯦ, ꯊꯣꯡ ꯑꯃ ꯋꯥꯠꯂꯤ꯫ ꯍꯥꯏꯔꯤꯕ ꯊꯣꯡꯁꯤꯁꯨ ꯑꯊꯨꯕ ꯃꯇꯝꯗ ꯁꯥꯔꯅꯤ ꯍꯥꯏꯕ ꯋꯥꯐꯝꯕꯨꯗꯤ ꯊꯝꯕꯤꯈ꯭ꯔꯦ꯫ ꯑꯗꯨꯕꯨ ꯂꯝꯕꯤꯁꯤꯡꯁꯤꯗ ꯑꯩꯈꯣꯏꯅ ꯌꯦꯡꯕ ꯃꯇꯝꯗ ꯑꯩꯈꯣꯏꯗ ꯍꯦꯛ ꯁꯦꯝꯃꯛꯄ ꯀꯥꯏꯕ, ꯁꯦꯝꯃꯛꯄ ꯀꯥꯏꯕ, ꯗ꯭ꯔꯦꯅꯦꯖ ꯁꯤꯁꯇꯦꯝ ꯌꯥꯝ ꯐꯖꯅ ꯍꯥꯞꯇꯕ, ꯑꯗꯨꯃꯥꯏꯅ ꯌꯥꯝꯅ ꯈꯨꯗꯣꯡ ꯆꯥꯗꯕ ꯃꯑꯣꯡꯗ ꯍꯧꯖꯤꯛꯁꯨ ꯑꯗꯨꯝ ꯂꯩꯔꯤ꯫ ꯑꯗꯨꯕꯨ ꯂꯝꯕꯤꯁꯤ ꯍꯥꯟꯅ ꯂꯩꯔꯝꯕꯗꯒꯤꯗꯤ ꯐꯒꯠꯂꯒꯁꯨ, ꯍꯥꯏꯔꯤꯕ ꯇ꯭ꯔꯛ ꯂꯣꯗ ꯂꯣꯗ ꯃꯌꯥꯝꯁꯤ ꯁꯤꯒꯤ ꯖꯤꯔꯤꯕꯥꯝ ꯏꯝꯐꯥꯜ ꯔꯣꯗꯁꯦ ꯃꯁꯤ ꯈꯛꯇꯗ ꯄꯨꯂꯞ ꯊꯥꯖꯤꯜꯂꯛꯑꯒꯗꯤ ꯃꯁꯤ ꯅꯨꯃꯤꯠ 10ꯅꯤ 20ꯅꯤꯗ, ꯍꯧꯖꯤꯛ ꯅꯣꯡꯖꯨ ꯊꯥ ꯃꯇꯝꯁꯨ ꯌꯧꯔꯦ꯫ ꯑꯗꯨꯅ ꯂꯩꯉꯥꯛꯅ ꯈꯪꯕꯤꯒꯗꯕꯁꯦ, ꯃꯁꯤ ꯌꯥꯝ ꯊꯨꯅ ꯈꯟꯕꯤꯒꯗꯕꯁꯤ ꯅꯣꯡꯖꯨ ꯊꯥ ꯃꯃꯥꯡꯁꯤꯗ ꯑꯩꯈꯣꯏꯒꯤ ꯍꯥꯏꯔꯤꯕ ꯅꯦꯁꯅꯦꯜ ꯍꯥꯏꯋꯦ ꯏꯝꯐꯥꯜ ꯖꯤꯔꯤꯕꯥꯝ ꯔꯣꯗꯁꯦ ꯃꯁꯤ ꯑꯊꯨꯕ ꯃꯇꯝꯗ ꯂꯣꯏꯁꯤꯜꯍꯧꯅꯕꯒꯤ ꯇꯉꯥꯏ ꯐꯗꯕꯗꯨ ꯂꯩ꯫ ꯃꯁꯤ ꯁꯦꯝꯍꯧꯒꯗꯕꯅꯤ, ꯑꯗꯨꯒ ꯗ꯭ꯔꯦꯅꯦꯖ ꯐꯖꯅ ꯍꯥꯞꯀꯗꯕꯅꯤ꯫ ꯑꯗꯨ ꯅꯠꯇ꯭ꯔꯒꯗꯤ ꯑꯩꯈꯣꯏꯅ ꯏꯁꯤꯡꯁꯤ ꯆꯤꯡꯗꯒꯤ ꯆꯦꯟꯊꯔꯛꯑꯒ ꯑꯗꯨꯝ ꯂꯝꯕꯤꯗ ꯇꯥꯁꯟꯕꯗꯒꯤ ꯂꯝꯕꯤꯁꯦ ꯑꯗꯨꯝ ꯆꯦꯛꯈꯥꯏꯕ, ꯂꯝꯕꯤꯒꯤ ꯍꯥꯏꯅ ꯀꯣꯏꯂꯥ ꯊꯥꯕ ꯃꯌꯥꯝꯁꯦ ꯑꯗꯨꯝ ꯃꯥꯡꯈꯤꯕ, ꯂꯝꯕꯤ ꯅꯝꯊꯈꯤꯕ, ꯂꯦꯟꯁ꯭ꯂꯥꯏꯗꯅꯆꯤꯡꯕ ꯇꯣꯉꯥꯟ ꯇꯣꯉꯥꯟꯕ ꯃꯈꯜꯁꯦ ꯊꯣꯛꯑꯒ ꯑꯩꯈꯣꯏ ꯂꯝꯕꯤꯁꯤ ꯑꯗꯨꯝ ꯑꯋꯥꯕ ꯃꯥꯌꯣꯛꯅꯗꯨꯅ ꯂꯩꯔꯤ꯫ ꯑꯗꯨ ꯑꯣꯏꯔꯒꯗꯤ ꯑꯩꯈꯣꯏꯅ ꯅꯥꯒꯥꯂꯦꯟꯒꯤꯔꯣꯝꯗ ꯁꯝꯃꯛꯑꯒ ꯂꯥꯛꯀꯗꯕ ꯏꯝꯐꯥꯜ ꯗꯤꯃꯥꯄꯨꯔ ꯔꯣꯗꯁꯦ, ꯃꯁꯤ ꯌꯥꯝ ꯊꯨꯅ ꯀ꯭ꯂꯤꯌꯥꯔ ꯇꯧꯒꯗꯕꯅꯤ꯫ ꯑꯩꯈꯣꯏꯒꯤ ꯀꯅꯥꯒꯨꯝꯕ ꯑꯩꯈꯣꯏ ꯁꯤꯗ ꯊꯤꯡꯉꯤꯕ ꯈꯣꯠꯂꯤꯕ ꯃꯌꯥꯝꯁꯤꯁꯨ ꯀ꯭ꯂꯤꯌꯥꯔ ꯇꯧꯕꯒ ꯂꯣꯏꯅꯅ ꯁꯣꯝꯒꯤ ꯂꯝꯕꯤ, ꯍꯥꯏꯕꯗꯤ ꯏꯝꯐꯥꯜ ꯖꯤꯔꯤꯕꯥꯝ ꯔꯣꯗꯁꯦ, ꯃꯁꯤ ꯑꯊꯨꯕ ꯃꯇꯝꯗ ꯁꯦꯝꯃꯒ, ꯑꯗꯨꯒ ꯂꯝꯕꯤꯁꯤ ꯌꯥꯝ ꯐꯍꯜꯂꯀꯥꯟꯗ ꯑꯩꯈꯣꯏꯒꯤ ꯂꯥꯏꯐ ꯂꯥꯏꯟ ꯑꯣꯏꯔꯤꯕ ꯂꯝꯕꯤ ꯑꯁꯤ, ꯑꯅꯤ ꯑꯁꯤ ꯌꯥꯝ ꯊꯨꯅ ꯑꯩꯈꯣꯏ ꯀ꯭ꯂꯤꯌꯥꯔ ꯇꯧꯒꯗꯕꯅꯤ꯫ ꯍꯥꯏꯋꯦ ꯄ꯭ꯔꯣꯇꯦꯛꯁꯟ ꯐꯣꯔꯁꯁꯤ ꯌꯥꯝ ꯊꯨꯅ ꯁꯦꯝꯃꯀꯥꯟꯗ ꯍꯟꯗꯛꯀꯤ ꯂꯩꯉꯥꯛꯁꯤꯅ ꯍꯥꯟꯅꯗꯒꯤ ꯂꯥꯎꯔꯒ ꯂꯥꯛꯏꯕ ꯃꯁꯤ ꯊꯝꯃꯀꯥꯟꯗ ꯍꯥꯏꯋꯦ ꯄ꯭ꯔꯣꯇꯦꯛꯁꯟ ꯐꯣꯔꯁ ꯍꯥꯏꯕꯃꯛ ꯅꯠꯇ꯭ꯔꯒꯁꯨ ꯑꯩꯈꯣꯏ IRB ꯈꯪꯗꯦ, ꯑꯃꯔꯣꯝꯗꯤ ꯄꯨꯂꯤꯁ ꯄꯦꯀꯦꯠꯁꯤꯡ ꯃꯐꯝꯗꯨꯗ ꯃꯇꯤꯛ ꯆꯥꯅ ꯁꯦꯀꯨꯔꯤꯇꯤ ꯄ꯭ꯔꯣꯚꯥꯏꯗ ꯇꯧꯔꯕ ꯃꯇꯨꯡꯗ ꯂꯝꯕꯤ ꯑꯅꯤꯁꯦ ꯂꯥꯏꯟ ꯀ꯭ꯂꯤꯌꯥꯔ ꯇꯧꯒꯗꯕꯅꯤ꯫ ꯑꯗꯨꯒ ꯏꯝꯐꯥꯜ ꯖꯤꯔꯤꯕꯥꯝ ꯔꯣꯗꯀꯤ ꯂꯝꯕꯤꯁꯤ ꯋꯥꯔ ꯐꯨꯇꯤꯡꯗ ꯑꯩꯈꯣꯏ ꯅꯣꯡꯖꯨ ꯊꯥ ꯃꯃꯥꯡꯁꯤꯗ ꯌꯥꯝ ꯊꯨꯅ ꯁꯦꯝꯕꯤꯍꯧ, ꯅꯠꯇ꯭ꯔꯒꯗꯤ ꯌꯥꯝꯅ ꯈꯨꯗꯣꯡꯊꯤꯕ ꯃꯥꯌꯣꯛꯅꯒꯅꯤ꯫ ꯍꯦꯟꯅ ꯍꯦꯟꯅ ꯁꯨꯃꯥꯏꯅ ꯀꯩꯒꯨꯝꯕ ꯕꯟ ꯂꯥꯛꯄ, ꯑꯗꯩ ꯁ꯭ꯇ꯭ꯔꯥꯏꯛ ꯂꯥꯛꯄ ꯀꯩꯒꯨꯝꯕ ꯃꯇꯝꯗ ꯑꯩꯈꯣꯏ ꯌꯥꯝꯅ ꯋꯥꯒꯅꯤ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯑꯗꯨꯒ ꯒꯣꯔꯃꯦꯟ ꯃꯤꯠ ꯅꯥ ꯁꯤꯡꯅ ꯂꯩꯕꯤꯌꯨ, ꯑꯗꯨꯒ ꯌꯥꯝ ꯊꯨꯅ ꯑꯩꯈꯣꯏꯒꯤ ꯌꯥꯅꯗꯕꯁꯤꯡ ꯌꯥꯅꯍꯟꯕꯤꯌꯨ, ꯑꯗꯨꯒ ꯂꯣꯏꯅꯅ ꯑꯩꯈꯣꯏꯒꯤ ꯉꯝꯈꯩ ꯃꯥꯡꯗꯅꯕ ꯍꯣꯠꯅꯕꯤꯌꯨ꯫ ꯀꯩꯒꯨꯝꯕ ꯑꯣꯔꯒꯅꯥꯏꯖꯦꯁꯟ ꯂꯨꯞ ꯃꯆꯥ ꯑꯃꯅ ꯊꯤꯡꯉꯒ ꯒꯣꯔꯃꯦꯟꯁꯤꯡꯁꯤꯅ ꯍꯜꯂꯒ ꯂꯩꯒꯗꯕ ꯅꯠꯇꯦ꯫ ꯃꯁꯤ ꯌꯥꯝ ꯆꯍꯤ ꯌꯥꯝ ꯀꯨꯏꯔꯦ ꯑꯩꯈꯣꯏꯅ ꯈꯥꯡꯉꯒ ꯂꯥꯛꯏꯕꯁꯦ꯫ ꯑꯗꯨꯅ ꯃꯁꯤ ꯁ꯭ꯇ꯭ꯔꯤꯟꯖꯦꯟ ꯑꯦꯛꯁꯟꯁꯤ ꯌꯥꯝ ꯊꯨꯅ ꯂꯧꯈꯠꯀꯗꯕꯅꯤ꯫ ꯑꯗꯨꯒ ꯋꯥꯅ ꯂꯩꯔꯤꯕ ꯑꯩꯈꯣꯏꯒꯤ ꯗ꯭ꯔꯥꯏꯚꯔꯁꯤꯡ, ꯇꯦꯡꯀꯔꯁꯤꯡ, ꯑꯩꯈꯣꯏ ꯇ꯭ꯔꯥꯟꯁꯄꯣꯔꯇꯔꯁꯤꯡꯁꯦ ꯌꯥꯝ ꯊꯨꯅ ꯄꯨꯁꯤꯜꯂꯒ ꯃꯅꯤꯄꯨꯔ ꯃꯤꯌꯥꯝꯗ ꯍꯧꯖꯤꯛ ꯄꯣꯠ ꯇꯥꯡꯕꯒꯤ ꯑꯗꯨꯛꯀꯤ ꯃꯇꯤꯛ ꯄꯣꯠ ꯆꯩ ꯅꯣꯡꯃꯒꯤ ꯑꯦꯁꯦꯟꯁꯤꯌꯦꯜ ꯀꯃꯣꯗꯤꯇꯤꯁꯤꯡ ꯇꯥꯡꯈꯠꯂꯤꯕꯁꯤꯡ ꯑꯁꯦ ꯃꯁꯤ ꯌꯥꯝ ꯊꯨꯅ ꯀꯣꯠꯅꯕ ꯍꯣꯠꯅꯒꯗꯕꯅꯤ ꯍꯥꯏꯕꯁꯦ ꯋꯥꯐꯝꯁꯦ ꯑꯩ ꯂꯩꯉꯥꯛꯁꯤꯗ ꯌꯥꯝ ꯀꯟꯅ ꯃꯁꯤ ꯑꯄꯤꯜ ꯇꯧꯖꯔꯤ꯫ ꯃꯗꯨ ꯊꯕꯛꯇ ꯌꯥꯝ ꯊꯨꯅ ꯑꯣꯟꯊꯣꯛꯄꯤꯒꯗꯕꯅꯤ ꯍꯥꯏꯅ ꯑꯩ ꯁꯨꯃꯥꯏꯅ ꯑꯣꯀꯦ, ꯃꯐꯝ ꯊꯝꯕꯤ꯫ ꯑꯩ ꯃꯈꯥ ꯇꯥꯅ ꯃꯔꯛꯁꯤꯗ ꯑꯇꯦꯟꯕ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯩꯈꯣꯏ ꯍꯟꯗꯛ ꯃꯍꯩꯔꯣꯏ ꯂꯨꯞ ꯇꯔꯨꯛꯅ ꯑꯩꯈꯣꯏ ꯑꯊꯤꯡꯕ ꯊꯝꯕ, ꯍꯔꯥꯎ ꯀꯨꯝꯍꯩ ꯊꯤꯡꯕ, ꯑꯩꯈꯣꯏꯒꯤ ꯏꯟꯁꯇ꯭ꯔꯨꯃꯦꯟ ꯃꯩ ꯊꯥꯈꯤꯕ ꯋꯥꯊꯣꯛꯇ ꯑꯩꯈꯣꯏ ꯑꯃꯤꯛꯀꯤ ꯃꯈꯥꯗ ꯂꯩꯔꯤꯕ ꯑꯥꯔꯇꯤꯁꯁꯤꯡꯅ MSFꯀꯤ ꯑꯣꯐꯤꯁꯇ ꯊꯣꯝꯖꯤꯟꯕ, ꯉꯔꯥꯡ ꯋꯥꯔꯤ ꯋꯥꯇꯥꯏ ꯁꯥꯟꯅꯕ ꯑꯗꯨ ꯋꯥꯐꯝꯁꯨ ꯂꯩ꯫ ꯑꯗꯨꯅ ꯁ꯭ꯋꯥꯏ ꯃꯇꯥꯡ ꯈꯟꯅꯒꯗꯕ ꯃꯌꯥꯝ ꯑꯃ ꯂꯩꯔꯤ꯫ ꯑꯩꯈꯣꯏ ꯃꯤꯅꯤꯁꯇꯔꯁꯤꯡꯒꯤ ꯄꯣꯔꯠꯐꯣꯂꯤꯑꯣ ꯌꯦꯟꯊꯣꯛꯄ ꯋꯥꯐꯝ ꯂꯩꯔꯤ, ꯑꯗꯨꯒ ꯑꯩꯈꯣꯏ ꯑꯇꯣꯞꯄ ꯃꯤꯅꯤꯁꯇꯔ ꯇꯔꯨꯛ ꯑꯦꯛꯁꯄꯥꯟꯁꯟ ꯇꯧꯕꯒꯤ ꯋꯥꯐꯝꯗꯤ ꯂꯩꯇ꯭ꯔꯤ ꯍꯧꯖꯤꯛ ꯐꯥꯎꯕꯗ꯫ ꯉꯔꯥꯡ ꯆꯤꯐ ꯃꯤꯅꯤꯁꯇꯔꯅ ꯑꯊꯨꯕ ꯃꯇꯝꯗ ꯇꯧꯔꯒꯅꯤ ꯍꯥꯏꯕ ꯋꯥꯐꯝꯁꯨ ꯂꯩ꯫ ꯁꯣ ꯚ꯭ꯌꯨꯋꯔꯁ, ꯃꯔꯛꯁꯤꯗ ꯑꯩ ꯑꯇꯦꯟꯕ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯌꯥꯝ ꯊꯨꯅ ꯑꯃꯨꯛ ꯍꯟꯖꯔꯛꯀꯦ꯫ Washing machine, fridge, smart TV, air conditioner, kitchen items ꯑꯃꯗꯤ ꯃꯈꯜ ꯈꯨꯗꯤꯡꯃꯛꯀꯤ ꯍꯣꯝ ꯑꯦꯄ꯭ꯂꯥꯌꯦꯟꯁꯦꯁꯀꯤꯗꯃꯛ ꯊꯣꯏꯅ ꯋꯥꯅꯤꯡꯉꯥꯏ ꯂꯩꯇ꯭ꯔꯦ꯫ ꯀꯩꯁꯥꯝꯄꯥꯠ ꯀꯣꯟꯖꯦꯡ ꯍꯖꯥꯔꯤ ꯂꯩꯀꯥꯏꯗ ꯂꯩꯕ ꯃꯦꯖꯣ ꯍꯕ ꯏꯝꯐꯥꯜꯅ ꯑꯍꯣꯡꯕ ꯃꯃꯜꯗ ꯑꯥꯏꯇꯦꯝ ꯈꯨꯗꯤꯡꯃꯛꯀꯤ ꯑꯞ ꯇꯨ 50% ꯗꯤꯁꯀꯥꯎꯟꯗ ꯑꯣꯐꯔ ꯄꯤꯖꯔꯤ꯫ ꯋꯦꯗꯤꯡꯒꯤ ꯁꯦꯠ ꯑꯣꯏꯅ ꯂꯧꯕ ꯃꯇꯝꯗꯁꯨ ꯁ꯭ꯄꯦꯁꯦꯜ ꯑꯣꯏꯕ ꯗꯤꯁꯀꯥꯎꯟ ꯀꯌꯥꯁꯨ ꯊꯝꯖꯔꯤ꯫ ꯏꯟꯇꯔꯦꯁ ꯑꯃꯠꯇ ꯌꯥꯎꯗꯅ 0% EMI ꯂꯣꯟꯒꯤ ꯈꯨꯗꯣꯡꯆꯥꯕꯁꯨ ꯊꯝꯖꯔꯤ꯫ ꯈꯨꯗꯣꯡꯆꯥꯕꯁꯤ ꯃꯥꯡꯍꯟꯕꯤꯔꯒꯅꯨ, ꯉꯁꯤ ꯉꯁꯤꯃꯛ ꯂꯦꯡꯁꯤꯟꯕꯤꯔꯛꯎ꯫ ꯃꯦꯖꯣ ꯍꯕ ꯏꯝꯐꯥꯜ, ꯀꯩꯁꯥꯝꯄꯥꯠ, ꯀꯣꯟꯖꯦꯡ ꯍꯖꯥꯔꯤ ꯂꯩꯀꯥꯏ꯫ WMC is excited to announce that the third plenary session 2022 Delhi will be held on the 17th of April 2022 at Western Court, Janpath, New Delhi. This year's theme is Reawakening Our Spirit of Oneness. Elite TV is our media and channel partner. The entire event on 17th April will be telecast live on Elite TV. This event is organized by World Meitei Council. For more details, contact us on worldmeiteicouncil@gmail.com or 981-855-9349 or 991-083-6635. ꯅꯨꯡꯁꯤꯖꯔꯕ ꯈ꯭ꯋꯥꯏ ꯃꯌꯥꯝ ꯄꯨꯝꯅꯃꯛꯄꯨ ꯑꯍꯥꯟꯕꯃꯛꯇꯗ ꯋꯥꯔꯜ ꯃꯩꯇꯩ ꯀꯥꯎꯟꯁꯤꯜ ꯗꯦꯜꯂꯤ ꯌꯨꯅꯤꯠꯀꯤ ꯃꯥꯏꯀꯩꯗꯒꯤ ꯀꯣꯛ ꯅꯣꯟꯅ ꯈꯨꯔꯨꯝꯖꯔꯤ꯫ ꯋꯥꯔꯜ ꯃꯩꯇꯩ ꯀꯥꯎꯟꯁꯤꯜꯅ ꯁꯤꯟꯖ ꯂꯥꯡꯖꯗꯨꯅ ꯇꯣꯉꯥꯟ ꯇꯣꯉꯥꯟꯕ ꯏꯟꯗꯤꯌꯥꯒꯤ ꯃꯐꯝꯁꯤꯡꯗ ꯆꯍꯤꯒꯤ ꯑꯣꯏꯅ ꯄ꯭ꯂꯦꯅꯔꯤ ꯁꯦꯁꯟ ꯂꯦꯞꯇꯅ ꯄꯥꯡꯊꯣꯛꯆꯔꯛꯂꯤ꯫ ꯊꯥꯔꯠ ꯄ꯭ꯂꯦꯅꯔꯤ ꯁꯦꯁꯟ 2022 ꯗꯦꯜꯂꯤ ꯂꯥꯛꯂꯤꯕ ꯑꯦꯄ꯭ꯔꯤꯜ ꯊꯥꯒꯤ ꯇꯥꯡ 17 ꯅꯣꯡꯃꯥꯏꯖꯤꯡ ꯅꯨꯃꯤꯠꯇ ꯁꯨꯡꯁꯣꯏ ꯁꯣꯏꯗꯅ ꯅ꯭ꯌꯨ ꯗꯤꯜꯂꯤꯒꯤ ꯖꯟꯄꯠ ꯔꯣꯗꯇ ꯂꯩꯕ ꯋꯦꯁꯇꯔꯟ ꯀꯣꯔꯠꯇ ꯅꯣꯡꯃꯒꯤ ꯑꯣꯏꯅ ꯆꯥꯛ ꯏꯁꯤꯡ ꯌꯥꯎꯅ ꯄꯥꯡꯊꯣꯛꯆꯔꯒꯅꯤ꯫ Reawakening Our Spirit of Oneness ꯍꯥꯏꯕ ꯑꯁꯤꯅ ꯍꯟꯗꯛ ꯆꯍꯤ ꯑꯁꯤꯒꯤ ꯊꯤꯝ ꯑꯣꯏꯖꯒꯅꯤ꯫ ꯅꯤꯡꯁꯤꯡꯖꯔꯤꯕ ꯊꯥꯔꯠ ꯄ꯭ꯂꯦꯅꯔꯤ ꯁꯦꯁꯟ ꯑꯁꯤꯗ ꯗꯤꯜꯂꯤ ꯈꯛꯇꯗ ꯅꯠꯇꯅ ꯏꯟꯗꯤꯌꯥ ꯑꯃꯗꯤ ꯄ꯭ꯔꯤꯊꯤꯕꯤꯒꯤ ꯇꯣꯉꯥꯟ ꯇꯣꯉꯥꯟꯕ ꯃꯐꯝꯁꯤꯡꯗ ꯂꯩꯔꯤꯕ ꯅꯨꯡꯁꯤꯖꯕ ꯃꯩꯇꯩ ꯂꯥꯏ ꯒꯨꯔꯨ, ꯑꯍꯜ ꯂꯃꯟ, ꯑꯈꯪ ꯑꯍꯩ, ꯏꯆꯤꯜ ꯏꯅꯥꯎ, ꯏꯆꯜ ꯏꯆꯦ, ꯁꯥꯇ꯭ꯔ ꯁꯥꯇ꯭ꯔꯤ, ꯈ꯭ꯋꯥꯏ ꯄꯨꯝꯅꯃꯛꯅ ꯃꯇꯝ ꯆꯥꯅ ꯂꯦꯡꯕꯤꯔꯛꯇꯨꯅ ꯁꯔꯨꯛ ꯌꯥꯕꯤꯌꯨ, ꯃꯄꯨꯡ ꯐꯥꯍꯟꯕꯤꯌꯨ ꯍꯥꯏꯅ ꯆꯦꯠꯅ ꯄꯥꯎꯖꯦꯜ ꯂꯥꯛꯆꯔꯤ꯫ ꯃꯁꯤꯒ ꯂꯣꯏꯅ ꯂꯣꯏꯅꯅ ꯁꯤꯟꯖ ꯂꯥꯡꯖꯔꯤꯕꯁꯤꯡꯒꯤ ꯃꯥꯏꯀꯩꯗꯒꯤ ꯈ꯭ꯋꯥꯏ ꯃꯌꯥꯝ ꯄꯨꯝꯅꯃꯛꯀꯤ ꯃꯐꯝꯗ ꯌꯥꯝꯖ ꯃꯇꯦꯡ ꯄꯤꯕꯤꯌꯨ, ꯗꯣꯅꯦꯁꯟ ꯇꯧꯕꯤꯌꯨ ꯍꯥꯏꯅꯁꯨ ꯍꯥꯏꯖꯔꯤ꯫ ꯑꯀꯨꯞꯄ ꯃꯔꯣꯜꯒꯤꯗꯃꯛ ꯈꯪꯕꯤꯅꯤꯡꯕꯁꯤꯡꯅ ꯐꯣꯟ ꯅꯝꯕꯔ 9818559349 ꯑꯃꯗꯤ 9910836635ꯗ ꯀꯟꯇꯦꯛ ꯇꯧꯕꯤꯌꯨ꯫ ꯆꯦꯠꯅ ꯄꯥꯎꯖꯦꯟꯖꯔꯤꯕ ꯑꯁꯤꯗ ꯑꯁꯣꯏ ꯑꯉꯥꯝ ꯌꯥꯎꯔꯕꯁꯨ ꯈ꯭ꯋꯥꯏ ꯈꯤꯕꯤꯛꯅ ꯉꯥꯛꯄꯤꯌꯨ꯫ ꯃꯌꯥꯝꯕꯨ ꯑꯃꯨꯛꯀ ꯍꯟꯅ ꯀꯣꯛ ꯅꯣꯟꯅ ꯈꯨꯔꯨꯝꯖꯔꯤ꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯑꯗꯣ ꯃꯈꯥ ꯇꯥꯅ ꯂꯥꯛꯆꯅꯤꯡꯉꯤꯁꯤ ꯑꯩꯈꯣꯏ ꯌꯥꯝ ꯅꯨꯡꯉꯥꯏꯇꯕ ꯁꯣꯁꯤꯌꯦꯜ ꯃꯤꯗꯤꯌꯥꯗ ꯑꯩꯈꯣꯏ ꯑꯥꯔꯇꯤꯁꯁꯤꯡꯒꯤ ꯊꯥꯕꯜ ꯆꯣꯡꯕꯗ ꯌꯥꯎꯕ ꯒꯤꯇꯔ ꯑꯗꯨꯒ ꯑꯇꯩ ꯁꯥꯎꯟ ꯃ꯭ꯌꯨꯖꯤꯛ ꯃꯩ ꯊꯥꯕꯒꯤ ꯐꯤꯕꯝ ꯑꯃ ꯂꯥꯛꯄ, ꯃꯗꯨ ꯃꯔꯝ ꯑꯣꯏꯔꯀꯥꯟꯗ ꯃꯗꯨ ꯚꯥꯏꯔꯦꯜ ꯑꯣꯏꯔꯛꯄ, ꯑꯗꯨꯒ ꯆꯤꯐ ꯃꯤꯅꯤꯁꯇꯔꯁꯨ ꯃꯥꯅ ꯎꯕ, ꯃꯗꯨꯒꯤ ꯃꯇꯥꯡꯗ ꯑꯩꯈꯣꯏ ꯆꯦꯟꯅꯕꯁꯤꯡ ꯐꯥꯎ ꯍꯥꯏꯗꯅ ꯉꯔꯥꯡꯁꯤ ꯑꯩꯈꯣꯏ ꯐꯥꯕꯒꯤ ꯊꯕꯛ ꯆꯠꯊꯕ, ꯄꯨꯂꯤꯁ ꯁ꯭ꯇꯦꯁꯟꯗ ꯋꯥꯔꯤ ꯁꯥꯟꯅꯕ, ꯆꯞ ꯆꯥꯕ ꯀꯔꯤ ꯂꯩꯕꯒꯦ ꯍꯥꯏꯕꯗꯨ ꯆꯞ ꯆꯥꯕ ꯐꯪꯗ꯭ꯔꯤ꯫ ꯑꯗꯨꯕꯨ ꯁꯨꯃꯥꯏꯅ ꯎꯔꯛꯄ ꯑꯁꯤꯅ ꯑꯥꯔꯇꯤꯁꯁꯤꯡꯅꯁꯨ, ꯈꯣꯏꯁꯥꯎꯅꯔꯕ ꯑꯥꯔꯇꯤꯁꯁꯤꯡꯅꯁꯨ MSFꯀꯤ ꯑꯣꯐꯤꯁꯇ ꯉꯔꯥꯡ ꯊꯣꯝꯖꯤꯟꯗꯅ ꯃꯣꯏ ꯋꯥꯔꯤ ꯋꯥꯇꯥꯏ ꯁꯥꯟꯅꯕ, ꯄꯨꯂꯤꯁ ꯁ꯭ꯇꯦꯁꯟꯗ ꯄꯨꯂꯞ ꯆꯠꯂꯒ ꯋꯥꯔꯤ ꯁꯥꯟꯅꯕ ꯃꯐꯝꯁꯨ ꯂꯩ꯫ ꯑꯗꯨꯅ ꯁ꯭ꯋꯥꯏꯗ ꯑꯩꯈꯣꯏ ꯑꯃꯅꯁꯨ ꯍꯥꯏꯕ, ꯑꯃꯅꯁꯨ ꯍꯥꯏꯕ, ꯃꯈꯣꯏ ꯇꯧꯕꯤꯒꯅꯨ, ꯌꯥꯎꯁꯪ ꯂꯣꯏꯔ ꯃꯇꯨꯡꯗ ꯇꯧꯕꯤꯒꯅꯨ ꯍꯥꯏꯕ ꯃꯈꯣꯏ ꯍꯥꯟꯅ ꯆꯦꯔꯣꯜ ꯊꯣꯛꯑꯒ ꯈꯪꯍꯟꯈꯤꯕ ꯂꯩ꯫ ꯑꯗꯨꯕꯨ ꯂꯥꯏꯕꯛ ꯊꯤꯕ ꯍꯥꯏꯕ ꯇꯥꯏ, ꯀꯔꯤ ꯋꯥꯈꯜꯗꯒꯤ ꯀꯔꯤ ꯁꯥꯎꯅꯔꯛꯈꯤꯗꯅ ꯑꯩꯈꯣꯏ ꯃꯥꯒꯤ ꯏꯟꯁꯇ꯭ꯔꯨꯃꯦꯟꯁꯤꯡ ꯃꯩ ꯊꯥꯈꯤꯕꯗꯨ, ꯃꯗꯨꯅ ꯑꯥꯔꯇꯤꯁꯁꯤꯡꯗ ꯌꯥꯝꯅ ꯊꯃꯣꯏ ꯁꯣꯛꯄ, ꯌꯥꯝꯅ ꯀꯥꯏꯕ ꯑꯣꯏꯈꯤ꯫ ꯁꯣꯁꯤꯌꯦꯜ ꯃꯤꯗꯤꯌꯥꯗ ꯇꯣꯉꯥꯟ ꯇꯣꯉꯥꯟꯕ ꯑꯥꯔꯇꯤꯁꯁꯤꯡ, ꯑꯦꯛꯇꯔꯁꯤꯡꯅ ꯃꯗꯨꯕꯨ ꯀꯟꯗꯦꯝ ꯇꯧꯕ, ꯅꯨꯡꯉꯥꯏꯇꯕ ꯐꯣꯡꯗꯣꯛꯄ ꯃꯌꯥꯝꯁꯨ ꯊꯦꯡꯅꯩ꯫ ꯂꯥꯛꯏꯕ ꯏꯁꯨꯗꯤ ꯃꯁꯤꯒꯤ ꯃꯇꯥꯡꯗꯁꯨ ꯆꯤꯐ ꯃꯤꯅꯤꯁꯇꯔꯅ ꯐꯣꯡꯗꯣꯛꯄ ꯋꯥꯐꯝꯅꯤ, ꯃꯗꯨ ꯇꯧꯒꯅꯨ ꯍꯥꯏꯕ ꯃꯇꯥꯡ ꯆꯤꯐ ꯃꯤꯅꯤꯁꯇꯔ ꯉꯔꯥꯡ ꯄ꯭ꯔꯦꯁ ꯀꯟꯐꯔꯦꯟꯁꯇꯁꯨ ꯐꯣꯡꯗꯣꯛꯈꯤꯕ ꯂꯩ꯫ ꯁ꯭ꯋꯥꯏꯁꯤꯗꯅꯤ ꯑꯩꯈꯣꯏꯒꯤꯗ, ꯑꯗꯣ ꯂꯣ ꯈꯨꯠꯇ ꯄꯥꯏꯒꯅꯨ, ꯁꯔꯀꯥꯔꯗ ꯑꯗꯨꯝꯕ ꯁꯖꯦꯁꯟ ꯄꯤꯌꯨ, ꯇꯧꯅꯤꯡ ꯇꯧꯅꯤꯡꯕ ꯑꯥꯏꯟ ꯈꯨꯠꯇ ꯄꯥꯏꯔꯒ ꯇꯧꯕ ꯌꯥꯔꯣꯏ ꯍꯥꯏꯕ ꯋꯥꯐꯝꯁꯨ ꯆꯤꯐ ꯃꯤꯅꯤꯁꯇꯔꯅ ꯐꯣꯡꯗꯣꯛꯄ ꯋꯥꯐꯝ ꯂꯩ꯫ ꯁ꯭ꯋꯥꯏꯁꯤꯗ ꯑꯣꯖꯥ ꯑꯅꯤꯁꯤ ꯄꯨꯟꯅ ꯇꯨꯅ ꯌꯦꯡꯁꯤꯜꯂꯀꯥꯟꯗ ꯑꯣꯖꯥꯒꯤ ꯀꯔꯤ ꯑꯣꯏꯕ ꯀꯃꯦꯟ, ꯁꯖꯦꯁꯟ ꯀꯔꯤ ꯂꯩ ꯊꯝꯕꯤ? ꯑꯩ ꯊꯝꯖꯒꯦ, ꯃꯗꯨ ꯌꯥꯝ ꯅꯨꯡꯉꯥꯏꯇꯕ ꯊꯧꯗꯣꯛ ꯑꯃ ꯑꯣꯏꯈꯤ ꯉꯔꯥꯡ ꯅꯍꯥꯟꯒꯤ ꯊꯧꯗꯣꯛꯁꯤ꯫ ꯑꯩꯈꯣꯏꯅ ꯁ꯭ꯇꯨꯗꯦꯟ ꯑꯣꯔꯒꯅꯥꯏꯖꯦꯁꯟ ꯃꯌꯥꯝ ꯑꯃ ꯂꯩꯔꯦ, ꯃꯍꯩꯔꯣꯏꯁꯤꯡꯒꯤꯗꯃꯛꯇ ꯈꯟꯕꯤꯕ꯫ ꯑꯗꯨꯅ ꯃꯍꯩꯔꯣꯏꯁꯤꯡꯁꯤꯅ ꯍꯥꯏꯔꯤꯁꯤꯅ ꯑꯩꯈꯣꯏꯁꯤ ꯂꯥꯏꯔꯤꯛ ꯐꯖꯅ ꯄꯥꯖꯒꯦ, ꯑꯩꯈꯣꯏꯒꯤ ꯀꯩꯅꯣ ꯑꯦꯛꯖꯥꯝ ꯃꯌꯥꯁꯤ ꯅꯛꯁꯤꯜꯂꯛꯑꯦ, ꯑꯩꯈꯣꯏꯅ ꯆꯥꯡꯌꯦꯡ ꯃꯇꯝ ꯅꯛꯁꯤꯜꯂꯛꯑꯕ ꯃꯇꯝꯁꯤꯗ ꯑꯩꯈꯣꯏꯒꯤ ꯊꯥꯕꯜ ꯆꯣꯡꯕ, ꯑꯗꯨ ꯀꯨꯝꯍꯩ ꯍꯔꯥꯎ ꯑꯇꯩ ꯑꯇꯩ ꯃꯌꯥꯝꯁꯦ ꯂꯣꯏꯅ ꯇꯣꯛꯄꯤꯌꯨ, ꯑꯗꯨꯒ ꯌꯥꯎꯁꯪ ꯃꯅꯨꯡ ꯈꯛꯇꯗ ꯊꯥꯕꯜ ꯆꯣꯡꯕꯤꯌꯨ ꯍꯥꯏꯕ ꯋꯥꯐꯝꯁꯤ ꯌꯥꯝꯅ ꯃꯃꯥꯡꯉꯩꯗꯒꯤ ꯍꯧꯔꯒ ꯑꯗꯨꯝ ꯍꯥꯏꯗꯨꯅ ꯂꯥꯛꯑꯦ꯫ ꯑꯗꯨꯕꯨ ꯑꯩꯈꯣꯏꯒꯤ ꯃꯤꯌꯥꯝꯁꯤꯒꯤ ꯋꯥꯈꯜ, ꯑꯩꯈꯣꯏꯒꯤ ꯏꯟꯈꯠꯂꯛꯏꯕ ꯅꯨꯄꯤ ꯃꯆꯥꯁꯤꯡ, ꯅꯨꯄꯥ ꯃꯆꯥꯁꯤꯡꯁꯤꯒꯤ ꯋꯥꯈꯜꯂꯣꯟꯁꯤꯗ ꯀꯨꯝꯍꯩ ꯍꯔꯥꯎꯔꯣꯝꯗ ꯑꯣꯏꯅ ꯑꯩꯈꯣꯏꯒꯤ ꯌꯥꯝꯅ ꯃꯤꯠꯌꯦꯡ ꯊꯝꯈꯤꯕ, ꯄꯨꯛꯅꯤꯡ ꯂꯨꯞꯁꯟꯈꯤꯕꯒꯤ ꯃꯃꯤ ꯑꯃ ꯑꯩꯈꯣꯏ ꯃꯅꯤꯄꯨꯔꯗ ꯑꯗꯨꯝ ꯇꯥꯔꯤ꯫ ꯃꯅꯤꯄꯨꯔꯗ ꯌꯥꯎꯁꯪꯁꯤ ꯄꯥꯡꯊꯣꯛꯇꯨꯅ ꯂꯥꯛꯏ, ꯑꯗꯨꯕꯨ ꯍꯤꯟꯗꯨꯒꯤ ꯑꯗꯨꯒꯨꯝꯂꯕ ꯌꯥꯎꯁꯪ ꯍꯣꯂꯤ ꯐꯦꯁꯇꯤꯚꯦꯜꯁꯤ ꯍꯤꯟꯗꯨ ꯆꯠꯄ ꯂꯩꯕꯥꯛꯁꯤꯡ, ꯑꯩꯈꯣꯏꯒꯤ ꯁ꯭ꯇꯦꯠꯁꯤꯡ ꯑꯇꯣꯞ ꯑꯇꯣꯞꯄꯗ ꯂꯩꯔꯤꯕ, ꯑꯩꯈꯣꯏꯅ ꯑꯩꯈꯣꯏꯒꯤ ꯂꯣꯟꯗ ꯃꯌꯥꯡ ꯂꯩꯕꯥꯛ ꯍꯥꯏꯅ ꯍꯥꯏꯔꯤꯕ ꯑꯇꯣꯞꯄ ꯂꯩꯕꯥꯛ ꯃꯌꯥꯝꯁꯦ, ꯁ꯭ꯇꯦꯠ ꯃꯌꯥꯝꯁꯤꯡꯁꯤꯗ ꯅꯣꯡꯃꯗꯒꯤ ꯍꯦꯟꯅ ꯄꯥꯡꯊꯣꯛꯇꯦ꯫ ꯑꯗꯣ ꯑꯩꯈꯣꯏ ꯃꯅꯤꯄꯨꯔꯗꯗꯤ ꯅꯨꯃꯤꯠ 5ꯅꯤꯁꯤ ꯊꯕꯛ ꯁꯨꯗ꯭ꯔꯦ, ꯑꯗꯨꯒ ꯂꯝꯕꯤ ꯊꯤꯡꯖꯤꯜꯂꯦ, ꯇꯣꯇꯦꯜꯂꯤ ꯑꯩꯈꯣꯏꯒꯤ ꯃꯁꯣꯝꯗ ꯀꯟꯁꯦꯟꯇ꯭ꯔꯦꯠ ꯇꯧꯔꯒ ꯀꯨꯝꯍꯩ ꯍꯔꯥꯎꯔꯣꯝꯗ ꯂꯣꯏ ꯆꯠꯈꯤꯕ꯫ ꯑꯗꯨꯒꯤ ꯃꯇꯝꯗꯒꯤ ꯍꯧꯖꯤꯛ ꯍꯧꯔꯒ ꯈꯤꯇꯪ ꯑꯃꯨꯛ ꯑꯣꯟꯊꯣꯔꯛꯑꯒ ꯑꯩꯈꯣꯏ ꯁ꯭ꯄꯣꯔꯠꯁ ꯂꯣꯝꯗ ꯑꯃꯨꯛ ꯂꯥꯛꯄ, ꯑꯗꯨꯃꯥꯏꯅ ꯂꯥꯡꯕ ꯌꯥꯕ ꯂꯥꯡꯉꯦ, ꯑꯗꯨꯒ ꯊꯥꯕꯜ ꯆꯣꯡꯕ ꯌꯥꯕ ꯃꯅꯨꯡꯗ ꯆꯣꯡꯉꯕ ꯃꯇꯨꯡꯗ, ꯑꯗꯨ ꯂꯣꯏꯔ ꯐꯥꯎꯕ ꯑꯗꯨꯝ ꯂꯥꯡꯉꯛꯑꯒ ꯑꯉꯥꯡꯈꯩꯒꯤ ꯃꯍꯩꯔꯣꯏꯁꯤꯡꯒꯤ ꯑꯦꯛꯖꯥꯝ ꯃꯇꯝ ꯅꯛꯁꯤꯜꯂꯛꯑ ꯐꯥꯎꯕ ꯊꯥꯕꯜ ꯆꯣꯡꯕꯁꯦ, ꯃꯁꯤ ꯑꯩꯈꯣꯏꯒꯤ ꯌꯥꯝꯅ ꯇꯧꯐꯝ ꯊꯣꯛꯇ꯭ꯔꯕ ꯑꯃꯗꯤ ꯑꯣꯏꯔꯕꯅꯤ꯫ ꯑꯩꯈꯣꯏꯅ ꯌꯥꯝꯅ ꯅꯨꯡꯉꯥꯏꯕ, ꯍꯔꯥꯎ ꯇꯔꯥꯝꯕ ꯂꯥꯡꯉꯤꯉꯩꯗ ꯑꯩꯈꯣꯏꯒꯤ ꯇꯨꯡꯒꯤ ꯐ꯭ꯌꯨꯆꯔ ꯀꯔꯤꯝꯇ ꯈꯜꯍꯧꯗꯕ, ꯑꯗ ꯑꯩꯈꯣꯏ ꯀꯩꯗꯧꯒꯗꯒꯦ ꯈꯟꯗꯕ ꯑꯗꯨꯃꯥꯏꯅ ꯂꯥꯛꯏ꯫ ꯑꯗꯨꯕꯨ ꯃꯍꯩꯔꯣꯏꯁꯤꯡꯁꯤꯅ, ꯃꯈꯣꯏꯒꯤ ꯃꯍꯩꯔꯣꯏ ꯂꯨꯞꯁꯤꯡꯁꯤꯅ ꯃꯈꯣꯏꯒꯤ ꯃꯊꯧ ꯑꯃ ꯑꯣꯏꯅ ꯑꯩꯈꯣꯏꯒꯤ ꯊꯥꯕꯜ ꯆꯣꯡꯐꯝꯗ ꯆꯠꯂꯒ ꯃꯥꯒꯤ ꯏꯟꯁꯇ꯭ꯔꯨꯃꯦꯟꯁꯤꯡ ꯃꯩ ꯊꯥꯗꯣꯛꯄ, ꯊꯨꯒꯥꯏꯕ, ꯌꯥꯡꯈꯥꯏꯕ, ꯑꯗꯨ ꯈꯠꯅ ꯆꯩꯅꯕ ꯊꯣꯛꯄꯁꯤ, ꯃꯁꯤ ꯀꯔꯤꯗꯒꯤ ꯇꯧꯔꯛꯄꯅꯣ ꯍꯥꯏꯕ ꯇꯥꯔꯒꯗꯤ, ꯉꯁꯥꯏꯒꯤ ꯃꯍꯩꯔꯣꯏꯁꯤꯡꯁꯤꯅ ꯃꯈꯣꯏꯅ ꯃꯍꯩꯔꯣꯏꯁꯤꯡꯒꯤꯗꯃꯛꯇ ꯈꯜꯂꯤꯕꯅꯤ ꯍꯥꯏꯗꯨꯅ ꯂꯩꯕ, ꯑꯗꯨꯒ ꯑꯃꯅ ꯑꯃꯨꯛ ꯑꯩꯈꯣꯏ ꯑꯥꯔꯇꯤꯁꯁꯤꯡꯁꯤꯅ ꯀꯟꯗꯦꯝ ꯇꯧꯔꯛꯏꯕ ꯋꯥꯐꯝꯁꯤꯅ ꯀꯔꯤ ꯍꯥꯏꯔꯒꯦ ꯍꯥꯏꯕꯗ, ꯑꯩꯈꯣꯏꯒꯤ ꯑꯥꯔꯇꯤꯁꯁꯤꯡꯁꯤꯒꯤ ꯂꯥꯏꯚꯂꯤꯍꯨꯗꯁꯦ ꯑꯩꯈꯣꯏꯒꯤ ꯀꯣꯚꯤꯗꯅ ꯃꯔꯝ ꯑꯣꯏꯔꯒ ꯃꯇꯝ ꯁꯥꯡꯅ ꯑꯃ ꯃꯈꯣꯏ ꯑꯥꯔꯇꯤꯁꯁꯤꯡ, ꯁꯨꯃꯥꯡ ꯂꯤꯂꯥ ꯑꯥꯔꯇꯤꯁ, ꯐꯤꯂꯝꯒꯤ ꯇꯣꯉꯥꯟ ꯇꯣꯉꯥꯟꯕ ꯏꯟꯁꯇ꯭ꯔꯨꯃꯦꯟ, ꯑꯗꯒꯤ ꯖꯒꯣꯏꯒꯤ ꯂꯩꯔꯤꯕ ꯃꯌꯥꯝ ꯄꯨꯝꯅꯃꯛꯁꯤ ꯂꯦꯞꯇꯨꯅ ꯂꯩꯔꯦ꯫ ꯑꯩꯈꯣꯏꯒꯤ ꯍꯤꯡꯕꯗ ꯋꯥꯔꯦ ꯍꯥꯏꯕ ꯄꯣꯠꯅꯤ ꯂꯥꯛꯏꯁꯦ꯫ ꯑꯗꯨꯅ ꯑꯅꯤꯃꯛꯀꯤ ꯂꯥꯛꯄ, ꯑꯗꯨꯒ ꯂꯣꯏꯁꯣꯟꯅꯅ ꯑꯃꯨꯛ ꯊꯥꯕꯜ ꯆꯣꯡꯕꯒꯤ ꯑꯩꯈꯣꯏ ꯀꯨꯝꯍꯩ ꯍꯔꯥꯎꯒꯤ ꯂꯥꯡꯕ ꯌꯥꯝ ꯄꯥꯝꯕ ꯑꯗꯨꯒꯨꯝꯕ ꯅꯍꯥꯔꯣꯜ ꯏꯟꯈꯠꯂꯛꯄꯁꯤꯡ, ꯑꯗꯩ ꯃꯃꯥ ꯃꯄꯥꯁꯤꯡꯁꯤꯅꯁꯨ ꯊꯥꯕꯜ ꯆꯣꯡꯕ ꯌꯥꯎꯁꯤꯜꯂꯛꯄ, ꯃꯧ ꯅꯍꯥ ꯈꯥꯛꯇꯅ, ꯃꯧ ꯑꯍꯜ ꯅꯍꯥ ꯈꯥꯛꯇꯅ ꯊꯥꯕꯜ ꯆꯣꯡꯕꯁꯤ ꯌꯥꯝ ꯊꯋꯥꯏ ꯌꯥꯎꯁꯤꯜꯂꯛꯄ ꯑꯃ ꯑꯣꯏꯅ ꯂꯩ꯫ ꯑꯗꯣ ꯅꯍꯥꯟꯒꯤ ꯋꯥꯐꯝꯁꯤ ꯌꯥꯝ ꯅꯨꯡꯉꯥꯏꯇꯕ, ꯌꯥꯝ ꯊꯦꯡꯉꯕ ꯑꯍꯤꯡꯗ ꯊꯣꯛꯄꯅꯤ꯫ ꯔꯦꯁꯥꯝꯒꯤ ꯄ꯭ꯔꯁꯤꯗꯦꯟꯒꯤ ꯃꯥꯏꯀꯩꯗꯒꯤ ꯊꯝꯃꯛꯈꯤꯕ ꯋꯥꯐꯝ ꯑꯃꯗꯤ ꯃꯍꯩꯔꯣꯏ ꯂꯨꯞꯁꯤꯡꯒꯤ ꯋꯥꯐꯝꯗ ꯊꯝꯃꯛꯏꯕꯅ, ꯃꯈꯣꯏꯅ ꯍꯟꯖꯟ ꯍꯟꯖꯟꯅ ꯀꯌꯥꯔꯛ ꯇꯧꯕꯤꯒꯅꯨ ꯍꯥꯏꯗꯅ ꯈꯨꯔꯨꯝꯕ ꯐꯥꯎ ꯌꯥꯎꯅ ꯍꯥꯏꯔꯕ ꯃꯛꯇꯗ, ꯑꯗꯨ ꯐꯥꯎꯕꯗ ꯂꯝ ꯍꯦꯟꯗꯅ ꯃꯈꯣꯏꯅ ꯍꯥꯏꯕ ꯋꯥꯐꯝꯗꯨ ꯇꯥꯕꯤꯈꯤꯗꯦ ꯍꯥꯏꯕ ꯋꯥꯐꯝꯅꯤ꯫ ꯑꯗꯨ ꯇꯥꯕꯤꯈꯤꯗꯦ ꯍꯥꯏꯔꯒꯁꯨ ꯑꯩꯈꯣꯏꯒꯤ ꯑꯥꯏꯟ ꯃꯈꯨꯠꯇ ꯄꯥꯏꯕꯗꯧꯅ ꯃꯈꯣꯏꯅ ꯇꯧꯅꯤꯡ ꯇꯧꯅꯤꯡꯕ, ꯃꯈꯣꯏꯅ ꯆꯠꯂꯒ ꯍꯦꯛꯇ ꯃꯩ ꯊꯥꯗꯣꯛꯄ ꯇꯧꯕꯁꯤ ꯐꯠꯇꯦ꯫ ꯃꯁꯤ ꯇꯧꯔꯣꯏꯗꯕꯅꯤ꯫ ꯃꯈꯣꯏꯅ ꯂꯣ ꯑꯦꯟꯐꯣꯔꯁꯤꯡ ꯑꯦꯖꯦꯟꯁꯤ ꯂꯩꯔꯤꯕ ꯄꯨꯂꯤꯁꯁꯤꯡꯗ ꯍꯥꯏꯒꯗꯕꯅꯤ, ꯑꯗꯨꯒ ꯄꯨꯂꯤꯁꯇ ꯄꯥꯎ ꯄꯤꯔꯒ ꯃꯗꯨ ꯑꯩꯈꯣꯏ ꯇꯧꯗꯅꯕ ꯍꯥꯏꯕꯁꯦ ꯌꯥꯝ ꯇꯉꯥꯏ ꯐꯗꯕꯅꯤ꯫ ꯑꯗꯨꯕꯨ ꯃꯁꯤꯗꯅꯤ ꯑꯩꯈꯣꯏꯒꯤ ꯑꯆꯧꯕ ꯒꯚꯔꯟꯃꯦꯟꯠꯀꯤ ꯔꯣꯜꯁꯦ꯫ ꯉꯁꯤ ꯆꯤꯐ ꯃꯤꯅꯤꯁꯇꯔꯁꯨ ꯉꯔꯥꯡ ꯍꯥꯏꯕꯤꯈꯤꯕ ꯋꯥꯐꯝꯁꯤ, ꯁꯨꯃꯥꯏꯅ ꯑꯥꯏꯟ ꯈꯨꯠꯇ ꯄꯥꯏꯔꯒ, ꯂꯣꯕꯨ ꯈꯨꯠꯇ ꯄꯥꯏꯔꯒ ꯑꯩꯈꯣꯏꯒꯤ ꯇꯧꯅꯤꯡ ꯇꯧꯅꯤꯡꯕ ꯇꯧꯕ ꯒꯚꯔꯟꯃꯦꯟꯠ ꯑꯅꯤꯁꯨꯕꯒꯤ ꯃꯑꯣꯡꯗ ꯇꯧꯕꯁꯦ ꯇꯧꯒꯅꯨ ꯍꯥꯏꯕ ꯃꯥꯒꯤ ꯑꯀꯟꯕ ꯋꯥꯐꯝ, ꯑꯗꯨꯒ ꯃꯁꯤ ꯊꯝꯃꯛꯄꯁꯦ, ꯃꯁꯤꯁꯨ ꯌꯥꯝ ꯆꯨꯝꯃꯤ꯫ ꯑꯗꯨꯅ ꯑꯩꯈꯣꯏꯅ ꯂꯥꯏꯔꯤꯛꯀꯤ ꯃꯔꯝꯗ ꯑꯩꯈꯣꯏꯒꯤ ꯃꯍꯩꯔꯣꯏꯁꯤꯡꯕꯨ ꯌꯥꯝꯅ ꯃꯥꯏꯄꯨꯅꯅ ꯑꯩꯈꯣꯏ ꯃꯍꯩꯔꯣꯏꯁꯤꯡꯒꯤꯗꯃꯛꯇ ꯈꯟꯕꯤꯔꯤꯕ ꯃꯍꯩꯔꯣꯏꯁꯤꯡꯒꯤ ꯂꯨꯞꯁꯤꯡꯁꯤꯅꯁꯨ ꯑꯩꯈꯣꯏꯒꯤ ꯌꯥꯝꯅ ꯌꯥꯔꯕ ꯃꯈꯩꯗꯤ ꯑꯩꯈꯣꯏ ꯃꯁꯤ ꯑꯥꯏꯟꯒꯤ ꯊꯣꯡꯗ ꯆꯠꯂꯒ ꯂꯣꯏꯁꯤꯟꯅꯕ ꯍꯣꯠꯅꯕꯤꯒꯗꯕꯅꯤ꯫ ꯑꯗꯨꯕꯨ ꯑꯩꯈꯣꯏꯒꯤ ꯒꯚꯔꯟꯃꯦꯟꯠꯁꯤꯅ, ꯑꯩꯈꯣꯏꯒꯤ ꯑꯦꯗꯃꯤꯅꯤꯁꯇ꯭ꯔꯦꯁꯟꯁꯤꯅ, ꯗꯤꯁꯇ꯭ꯔꯤꯛꯀꯤ ꯃꯦꯖꯤꯁꯇ꯭ꯔꯦꯠ ꯂꯩꯔꯤꯕ, ꯑꯗꯨꯒ ꯗꯤꯁꯇ꯭ꯔꯤꯛ ꯑꯦꯗꯃꯤꯅꯤꯁꯇ꯭ꯔꯦꯁꯟꯅ ꯃꯗꯨ ꯃꯇꯝ ꯆꯥꯅ ꯑꯦꯛꯁꯟ ꯂꯧꯈꯠꯇꯕꯗꯒꯤ ꯃꯈꯣꯏꯗ ꯇꯧꯍꯟꯕꯅꯤ ꯍꯥꯏꯕꯁꯤ ꯌꯥꯝ ꯆꯨꯝꯃꯤ꯫ ꯂꯥꯏꯔꯤꯛ ꯄꯥꯔꯒ ꯂꯩꯖꯒꯗꯕ ꯑꯩꯈꯣꯏꯒꯤ ꯃꯍꯩꯔꯣꯏ ꯂꯨꯞꯁꯤꯡꯒꯤ ꯃꯍꯩꯔꯣꯏꯁꯤꯡ ꯑꯁꯦ ꯑꯩꯈꯣꯏꯅ ꯑꯍꯤꯡꯗ, ꯅꯨꯡꯊꯤꯟꯗ ꯀꯗꯥꯏ ꯀꯗꯥꯏꯗ ꯊꯥꯕꯜ ꯆꯣꯡꯉꯤ, ꯀꯗꯥꯏꯗ ꯏꯁꯩ ꯇꯧꯔꯤ, ꯀꯗꯥꯏꯗ ꯁꯨꯃꯥꯡ ꯂꯤꯂꯥ ꯄꯥꯡꯊꯣꯛꯏ ꯍꯥꯏꯗꯅ ꯊꯤ ꯂꯩꯕꯒꯤ ꯃꯑꯣꯡ ꯑꯃꯗ ꯂꯥꯛꯑꯦ꯫ ꯃꯁꯤ ꯍꯧꯈꯤꯕꯗꯒꯤ ꯃꯃꯥꯡꯗꯒꯤ ꯃꯇꯝꯗꯒꯤ ꯑꯗꯨꯝ ꯂꯥꯛꯑ ꯂꯥꯛꯑ ꯂꯩꯈ꯭ꯔꯦ꯫ ꯑꯗꯨꯅ ꯃꯣꯏꯒꯤ ꯔꯣꯜꯁꯨ ꯌꯥꯝ ꯆꯥꯎꯕ꯫ ꯑꯗ ꯃꯔꯛꯁꯤꯗ ꯑꯩꯈꯣꯏ ꯌꯥꯝ ꯊꯨꯅ ꯒꯚꯔꯟꯃꯦꯟꯠꯅ ꯃꯗꯨ ꯑꯩꯈꯣꯏꯒꯤ ꯉꯔꯥꯡ ꯈꯨꯗꯛꯇ ꯑꯩꯈꯣꯏꯒꯤ ꯊꯥꯕꯜ ꯆꯣꯡꯕ ꯊꯤꯡꯒꯅꯤ, ꯑꯗꯨꯒ ꯑꯩꯈꯣꯏꯒꯤ ꯏꯁꯩ ꯂꯤꯂꯥꯅꯆꯤꯡꯕ ꯇꯧꯕꯁꯤꯡ ꯑꯁꯤꯅ ꯑꯩꯈꯣꯏ ꯄꯨꯡ 7ꯇ ꯍꯦꯟꯕ ꯌꯥꯔꯣꯏ, ꯑꯗꯨꯒ ꯔꯦꯁꯤꯗꯦꯟꯁꯤꯌꯦꯜ ꯑꯦꯔꯤꯌꯥꯗꯒꯤ ꯂꯥꯞꯊꯣꯛꯑꯒ ꯇꯧꯒꯗꯕꯅꯤꯒ ꯍꯥꯏꯕ ꯋꯥꯐꯝ, ꯔꯤꯒꯨꯂꯦꯁꯟ ꯑꯃ ꯊꯝꯃꯛꯏꯁꯤꯗꯤ ꯌꯥꯝꯅ ꯃꯔꯝ ꯆꯥꯏ꯫ ꯃꯁꯤ ꯉꯟꯅ ꯇꯧꯍꯧꯔꯒ ꯑꯩꯈꯣꯏ ꯊꯥꯕꯜ ꯆꯣꯡꯕꯁꯤꯗꯤ ꯌꯥꯝ ꯂꯩꯀꯥꯏ ꯑꯃꯅ ꯊꯥꯕꯜ ꯆꯣꯡꯕ ꯃꯇꯝꯗ ꯌꯥꯝꯅ ꯂꯥꯡꯕ, ꯏꯁꯩ ꯇꯧꯕꯁꯤ ꯌꯥꯝꯅ ꯂꯥꯡꯕ ꯑꯗꯨꯒꯨꯝꯕ ꯃꯈꯜ ꯑꯣꯏꯕꯅꯤꯅ, ꯃꯗꯨ ꯑꯩꯈꯣꯏꯅ ꯏꯁꯩ ꯅꯣꯡꯃꯥꯏ ꯇꯧꯕ ꯑꯃꯗꯤ ꯊꯥꯕꯜ ꯆꯣꯡꯕꯒꯤ ꯅꯤꯟ ꯈꯣꯡꯕ ꯃꯈꯣꯟꯁꯤꯅ ꯑꯉꯥꯡ ꯂꯥꯏꯔꯤꯛ ꯄꯥꯕ ꯌꯥꯗ꯭ꯔꯦ ꯍꯥꯏꯕꯁꯤ ꯆꯨꯝꯃꯤ꯫ ꯑꯗꯨꯕꯨ ꯌꯥꯁꯟꯅꯕ ꯇꯧꯔꯀꯥꯟꯗ ꯍꯧꯖꯤꯛ ꯑꯃꯨꯛꯁꯨ ꯑꯩꯈꯣꯏꯒꯤ ꯂꯣ ꯄꯥꯏꯕꯒꯤ ꯃꯑꯣꯡꯗ, ꯉꯔꯥꯡ ꯍꯥꯏꯈꯤꯕ ꯃꯑꯣꯡꯗ ꯑꯃꯨꯛꯁꯨ ꯍꯥꯏꯔꯛꯏ꯫ ꯃꯁꯤ ꯍꯥꯏꯗꯕ ꯌꯥꯗꯕꯒꯤ ꯍꯥꯏꯔꯛꯄ ꯁꯣꯏꯗꯅ ꯑꯣꯏꯔꯝꯒꯅꯦꯅ ꯈꯜꯂꯤ꯫ ꯑꯩꯈꯣꯏ ꯑꯗꯨꯗ ꯀꯨꯝꯍꯩ ꯍꯔꯥꯎ ꯄꯥꯡꯊꯣꯛꯈꯤꯕ ꯉꯩ ꯑꯩꯈꯣꯏ ꯃꯍꯩꯔꯣꯏ ꯂꯨꯞꯁꯤꯡꯗ ꯃꯁꯥ ꯃꯁꯥꯅ ꯆꯪꯖꯔꯛꯀꯗꯕꯅꯤ ꯍꯥꯏꯕ ꯋꯥꯔꯅꯤꯡ ꯃꯦꯁꯦꯖꯅꯆꯤꯡꯕ ꯃꯍꯩꯔꯣꯏ ꯂꯨꯞꯁꯤꯡꯒꯤ ꯃꯐꯝꯗꯩꯁꯨ ꯄꯤꯔꯛꯏ꯫ ꯑꯗꯣ ꯃꯁꯤ ꯃꯌꯥꯝꯁꯤ ꯇꯧꯅꯅꯕꯒꯤꯗꯃꯛꯇ ꯑꯩꯈꯣꯏ ꯌꯦꯡꯁꯤꯟꯅꯕ ꯒꯚꯔꯟꯃꯦꯟꯠꯁꯤꯅ ꯌꯥꯝ ꯑꯊꯨꯕꯗ ꯑꯩꯈꯣꯏꯒꯤ ꯃꯍꯩꯔꯣꯏ ꯂꯨꯞꯁꯤꯡꯅꯦ, ꯑꯗꯨꯒ ꯂꯣꯏꯅꯅ ꯑꯩꯈꯣꯏꯒꯤ ꯑꯥꯔꯇꯤꯁꯁꯤꯡꯒꯤ ꯀꯥꯡꯕꯨ, ꯂꯣꯏꯅꯅ ꯊꯥꯕꯜ ꯆꯣꯡꯂꯤꯕꯁꯤꯡꯁꯤꯒꯤ ꯌꯥꯅꯅꯕ ꯑꯈꯟꯅꯕ ꯊꯧꯔꯥꯡ ꯑꯃ ꯌꯥꯝ ꯑꯊꯨꯕ ꯃꯇꯝꯗ ꯏꯃꯤꯗꯤꯌꯦꯠ ꯑꯦꯛꯁꯟ ꯑꯃ ꯂꯧꯈꯠꯂꯒ ꯄꯨꯂꯞ ꯁꯣꯜꯕ ꯇꯧꯕꯒꯤ ꯃꯊꯧꯁꯦ ꯍꯧꯖꯤꯛꯇꯤ ꯒꯚꯔꯟꯃꯦꯟꯠꯀꯤ ꯈꯨꯠꯇ ꯂꯩꯔꯦ꯫ ꯑꯗꯨꯅ ꯒꯚꯔꯟꯃꯦꯟꯠꯅ ꯃꯁꯤ ꯀꯔꯤ ꯇꯧꯕ ꯌꯥꯒꯦ ꯍꯥꯏꯕꯗꯨ ꯌꯦꯡꯁꯤꯟꯕꯤꯌꯨ꯫ ꯃꯥꯡꯈ꯭ꯔꯕ, ꯗꯦꯃꯦꯖ ꯇꯧꯈ꯭ꯔꯕ ꯑꯩꯈꯣꯏꯒꯤ ꯏꯟꯁꯇ꯭ꯔꯨꯃꯦꯟꯠꯁꯤꯡ ꯀꯩꯀꯩ ꯃꯌꯥꯝꯗꯨꯒꯤ ꯀꯝꯄꯦꯟꯁꯦꯠ ꯇꯧꯕ ꯌꯥꯕꯁꯦ ꯀꯔꯤ ꯂꯩꯒꯦ, ꯀꯃꯥꯏꯅ ꯇꯧꯒꯗꯒꯦ ꯍꯥꯏꯕꯗꯨꯁꯨ ꯈꯟꯅꯕꯤꯐꯝ ꯊꯣꯛꯏ꯫ ꯅꯠꯇ꯭ꯔꯒꯗꯤ ꯋꯥꯊꯣꯛꯁꯦ ꯁꯨꯝ ꯁꯥꯡꯗꯣꯔꯛꯀꯅꯤ꯫ ꯑꯗꯨꯒ ꯑꯔꯣꯏꯕꯗ ꯑꯩꯅ ꯍꯥꯏꯖꯅꯤꯡꯕꯁꯦ ꯁꯤꯒꯤ ꯃꯇꯥꯡꯁꯤꯗ ꯑꯩꯈꯣꯏ ꯀꯨꯝꯍꯩ ꯍꯔꯥꯎ ꯇꯧꯕ ꯌꯥꯕ ꯇꯧꯔꯦ, ꯂꯥꯡꯕ ꯌꯥꯕ ꯂꯥꯡꯉꯦ, ꯆꯥꯛꯆꯥꯅꯕ ꯊꯥꯕꯜ ꯆꯣꯡꯕ, ꯌꯥꯎꯁꯪꯒꯤ ꯐꯦꯁꯇꯤꯚꯦꯜ ꯃꯌꯥꯝ ꯇꯧꯈ꯭ꯔꯦ꯫ ꯑꯗꯨꯅ ꯍꯧꯖꯤꯛꯇꯤ ꯑꯉꯥꯡꯈꯩ ꯂꯥꯏꯔꯤꯛ ꯑꯦꯛꯖꯥꯝ ꯇꯥꯡ 5ꯗꯒꯤ ꯍꯧꯒꯗꯧꯔꯤ, HSLC, ꯑꯗꯨꯒ 7ꯇꯒꯤꯅ ꯑꯩꯈꯣꯏ ꯍꯥꯌꯔ ꯁꯦꯀꯦꯟꯗꯔꯤ ꯑꯦꯛꯖꯥꯝ ꯍꯧꯒꯗꯧꯔꯤ꯫ ꯑꯗꯨꯅ ꯍꯧꯖꯤꯛꯇꯤ ꯇꯨꯃꯤꯟꯅ ꯑꯃꯨꯛꯇꯪ ꯂꯩꯕꯤꯕ, ꯑꯗꯣ ꯑꯦꯛꯖꯥꯝ ꯂꯣꯏꯔꯒ ꯀꯨꯝꯍꯩ ꯍꯔꯥꯎꯁꯤ ꯑꯃꯨꯛ ꯈꯔ ꯇꯧꯗ ꯌꯥꯗꯕꯁꯨ ꯇꯧꯕꯤꯔꯣ꯫ ꯑꯗꯣ ꯑꯩꯈꯣꯏ ꯃꯅꯤꯄꯨꯔꯁꯦ ꯀꯨꯝꯍꯩ ꯍꯔꯥꯎꯅ ꯃꯁꯤꯡ ꯍꯦꯟꯃꯟꯈ꯭ꯔꯦ꯫ ꯑꯗꯨꯅ ꯃꯁꯤ ꯍꯔꯥꯎ ꯀꯨꯝꯍꯩꯗꯅ ꯌꯥꯝ ꯍꯦꯟꯅ ꯃꯥꯏ ꯑꯣꯟꯁꯤꯟꯈꯤꯕ ꯑꯩꯈꯣꯏꯒꯤ ꯑꯗꯨꯒꯨꯝꯕ ꯈꯨꯟꯅꯥꯏꯗꯣ, ꯁꯣꯁꯥꯏꯇꯤꯗꯨ ꯀꯩꯗꯧꯉꯩꯗ ꯑꯐꯕ ꯑꯣꯏꯔꯣꯏ, ꯏꯀꯣꯅꯣꯃꯤꯀꯦꯂꯤ ꯁꯣꯏꯗꯅ ꯑꯩꯈꯣꯏ ꯂꯨꯞꯊꯔꯛꯀꯅꯤ ꯍꯥꯏꯕꯗꯨ ꯑꯩꯈꯣꯏ ꯈꯟꯃꯤꯟꯅꯒꯗꯕꯅꯤ꯫ ꯑꯗꯨꯅ ꯑꯩꯈꯣꯏ ꯇꯤꯇꯥꯅꯤꯛ ꯂꯨꯞꯈꯤꯕ ꯃꯌꯥꯝꯅ ꯍꯥꯏꯅꯔꯤꯕꯁꯦ, ꯇꯤꯇꯥꯅꯤꯛꯀꯤ ꯋꯥꯐꯝꯁꯦ ꯑꯩꯈꯣꯏ ꯀꯥꯎꯔꯣꯏꯗꯕꯅꯤ꯫ ꯑꯩꯈꯣꯏꯅ ꯅꯨꯡꯉꯥꯏꯔꯤꯉꯩꯗ ꯈꯖꯤꯛ ꯈꯖꯤꯛ ꯂꯨꯈꯤꯕꯗꯒꯤ ꯑꯩꯈꯣꯏ ꯄꯨꯂꯞ ꯂꯨꯞꯈꯤ ꯍꯥꯏꯕ ꯋꯥꯐꯝꯁꯦ ꯀꯥꯎꯕꯤꯗꯅ, ꯈꯨꯗꯛ ꯈꯨꯗꯛꯇ ꯏꯁꯥ ꯏꯁꯥꯅ ꯈꯪꯅ ꯃꯁꯤ ꯀꯨꯝꯍꯩ ꯍꯔꯥꯎꯒꯤ ꯊꯕꯛꯁꯦ ꯃꯇꯝ ꯈꯔꯗꯪ ꯂꯦꯞꯄꯤꯈꯣ ꯍꯥꯏꯕ ꯋꯥꯐꯝꯁꯦ ꯑꯩ ꯏꯁꯥꯒꯤ ꯃꯥꯏꯀꯩꯗꯒꯤ ꯊꯝꯖꯔꯤ꯫ ꯑꯗ ꯒꯚꯔꯟꯃꯦꯟꯠꯅ ꯌꯥꯝ ꯊꯨꯅ ꯃꯁꯤ ꯁꯣꯜꯕ ꯇꯧꯅꯕ ꯑꯦꯛꯁꯟ ꯂꯧꯈꯠꯄꯤꯌꯨ꯫ ꯑꯗꯣ ꯃꯍꯩꯔꯣꯏ ꯂꯨꯞꯁꯤꯡꯁꯨ ꯃꯈꯣꯏꯒꯤ ꯌꯥꯝꯅ ꯀꯟꯕ ꯋꯥꯐꯝꯗꯒꯤ ꯈꯔ ꯍꯟꯗꯣꯛꯑꯀꯥꯟꯗ ꯑꯩꯈꯣꯏ ꯌꯥꯅꯅꯕ ꯄꯨꯔꯛꯅꯕ ꯇꯧꯁꯤ, ꯑꯩꯈꯣꯏ ꯏꯪꯅ ꯂꯩꯃꯤꯟꯅꯅꯕ ꯍꯣꯠꯅꯁꯤ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯑꯣꯀꯦ, ꯌꯥꯝ ꯐꯖꯕ ꯋꯥꯐꯝ ꯊꯝꯕꯤ꯫ ꯑꯗꯨꯒ ꯃꯔꯨꯑꯣꯏꯅ ꯑꯩꯈꯣꯏ ꯃꯅꯤꯄꯨꯔ ꯂꯩꯉꯥꯛꯅ ꯑꯅꯧꯕ ꯆꯠꯅ ꯀꯥꯡꯂꯣꯟ ꯍꯥꯏꯕ ꯇꯥꯏ, ꯂꯥꯛꯂꯤꯕ ꯑꯦꯄ꯭ꯔꯤꯜ 1ꯗꯒꯤ ꯍꯧꯔꯀꯥꯟꯗ ꯁ꯭ꯀꯨꯜꯁꯤꯡ, ꯃꯔꯨꯑꯣꯏꯅ ꯄ꯭ꯔꯥꯏꯚꯦꯠ ꯑꯃꯗꯤ ꯁꯔꯀꯥꯔꯒꯤ ꯁ꯭ꯀꯨꯜꯁꯤꯡ ꯄꯨꯟꯅ ꯑꯌꯨꯛꯀꯤ ꯄꯨꯡ 8ꯗꯒꯤ ꯍꯧꯕ, ꯑꯗꯨꯒ ꯑꯩꯈꯣꯏ ꯑꯣꯐꯤꯁ ꯑꯋꯥꯔꯅ ꯄꯨꯡ 9ꯗꯒꯤ ꯍꯧꯕ, ꯆꯌꯣꯜ ꯑꯃꯗ ꯅꯨꯃꯤꯠ 5ꯅꯤ ꯇꯧꯕ, ꯑꯩꯈꯣꯏ ꯅꯤꯡꯊꯝꯊꯥꯒꯤ ꯃꯇꯝꯗꯅ ꯑꯩꯈꯣꯏꯒꯤ ꯄꯨꯡꯁꯤ ꯑꯌꯨꯛꯀꯤ ꯄꯨꯡ 9ꯗꯒꯤ ꯍꯧꯔꯒ ꯄꯨꯡ 5ꯗ ꯂꯣꯏꯁꯤꯟꯕ, ꯑꯗꯨꯒ ꯑꯩꯈꯣꯏ ꯀꯥꯂꯦꯟꯒꯤ ꯃꯇꯝꯗꯅ ꯑꯣꯐꯤꯁ ꯑꯋꯥꯔꯁꯤ ꯄꯨꯡ 9ꯗꯒꯤ ꯍꯧꯔꯒ ꯑꯩꯈꯣꯏ 5:30 ꯂꯣꯏꯁꯤꯟꯕ ꯋꯥꯐꯝꯁꯤ ꯉꯔꯥꯡ ꯆꯦ ꯊꯣꯛꯈ꯭ꯔꯦ, ꯑꯗꯨꯒ ꯑꯦꯄ꯭ꯔꯤꯜ 1ꯗꯒꯤ ꯆꯠꯅꯕ ꯍꯧꯔꯒꯅꯤ ꯍꯥꯏꯕ ꯋꯥꯐꯝ ꯊꯝꯃꯤ꯫ ꯁ꯭ꯋꯥꯏꯁꯤꯗ ꯑꯣꯖꯥꯁꯤ ꯃꯌꯥꯝꯁꯨ ꯈꯟꯅꯔ ꯂꯥꯛꯄꯅꯤ꯫ ꯑꯣꯖꯥꯒꯤ ꯑꯣꯏꯕ ꯃꯣꯠꯇ ꯃꯅꯤꯄꯨꯔ ꯂꯩꯉꯥꯛꯅ ꯂꯧꯔꯛꯂꯤꯕ ꯈꯣꯡꯊꯥꯡꯁꯤ ꯀꯃꯥꯏꯅ ꯌꯦꯡꯕ ꯌꯥꯏ? ꯃꯈꯣꯏꯅ ꯂꯩꯉꯥꯛꯅ ꯐꯣꯡꯗꯣꯛꯈꯤꯕꯗ ꯇ꯭ꯔꯥꯐꯤꯛꯀꯤ ꯖꯥꯝ ꯊꯣꯛꯄ, ꯁ꯭ꯀꯨꯜ ꯆꯠꯂꯝꯗꯥꯏꯒꯤ, ꯑꯗꯨꯒ ꯑꯣꯐꯤꯁ ꯆꯠꯂꯝꯗꯥꯏꯒꯤ, ꯃꯁꯤ ꯌꯦꯡꯉꯀꯥꯟꯗ ꯑꯩꯈꯣꯏ ꯄꯨꯡ 8ꯁꯤꯗꯅ ꯑꯩꯈꯣꯏ ꯁ꯭ꯀꯨꯜ ꯑꯋꯥꯔ ꯑꯣꯏꯔꯒ ꯄꯨꯡ 9ꯗꯅ ꯑꯣꯐꯤꯁ ꯑꯋꯥꯔ ꯑꯣꯏꯕ ꯋꯥꯐꯝ ꯊꯝꯕꯅꯤ꯫ ꯁ꯭ꯋꯥꯏꯁꯤꯗ ꯑꯣꯖꯥꯒꯤ ꯀꯔꯤ ꯃꯣꯠ ꯂꯩ ꯊꯝꯃꯤ? ꯃꯁꯤꯗ ꯑꯩꯈꯣꯏꯒꯤ ꯑꯌꯨꯛꯇ ꯈꯔ ꯉꯟꯈꯠꯄꯁꯤ, ꯑꯉꯥꯡꯁꯤ ꯄꯨꯡ 7ꯇꯒꯤ ꯁ꯭ꯀꯨꯜ ꯆꯠꯂꯤꯕꯅꯤ, ꯍꯥꯟꯅ ꯄꯨꯡ 9ꯗꯒꯤ ꯍꯧꯕ, 9:30ꯗꯒꯤ ꯍꯧꯕ ꯃꯇꯝꯗꯁꯨ꯫ ꯑꯗ ꯍꯧꯖꯤꯛ ꯄꯨꯡ 8ꯗꯒꯤ ꯍꯧꯒꯠꯁꯤ ꯍꯥꯏꯕꯁꯤ ꯑꯩꯈꯣꯏꯒꯤ ꯏꯃꯨꯡꯗ ꯑꯩꯒꯤ ꯏꯆꯥꯁꯤꯡꯁꯨ ꯁ꯭ꯀꯨꯜ ꯊꯥꯔꯤ꯫ ꯑꯗꯣ ꯃꯈꯣꯏꯒꯤ ꯆꯥꯕ ꯊꯛꯄꯒꯤ ꯁꯤꯟꯕ, ꯑꯗꯒꯤ ꯑꯦꯔꯦꯟꯖꯃꯦꯟ ꯇꯧꯕ ꯃꯇꯝꯗ ꯌꯥꯝꯅ ꯃꯈꯣꯏꯕꯨ ꯁ꯭ꯀꯨꯜ ꯆꯠꯍꯟꯅꯕ ꯍꯣꯠꯅꯕꯗ ꯌꯥꯝ ꯋꯥꯕꯅꯤ꯫ ꯑꯗꯨꯅ ꯃꯔꯛꯇ ꯑꯩꯈꯣꯏꯅ ꯇꯤꯐꯤꯟ ꯄꯤꯔꯒ ꯆꯥꯛꯁꯤ, ꯃꯥꯒꯤ ꯍꯣꯔꯦꯟ ꯄꯨꯡ 8ꯗꯒꯤ ꯍꯧꯅꯤ ꯍꯥꯏ ꯇꯥꯔꯗꯤ, ꯑꯩꯈꯣꯏ 6:30ꯗꯒꯤ ꯇꯨꯝꯕ ꯍꯦꯛ ꯍꯧꯒꯠꯂꯛꯄꯗꯒꯤꯅ ꯑꯉꯥꯡ ꯆꯠꯅꯕ ꯍꯣꯠꯅꯕꯗ ꯌꯥꯝ ꯑꯋꯥꯕ ꯑꯃ ꯑꯣꯏꯒꯗꯧꯔꯤꯕꯅꯤ꯫ ꯑꯗꯨꯒ ꯂꯥꯏꯛꯋꯥꯏꯁ ꯑꯩꯈꯣꯏꯒꯤ ꯑꯣꯐꯤꯁ ꯀꯥꯔꯤꯕꯁꯨ ꯑꯣꯏꯕꯅꯤ꯫ ꯑꯗꯨꯕꯨ ꯑꯩꯈꯣꯏꯒꯤ ꯋꯥꯔꯀꯤꯡ ꯑꯋꯥꯔꯁ ꯁꯥꯡꯗꯣꯔꯛꯄ, ꯑꯗꯨꯒ ꯃꯇꯝꯅ ꯇꯦꯟꯁꯤꯜꯂꯛꯄ, ꯍꯥꯏꯕꯗꯤ ꯗꯦ ꯇꯦꯟꯁꯤꯜꯂꯛꯄ, ꯅꯨꯃꯤꯠ 5ꯅꯤ ꯊꯕꯛ ꯁꯨꯕ, ꯑꯗꯨꯒ ꯃꯈꯣꯏꯒꯤ ꯊꯕꯛ ꯁꯨꯕꯒꯤ ꯃꯇꯝꯁꯤ ꯈꯔ ꯁꯥꯡꯗꯣꯔꯛꯄꯁꯤ ꯌꯥꯝ ꯆꯨꯝꯃꯤ꯫ ꯁꯦꯟꯇ꯭ꯔꯦꯜ ꯒꯚꯔꯟꯃꯦꯟꯠꯀꯤ ꯑꯣꯐꯤꯁꯁꯤꯡꯗ ꯑꯗꯨ ꯊꯥꯡꯖꯁꯤ ꯑꯗꯨꯝ ꯁꯨꯇꯤ ꯑꯣꯏꯔꯒ ꯂꯩꯕꯅꯤ꯫ ꯑꯗꯨꯅ ꯑꯩꯈꯣꯏꯒꯤ ꯑꯉꯥꯡꯁꯤꯡꯁꯤꯒꯤ ꯑꯩꯈꯣꯏꯅ ꯃꯤꯗ ꯗꯦ ꯃꯤꯜꯁꯤ ꯁ꯭ꯀꯨꯜꯁꯤꯡꯁꯤꯗ ꯄꯤꯕ ꯇꯥꯔꯒꯁꯨ, ꯑꯩꯈꯣꯏ ꯌꯥꯝ ꯐꯖꯅ ꯍꯧꯖꯤꯛ ꯃꯗꯨꯅ ꯍꯥꯏꯖꯤꯅꯤꯛ ꯑꯣꯏꯕ, ꯑꯉꯥꯡꯅ ꯌꯥꯝ ꯄꯥꯝꯅ ꯆꯥꯕ, ꯃꯈꯜ ꯑꯗꯨꯃꯥꯏꯅ ꯇꯧꯕꯗꯤ ꯑꯣꯏꯗꯕꯅꯤ꯫ ꯀꯣꯚꯤꯗ ꯃꯇꯨꯡꯗꯒꯤꯗꯤ ꯃꯗꯨꯁꯨ ꯄꯨꯔꯥ ꯂꯦꯞꯈꯤꯕ ꯃꯥꯜꯂꯤ꯫ ꯑꯗꯨꯅ ꯍꯧꯖꯤꯛ ꯄꯨꯡ 8ꯗꯒꯤ ꯑꯉꯥꯡ ꯁ꯭ꯀꯨꯜ ꯊꯥꯕ ꯍꯥꯏꯕꯁꯦ ꯌꯥꯝꯅ ꯑꯋꯥꯕ ꯑꯃꯗꯤ ꯑꯣꯏꯔꯤ ꯑꯩꯈꯣꯏꯒꯤ ꯑꯉꯥꯡꯁꯤꯡꯅ ꯊꯥꯕ ꯃꯇꯝꯗ꯫ ꯑꯗꯨꯅ ꯃꯃꯥ ꯃꯄꯥꯁꯤꯡꯅ ꯃꯗꯨ ꯁ꯭ꯀꯨꯜ ꯊꯥꯕꯒꯤ ꯑꯋꯥꯕ ꯑꯃꯗꯤ ꯍꯣꯔꯦꯟ ꯑꯉꯥꯡꯅ ꯆꯥꯛ ꯂꯥꯝꯕ ꯈꯣꯠꯄ ꯃꯌꯥꯝ ꯑꯃ ꯇꯧꯔꯛꯄ, ꯈꯨꯗꯣꯡꯆꯥꯗꯕ ꯃꯌꯥꯝ ꯑꯃ ꯃꯥꯌꯣꯛꯅꯕꯗꯨ ꯂꯩ꯫ ꯑꯗꯨꯕꯨ ꯂꯩꯔꯒꯁꯨ ꯑꯩꯈꯣꯏꯒꯤ ꯅꯨꯡꯁꯥ ꯌꯥꯝ ꯁꯥꯒꯠꯂꯛꯄ ꯃꯇꯝ, ꯆꯥꯛ ꯆꯥꯔꯒ ꯕꯣꯔꯤꯡ ꯆꯨꯔꯛꯄ ꯃꯇꯝꯗ ꯑꯩꯈꯣꯏꯅ ꯑꯉꯥꯡꯁꯤꯡꯁꯤ ꯂꯥꯏꯔꯤꯛ ꯇꯝꯃꯣ ꯍꯥꯏꯕꯗꯨ ꯎꯏꯊꯔꯛꯇꯅ ꯃꯈꯣꯏꯒꯤ ꯀꯟꯁꯦꯟꯇ꯭ꯔꯦꯁꯟꯁꯤ ꯂꯥꯏꯔꯤꯛ ꯂꯣꯝꯗ ꯄꯤꯕ ꯉꯝꯃꯛꯇꯕ, ꯑꯗ ꯑꯇꯣꯞꯄꯗ ꯋꯥꯈꯜꯗꯨ ꯆꯣꯏꯊꯣꯔꯛꯄ, ꯍꯥꯏꯗꯣꯔꯛꯄ ꯃꯌꯥꯝ ꯑꯃꯗꯤ ꯊꯣꯛꯏꯕꯅꯤ꯫ ꯑꯗꯨꯅ ꯑꯌꯨꯛꯇ ꯀ꯭ꯂꯥꯁ ꯇꯧꯕ ꯍꯥꯏꯁꯦ ꯌꯥꯝ ꯐꯩ, ꯑꯇꯣꯞꯄ ꯁ꯭ꯀꯨꯜꯁꯤꯡ, ꯄ꯭ꯔꯥꯏꯚꯦꯠ ꯁ꯭ꯀꯨꯜ ꯌꯥꯝ ꯇꯧꯏ꯫ ꯑꯗꯨꯕꯨ ꯃꯈꯣꯏꯒꯤ ꯒꯣꯚꯔꯟꯃꯦꯟꯠꯅ ꯑꯦꯔꯦꯟꯖꯃꯦꯟꯠ ꯇꯧꯕꯤꯒꯗꯕꯁꯦ ꯃꯈꯣꯏꯒꯤ ꯃꯤꯗ ꯗꯦ ꯃꯤꯜ ꯍꯥꯏꯗꯅ ꯑꯩꯈꯣꯏꯅ ꯍꯥꯐꯀꯤ ꯃꯇꯝꯗ ꯌꯥꯝ ꯈꯔ ꯅ꯭ꯌꯨꯇ꯭ꯔꯤꯇꯤꯚ ꯑꯣꯏꯕ ꯐꯨꯗꯁꯤꯡ ꯃꯈꯣꯏꯗ ꯄꯤꯕꯒꯤ ꯇꯉꯥꯏ ꯐꯗꯕ ꯂꯩ꯫ ꯑꯗꯨꯒ ꯁ꯭ꯀꯨꯜꯒꯤ ꯑꯣꯊꯣꯔꯤꯇꯤꯅꯁꯨ ꯃꯁꯤ ꯄ꯭ꯔꯥꯏꯚꯦꯠ ꯑꯣꯏꯔꯒꯁꯨ ꯃꯗꯨꯒꯤ ꯇꯣꯉꯥꯟꯕ ꯑꯦꯔꯦꯟꯖꯃꯦꯟꯠ ꯑꯃ ꯇꯧꯕꯤꯔꯒ ꯃꯈꯣꯏꯗ ꯃꯌꯨꯝ ꯃꯌꯨꯝꯗꯒꯤ ꯄꯨꯔꯛꯑꯕ ꯇꯤꯐꯤꯟꯁꯤꯡ ꯄꯤꯖꯅꯕ ꯅꯠꯇ꯭ꯔꯒ ꯁ꯭ꯀꯨꯜꯗꯒꯤ ꯁꯄ꯭ꯂꯤꯃꯦꯟꯠ ꯀꯔꯤ ꯇꯧꯁꯤꯒꯦ ꯍꯥꯏꯕ ꯋꯥꯐꯝꯗꯨꯃ ꯈꯟꯅꯕꯤꯔꯒ ꯇꯧꯕꯤꯒꯗꯕꯅꯤ꯫ ꯑꯗꯨꯒ ꯂꯣꯏꯅꯅ ꯑꯣꯐꯤꯁ ꯀꯥꯕꯒꯤ, ꯑꯣꯐꯤꯁ ꯀꯥꯕꯤꯔꯤꯕꯁꯤꯡꯒꯤ, ꯑꯣꯐꯤꯁꯀꯤ ꯑꯣꯐꯤꯁꯥꯔꯁꯤꯡꯒꯤ, ꯑꯣꯐꯤꯁꯀꯤ ꯊꯕꯛ ꯇꯧꯔꯤꯕꯁꯤꯡꯁꯤꯅ ꯑꯩꯈꯣꯏꯅ ꯄꯨꯡ 9ꯗꯒꯤ ꯆꯠꯂꯒ ꯍꯣꯔꯦꯟ ꯄꯨꯡ 5:30 ꯐꯥꯎꯕ, 5 ꯐꯥꯎꯕ ꯊꯕꯛ ꯇꯧꯔꯛꯄ ꯃꯇꯝꯗ ꯑꯩꯈꯣꯏꯒꯤ ꯌꯥꯝꯅ ꯃꯈꯣꯏꯗ ꯀꯔꯤ ꯈꯨꯗꯣꯡꯆꯥꯗꯕ ꯃꯥꯌꯣꯛꯅꯒꯗꯒꯦ ꯍꯥꯏꯕꯗꯨ ꯌꯦꯡꯕ ꯑꯃ ꯇꯉꯥꯏ ꯐꯗꯕ ꯂꯩ꯫ ꯑꯗꯣ ꯃꯅꯤꯄꯨꯔꯒꯤꯗꯤ ꯇꯁꯦꯡꯅ ꯍꯥꯏꯔꯀꯥꯟꯗ ꯑꯩꯈꯣꯏꯒꯤ ꯏꯝꯄ꯭ꯂꯣꯌꯤꯁꯤꯡꯁꯤ ꯅꯍꯥꯟꯋꯥꯏ ꯄꯨꯡ 10ꯗꯒꯤ ꯍꯧꯕ ꯇꯥꯔꯒꯁꯨ ꯑꯗꯨꯝ 11ꯗ ꯀꯥꯕ, 12ꯗ ꯀꯥꯕ, ꯑꯗꯨꯒ ꯍꯣꯔꯦꯟ ꯄꯨꯡ 2ꯗ, 2:30ꯗ ꯑꯗꯨꯝ ꯍꯟꯕ ꯉꯥꯛꯇꯅꯤ꯫ ꯑꯌꯥꯝꯕꯅ ꯊꯕꯛꯁꯤ, ꯊꯕꯛ ꯀꯟꯅ ꯁꯨꯔꯤꯕ ꯗꯤꯄꯥꯔꯠꯃꯦꯟꯠ ꯈꯔꯗꯪ ꯅꯠꯇꯅ ꯑꯇꯩꯗꯤ ꯌꯥꯝ ꯉꯟꯅ ꯉꯟꯅ ꯍꯟꯕ, ꯑꯗꯩ ꯀꯥꯔꯛꯇꯕ, ꯑꯗꯒꯤ ꯁꯨꯀꯥ ꯀꯥꯔꯛꯇꯕ ꯃꯌꯥꯝ ꯑꯃꯁꯨ ꯌꯥꯎꯔꯤ꯫ ꯑꯗꯨꯅ ꯃꯗꯨꯗ ꯑꯩꯈꯣꯏꯒꯤ ꯒꯚꯔꯟꯃꯦꯟꯠꯅ ꯑꯅꯧꯕ ꯔꯤꯒꯨꯂꯦꯁꯟ ꯑꯃ ꯁꯦꯝꯃꯒ ꯌꯥꯝꯅ ꯑꯊꯨꯕ ꯃꯇꯝꯗ ꯃꯁꯤ ꯊꯕꯛꯇ ꯑꯣꯟꯊꯣꯛꯀꯗꯕꯅꯤ ꯍꯥꯏꯗꯅ, ꯁꯤꯒꯤ ꯑꯩꯈꯣꯏꯒꯤ ꯏꯐꯦꯛꯇꯤꯚ ꯑꯣꯏꯕ ꯁꯔꯚꯤꯁ ꯑꯃ ꯃꯌꯥꯝꯗ ꯄꯤꯅꯕ ꯍꯣꯠꯅꯔꯛꯄꯁꯦ, ꯃꯁꯤꯗꯤ ꯌꯥꯝꯅ ꯐꯩ꯫ ꯑꯍꯟꯒꯤꯗꯤ ꯊꯣꯏꯗꯣꯛꯅ ꯈꯟꯅꯅꯤꯡꯉꯥꯏ ꯂꯩꯇ꯭ꯔꯦ, ꯑꯣꯐꯤꯁꯀꯤꯗꯤ꯫ ꯑꯗꯣ ꯑꯉꯥꯡꯒꯤ ꯑꯣꯏꯅꯗꯤ ꯁ꯭ꯄꯤꯁꯦꯜꯂꯤ ꯃꯗꯨ ꯑꯩꯈꯣꯏꯒꯤ ꯑꯦꯔꯦꯟꯖꯃꯦꯟꯠ ꯑꯃ, ꯃꯈꯣꯏꯒꯤ ꯗꯥꯏꯠꯀꯤ ꯑꯃꯗꯤ ꯃꯈꯣꯏꯒꯤ ꯇ꯭ꯔꯥꯟꯁꯄꯣꯔꯠꯀꯤ ꯑꯗꯨꯝꯕ ꯑꯦꯔꯦꯟꯖꯃꯦꯟꯠ ꯇꯉꯥꯏ ꯐꯗꯅ ꯇꯧꯐꯝ ꯊꯣꯛꯏ ꯍꯥꯏꯕ ꯋꯥꯐꯝꯁꯦ ꯑꯩ ꯃꯗꯨꯃꯥꯏꯅ ꯊꯝꯖꯅꯤꯡꯉꯤ꯫ ꯃꯗꯨ ꯌꯥꯝ ꯀꯟꯅ ꯈꯔ ꯆꯦꯛꯁꯤꯟꯅ ꯌꯦꯡꯕꯤꯕ ꯑꯃ ꯃꯊꯧ ꯇꯥꯏ ꯍꯥꯏꯕꯁꯦ ꯑꯩ ꯁꯨꯃꯥꯏꯅ ꯊꯝꯖꯅꯤꯡꯉꯤ꯫ ꯍꯣꯏ, ꯌꯥꯝ ꯐꯖꯕ ꯋꯥꯐꯝ ꯊꯝꯃꯤ ꯑꯣꯖꯥ꯫ ꯃꯈꯥ ꯇꯥꯅ ꯂꯥꯛꯆꯅꯤꯡꯉꯤꯁꯤ ꯑꯩꯈꯣꯏ ꯑꯅꯧꯕ ꯁꯔꯀꯥꯔ ꯑꯁꯤꯒꯤ ꯑꯩꯈꯣꯏ ꯃꯤꯅꯤꯁꯇꯔ ꯑꯦꯛꯁꯄꯥꯟꯁꯟꯗꯤ ꯂꯩꯇ꯭ꯔꯤ, ꯑꯊꯨꯕ ꯃꯇꯝꯗ ꯇꯧꯒꯅꯤ ꯍꯥꯏꯕ ꯉꯔꯥꯡ ꯆꯤꯐ ꯃꯤꯅꯤꯁꯇꯔꯅ ꯐꯣꯡꯗꯣꯛꯑꯝꯃꯤ꯫ ꯑꯗꯨꯕꯨ ꯍꯥꯟꯅꯒꯤ ꯂꯩꯔꯤꯕ ꯍꯥꯏꯕ ꯇꯥꯏ, ꯑꯩꯈꯣꯏ ꯃꯤꯅꯤꯁꯇꯔ ꯇꯔꯨꯛꯁꯤꯗꯩꯗ ꯃꯥꯅ ꯃꯥꯅ ꯄꯨꯒꯗꯕ ꯄꯣꯔꯠꯐꯣꯂꯤꯑꯣꯁꯤꯡ ꯌꯦꯟꯊꯣꯛꯈ꯭ꯔꯦ꯫ ꯃꯗꯨ ꯂꯩꯔꯤꯕꯁꯤꯡ ꯑꯗꯨ ꯑꯩ ꯍꯥꯏꯐꯦꯠꯇꯪ ꯌꯦꯡꯕꯁꯤꯡꯁꯨ ꯅꯤꯡꯁꯤꯡꯖꯒꯦ꯫ ꯆꯤꯐ ꯃꯤꯅꯤꯁꯇꯔꯅ ꯄꯥꯏꯒꯗꯕ ꯄꯣꯔꯠꯐꯣꯂꯤꯑꯣꯁꯤ Home, Personnel and Administrative Reforms, Confidential and Cabinet, Vigilance and Anti Corruption, Information and Technology, Planning ꯑꯃꯁꯨꯡ ꯑꯇꯩ ꯃꯤꯅꯤꯁꯇꯔꯗ ꯑꯦꯂꯣꯀꯦꯁꯟ ꯇꯧꯗꯕ ꯗꯤꯄꯥꯔꯠꯃꯦꯟꯁꯤꯡꯁꯤ ꯆꯤꯐ ꯃꯤꯅꯤꯁꯇꯔꯅ ꯄꯥꯏꯔꯒꯅꯤ꯫ ꯑꯗꯨꯒ Th ꯕꯤꯁ꯭ꯋꯖꯤꯠꯅ Power, Forest, Environment and Climate Change, Agriculture, Science and Technologyꯅꯤ꯫ ꯑꯗꯨꯒ ꯑꯩꯈꯣꯏ Y ꯈꯦꯝꯆꯥꯟꯅ ꯄꯥꯏꯒꯗꯕꯁꯤꯅ Municipal Administration, Housing and Urban Development, RD and PR ꯑꯃꯗꯤ Educationꯅꯤ꯫ ꯑꯗꯨꯒ K ꯒꯣꯕꯤꯟꯗꯥꯁꯅ ꯄꯥꯏꯒꯗꯕ ꯄꯣꯔꯠꯐꯣꯂꯤꯑꯣꯁꯤꯅ Works ꯑꯃꯗꯤ Youth Affairs and Sportsꯅꯤ꯫ ꯑꯗꯨꯒ ꯅꯦꯝꯆꯥ ꯀꯤꯞꯒꯦꯟꯅ ꯄꯥꯏꯒꯗꯕꯁꯤꯅ Textile, Commerce and Industries ꯑꯃꯁꯨꯡ Cooperationꯅꯤ꯫ ꯑꯗꯨꯒ ꯑꯋꯥꯡꯕꯧ ꯅ꯭ꯌꯨꯃꯥꯏꯅ ꯄꯥꯏꯒꯗꯕꯁꯤꯅ Water Resource Department, Relief and Disaster Management Departmentꯁꯤ ꯄꯥꯏꯒꯗꯕꯅꯤ꯫ ꯑꯗꯨꯒ ꯂꯦꯝꯍꯧꯔꯤꯕꯁꯤꯡ ꯑꯁꯤ ꯍꯧꯖꯤꯛ ꯆꯤꯐ ꯃꯤꯅꯤꯁꯇꯔꯅ ꯄꯥꯏꯒꯗꯕꯅꯤ꯫ ꯍꯧꯖꯤꯛ ꯐꯥꯏꯅꯥꯟꯁꯁꯤ ꯀꯅꯥꯗ ꯄꯥꯏꯒꯗꯒꯦ ꯍꯥꯏꯕ ꯆꯞ ꯆꯥꯕ ꯈꯪꯗ꯭ꯔꯒꯁꯨ ꯌꯥꯎꯗ꯭ꯔꯤꯕꯅꯤꯅ ꯑꯩꯈꯣꯏ ꯆꯤꯐ ꯃꯤꯅꯤꯁꯇꯔꯅ ꯑꯗꯨꯝ ꯄꯥꯏꯕꯒꯤ ꯃꯑꯣꯡꯅꯤ ꯂꯩꯔꯤꯕꯁꯤ꯫ ꯑꯗꯨꯅ ꯃꯃꯥꯡꯗ ꯋꯥꯛꯁ ꯃꯤꯅꯤꯁꯇꯔ ꯄꯥꯏꯔꯝꯕꯅꯤ Th ꯕꯤꯁ꯭ꯋꯖꯤꯠꯁꯤ, ꯍꯟꯗꯛ ꯄꯋꯥꯔ ꯑꯃꯗꯤ Forest, Environment, Climate Change ꯑꯗꯨꯒ Agriculture and Science and Technologyꯅꯤ꯫ ꯑꯗꯨꯒ ꯑꯅꯧꯕ ꯌꯥꯝꯅ ꯏꯟꯇꯔꯦꯁꯇꯤꯡ ꯑꯣꯏꯔꯤꯕꯗꯤ ꯑꯩꯈꯣꯏ RD and PRꯁꯤ ꯑꯩꯈꯣꯏ ꯈꯦꯝꯆꯥꯟꯅ ꯄꯥꯏꯔꯦ, ꯑꯗꯨꯒ ꯑꯦꯖꯨꯀꯦꯁꯟ ꯃꯤꯅꯤꯁꯇꯔꯁꯤ ꯃꯥꯅ ꯄꯥꯏꯔꯤꯕꯁꯤꯅꯤ꯫ ꯑꯗꯣ ꯑꯇꯩ ꯑꯇꯣꯞꯄ ꯒꯣꯕꯤꯟꯗꯥꯁꯇ ꯋꯥꯛꯁ ꯄꯥꯏꯔꯦ, ꯑꯗꯨꯅ ꯅꯦꯝꯆꯥ ꯀꯤꯞꯒꯦꯟꯁꯤ ꯃꯃꯥꯡꯗ ꯁꯣꯁꯤꯌꯦꯜ ꯋꯦꯜꯐꯤꯌꯥꯔ ꯄꯥꯏꯕꯅꯤ꯫ ꯍꯧꯖꯤꯛ ꯁꯣꯁꯤꯌꯦꯜ ꯋꯦꯜꯐꯤꯌꯥꯔꯁꯤ ꯀꯅꯥꯝꯇꯗ ꯑꯦꯂꯣꯠ ꯇꯧꯗ꯭ꯔꯤꯕꯅꯤꯅ ꯆꯤꯐ ꯃꯤꯅꯤꯁꯇꯔꯒꯤ ꯈꯨꯠꯇ ꯂꯩꯔꯤ ꯍꯥꯏꯕꯗꯨꯅꯤ꯫ ꯑꯗꯣ ꯁ꯭ꯋꯥꯏꯁꯤꯗ ꯍꯟꯗꯛꯀꯤ ꯄꯤꯔꯛꯏꯕ ꯄꯣꯔꯠꯐꯣꯂꯤꯑꯣꯁꯤ ꯌꯦꯡꯕ ꯀꯥꯟꯗ ꯑꯩꯈꯣꯏ ꯃꯃꯥꯡꯒꯤ ꯏꯖꯨꯀꯦꯁꯟ ꯃꯤꯅꯤꯁꯇꯔꯒꯤ ꯑꯆꯧꯕ ꯏꯁꯨ ꯑꯃ ꯂꯩꯈꯤꯕ, ꯍꯥꯏꯕꯗꯤ ꯑꯩꯈꯣꯏ ꯉꯥꯡꯕ ꯁꯛꯄꯗ ꯃꯄꯥꯟꯒꯤ ꯂꯝꯅ ꯏꯟꯇꯔꯚ꯭ꯌꯨ ꯇꯧꯕꯗ ꯑꯩꯈꯣꯏꯒꯤ ꯏꯪꯂꯤꯁ ꯉꯥꯡꯕꯗ ꯈꯤꯇꯪ ꯁꯣꯏꯕ ꯄꯟꯕ ꯃꯌꯥꯝ ꯌꯥꯎꯈꯤꯕ, ꯑꯗꯨꯝꯕ ꯚꯥꯏꯔꯦꯜ ꯑꯣꯏꯈꯤꯕ ꯃꯌꯥꯝ ꯑꯃ ꯌꯥꯎꯏ꯫ ꯑꯗꯣ ꯁ꯭ꯋꯥꯏꯁꯤꯗ ꯏꯖꯨꯀꯦꯁꯟ ꯃꯤꯅꯤꯁꯇꯔ ꯈꯦꯝꯆꯥꯟꯅ ꯄꯤꯔꯛꯄ, ꯋꯥꯛꯁ ꯒꯣꯕꯤꯟꯗꯥꯁꯅ ꯄꯥꯏꯍꯜꯂꯛꯄ ꯂꯩꯔꯤꯕ ꯃꯌꯥꯝꯁꯤꯗ ꯑꯣꯖꯥꯒꯤ ꯑꯣꯏꯕ ꯀꯔꯤ ꯑꯣꯄꯤꯅꯤꯌꯟ ꯂꯩ? ꯍꯧꯖꯤꯛ ꯃꯤꯅꯤꯁꯇꯔ ꯇꯔꯨꯛ ꯑꯃꯗꯤ ꯑꯩꯈꯣꯏꯒꯤ ꯋꯥꯁꯛ ꯂꯧꯗ꯭ꯔꯤ, ꯑꯗꯨꯒ ꯂꯣꯏꯅꯅ ꯑꯩꯈꯣꯏ ꯃꯣꯏꯗ ꯄꯣꯔꯠꯐꯣꯂꯤꯑꯣ ꯌꯦꯟꯊꯣꯛꯄꯁꯨ ꯂꯩꯇ꯭ꯔꯤ꯫ ꯀꯔꯤ ꯃꯣꯠ ꯂꯩ ꯁ꯭ꯋꯥꯏꯁꯤꯗ? ꯍꯧꯖꯤꯛ ꯄꯤꯕꯤꯔꯤꯕ ꯄꯣꯔꯠꯐꯣꯂꯤꯑꯣꯁꯤ ꯑꯗꯨꯝ ꯑꯩ ꯑꯣꯜꯃꯣꯁ ꯌꯥꯕ꯭ꯔꯥꯅ, ꯑꯌꯥꯝꯕꯅ ꯌꯥꯕ꯭ꯔꯥ ꯍꯥꯏꯅ ꯑꯗꯨꯝ ꯈꯟꯖꯩ꯫ ꯍꯥꯟꯅꯒꯤ ꯃꯤꯅꯤꯁꯇꯔ ꯑꯣꯏꯔꯝꯕ ꯀꯩꯅꯣꯁꯤꯡ, ꯑꯗꯨꯝ ꯁꯤꯗ ꯌꯥꯎꯔꯤꯕꯁꯤꯡꯁꯤꯒꯤ ꯃꯅꯨꯡꯗ ꯑꯩꯈꯣꯏꯒꯤ ꯋꯥꯛꯁ ꯍꯥꯏꯔꯁꯤ, ꯋꯥꯛꯁꯤ PWDꯒꯤ ꯃꯤꯅꯤꯁꯇꯔꯁꯤ ꯒꯣꯕꯤꯟꯗꯥꯁ ꯀꯣꯟꯊꯧꯖꯝꯅ ꯃꯥꯒꯤ ꯀꯣꯡꯒ꯭ꯔꯦꯁꯀꯤ ꯃꯇꯝꯗ ꯂꯨꯆꯤꯡꯗ ꯄꯥꯏꯔꯝꯕ ꯄꯣꯔꯠꯐꯣꯂꯤꯑꯣ ꯑꯃꯅꯤ꯫ ꯃꯥꯅ ꯍꯦꯟꯗꯜ ꯇꯧꯕꯗ ꯊꯣꯏꯗꯣꯛꯅ ꯋꯥꯅꯤꯡꯉꯥꯏ ꯂꯩꯇꯦ꯫ ꯑꯗꯨ ꯌꯨꯊ ꯑꯦꯐꯤꯌꯔꯁ ꯑꯦꯟ ꯁ꯭ꯄꯣꯔꯠꯁ ꯃꯉꯣꯟꯗ ꯄꯤꯔꯤ꯫ ꯑꯗꯨꯒ ꯄꯥꯋꯔ ꯗꯤꯄꯥꯔꯠꯃꯦꯟꯁꯤ ꯍꯥꯟꯅ ꯑꯩꯈꯣꯏꯒꯤ ꯍꯧꯖꯤꯛ ꯄꯥꯏꯔꯤꯕ ꯕꯤꯁ꯭ꯋꯖꯤꯠꯅ ꯑꯗꯨꯝ ꯍꯥꯟꯅꯁꯨ ꯑꯗꯨꯝ ꯄꯥꯏꯔꯛꯄꯅꯤ꯫ ꯑꯗꯨ ꯃꯉꯣꯟꯗ ꯑꯗꯨꯝ ꯀꯟꯇꯤꯅ꯭ꯌꯨꯁꯟ ꯑꯗꯨꯝ ꯄꯥꯏꯔꯛꯄ ꯑꯗꯨꯝ ꯌꯥꯏ, ꯊꯣꯏꯗꯣꯛꯅ ꯀꯥꯏꯗꯦ꯫ ꯑꯗꯣ RD and PR ꯃꯥꯅ ꯍꯥꯟꯅ ꯄꯥꯏꯔꯝꯕꯅꯤ, ꯑꯗꯨꯕꯨ ꯍꯟꯗꯛ ꯃꯁꯤ ꯂꯧꯊꯣꯛꯑꯒ ꯑꯩꯈꯣꯏ ꯈꯦꯝꯆꯥꯟꯗ ꯄꯥꯏꯍꯜꯂꯛꯄ, ꯑꯗꯨ ꯃꯁꯤ ꯌꯥꯏ, ꯊꯣꯏꯗꯣꯛꯅ ꯀꯥꯏꯗꯦ꯫ ꯑꯗꯨꯕꯨ ꯃꯄꯨꯡ ꯑꯣꯏꯅ ꯏꯖꯨꯀꯦꯁꯟꯁꯤꯗꯤ ꯑꯩꯗꯤ ꯁꯨꯃꯥꯏꯅ ꯄꯨꯂꯞ ꯄꯥꯏꯍꯟꯖꯅꯤꯡꯗꯦ꯫ ꯌꯥꯝꯅ ꯑꯩꯈꯣꯏꯒꯤ ꯄꯣꯔꯠꯐꯣꯂꯤꯑꯣ ꯃꯌꯥꯝ ꯄꯤꯁꯤꯜꯂꯒ ꯃꯗꯨꯗ ꯌꯦꯡꯁꯤꯟꯕ ꯉꯝꯕꯒꯤ ꯃꯍꯨꯠꯇ ꯍꯣꯔꯦꯟ ꯀꯩꯅꯣ ꯀꯦꯕꯤꯅꯦꯠ ꯃꯤꯅꯤꯁꯇꯔ ꯇꯔꯨꯛ ꯑꯃꯕꯨꯗꯤ ꯅꯧꯅ ꯏꯟꯁꯇꯣꯜ ꯇꯧꯔꯛꯈꯤꯅꯤ꯫ ꯍꯥꯏꯔꯤꯕ ꯅꯧꯅ ꯀꯟꯁꯇꯤꯇ꯭ꯌꯨꯠ ꯇꯧꯒꯗꯕ ꯀꯦꯕꯤꯅꯦꯠ ꯃꯤꯅꯤꯁꯇꯔ ꯇꯔꯨꯛꯁꯤ ꯍꯥꯄꯛꯑꯕ ꯃꯇꯨꯡꯗ ꯑꯩꯗꯤ ꯏꯖꯨꯀꯦꯁꯟꯒꯨꯝꯕ, ꯑꯗꯨꯒ ꯐꯥꯏꯅꯥꯟꯁꯀꯨꯝꯕ, ꯃꯁꯤ ꯈꯔ ꯍꯧꯖꯤꯛꯀꯤ ꯑꯣꯏꯅꯗꯤ ꯑꯩꯈꯣꯏ ꯑꯇꯣꯞꯄꯗ ꯌꯦꯟꯊꯣꯛꯄ ꯌꯥꯎꯗꯦ, ꯑꯩꯈꯣꯏ ꯆꯤꯐ ꯃꯤꯅꯤꯁꯇꯔ ꯄꯥꯏꯕꯁꯤꯗ ꯌꯥꯎꯔꯤ꯫ ꯃꯦꯟꯁꯟꯗꯤ ꯇꯧꯗ꯭ꯔꯤ, ꯑꯗꯨꯕꯨ ꯊꯨꯅ ꯑꯦꯛꯁꯄꯥꯟ ꯇꯧꯔꯛꯑꯒꯗꯤ ꯀꯩꯅꯣ, ꯑꯩꯈꯣꯏ ꯀꯦꯕꯤꯅꯦꯠ ꯃꯤꯅꯤꯁꯇꯔ ꯇꯔꯨꯛꯁꯤꯃꯁꯨ ꯍꯥꯞꯆꯤꯜꯂꯛꯄ ꯃꯇꯝꯗ ꯂꯥꯛꯀꯅꯤ꯫ ꯑꯗꯨꯒ ꯃꯌꯥꯝꯒꯤ ꯑꯣꯏꯅ ꯑꯩꯈꯣꯏꯗ ꯍꯧꯖꯤꯛꯁꯦ ꯌꯥꯝꯅ ꯃꯦꯟ ꯑꯣꯏꯅ ꯑꯩꯈꯣꯏ ꯑꯦꯒ꯭ꯔꯤꯀꯜꯆꯔ, ꯑꯗꯨꯒ ꯐꯣꯔꯦꯁ ꯑꯦꯟ ꯑꯦꯟꯚꯥꯏꯔꯣꯟꯃꯦꯟꯁꯦ ꯌꯥꯝꯅ ꯑꯆꯧꯕ ꯏꯁꯨ ꯑꯃ ꯑꯣꯏꯔꯒ ꯂꯩꯔꯕꯅꯤ꯫ ꯑꯩꯈꯣꯏꯒꯤ ꯆꯤꯡ ꯃꯥꯟ, ꯆꯤꯡꯁꯤꯡꯁꯤ 92% of total area of ꯃꯅꯤꯄꯨꯔꯁꯤ ꯍꯤꯂꯤ ꯑꯦꯔꯤꯌꯥ ꯑꯣꯏꯕꯅꯤꯅ, ꯃꯗꯨ ꯆꯤꯡꯗꯒꯤ ꯑꯩꯈꯣꯏꯅ ꯀꯦꯆꯃꯦꯟ ꯑꯦꯔꯤꯌꯥꯁꯤꯡ ꯑꯃꯗꯤ ꯆꯤꯡꯗ ꯎꯃꯪꯁꯦ ꯂꯣꯏꯅ ꯄꯥꯛ ꯁꯟꯅ ꯀꯣꯛꯊꯣꯛꯑꯒ ꯄꯣꯄꯤ ꯊꯥꯖꯤꯟꯈꯤꯕꯗꯒꯤ ꯑꯩꯈꯣꯏꯒꯤ ꯑꯦꯟꯚꯥꯏꯔꯣꯟꯃꯦꯟ ꯗꯤꯄꯥꯔꯠꯃꯦꯟꯁꯦ ꯍꯥꯟꯅ ꯊꯕꯛ ꯁꯨꯛꯇꯧ ꯇꯧꯗꯕꯗꯧꯅ ꯐꯣꯔꯦꯁ ꯑꯦꯟ ꯑꯦꯟꯚꯥꯏꯔꯣꯟꯃꯦꯟ ꯗꯤꯄꯥꯔꯠꯃꯦꯟꯁꯤ ꯑꯩꯈꯣꯏꯗꯤ ꯊꯕꯛ ꯇꯧꯗ꯭ꯔꯦ ꯍꯥꯏꯅ ꯑꯩ ꯈꯟꯖꯔꯕꯅꯤ꯫ ꯎꯁꯤ ꯂꯦꯞꯄ ꯂꯩꯇꯅ ꯌꯥꯟꯊꯠꯂꯒ ꯀꯣꯛꯊꯣꯛꯑꯒ ꯄꯣꯄꯤ ꯊꯥꯖꯤꯟꯕꯗ ꯀꯔꯤꯃꯠꯇ ꯍꯥꯏꯗꯅ ꯂꯩꯕ, ꯑꯗꯨꯅ ꯄꯨꯂꯤꯁ ꯗꯤꯄꯥꯔꯠꯃꯦꯟꯅ ꯑꯗꯨꯒ ꯍꯣꯝ ꯗꯤꯄꯥꯔꯠꯃꯦꯟꯅ ꯉꯥꯏꯔꯒ ꯃꯣꯏꯅ ꯑꯩꯈꯣꯏꯒꯤ ꯄꯣꯄꯤ ꯌꯥꯟꯊꯠꯄꯅꯆꯤꯡꯕ ꯇꯧ ꯂꯩꯔꯦ꯫ ꯑꯗꯨꯒ ꯃꯥꯁ ꯗꯦꯁꯇ꯭ꯔꯛꯁꯟ ꯑꯣꯐ ꯐꯣꯔꯦꯁꯁꯤ ꯑꯩꯈꯣꯏꯒꯤ ꯐꯣꯔꯦꯁꯁꯤ ꯑꯩꯈꯣꯏꯅ ꯗꯦꯁꯇ꯭ꯔꯛ ꯇꯧꯕꯁꯤ ꯊꯤꯡꯒꯗꯕꯅꯤ, ꯗꯤꯐꯣꯔꯦꯁꯇꯦꯁꯟ ꯇꯧꯕ ꯌꯥꯔꯣꯏ ꯍꯥꯏꯗꯅ ꯑꯩꯈꯣꯏꯅ ꯑꯩꯈꯣꯏꯒꯤ ꯑꯦꯟꯚꯥꯏꯔꯣꯟꯃꯦꯟ ꯄ꯭ꯔꯣꯇꯦꯛꯁꯟ ꯑꯦꯛ 1972ꯗ ꯌꯥꯝ ꯐꯖꯅ ꯄꯜꯂꯀꯥꯟꯗ ꯑꯩꯈꯣꯏꯁꯤ ꯂꯩꯔꯕꯅꯦ꯫ ꯑꯗꯨꯅ ꯑꯩꯈꯣꯏꯒꯤ ꯁꯨꯃꯥꯏꯅ ꯄꯜꯂꯒ ꯂꯩꯔꯤꯕ ꯋꯥꯐꯝꯁꯤꯡꯁꯤ ꯗꯤꯄꯥꯔꯠꯃꯦꯟ, ꯐꯣꯔꯦꯁ ꯗꯤꯄꯥꯔꯠꯃꯦꯟ ꯑꯃꯗꯤ ꯑꯦꯟꯚꯥꯏꯔꯟꯃꯦꯟ ꯗꯤꯄꯥꯔꯠꯃꯦꯟꯅ ꯃꯁꯤ ꯊꯕꯛ ꯑꯣꯏꯅ ꯇꯧꯗꯅ ꯂꯩꯕꯁꯦ, ꯃꯁꯤꯗꯤ ꯌꯥꯝ ꯍꯦꯟꯅ ꯑꯩꯈꯣꯏ ꯄꯣꯔꯠꯐꯣꯂꯤꯑꯣ ꯌꯦꯟꯊꯣꯛꯄ ꯃꯇꯝꯁꯤꯗ ꯁꯣꯝꯗ ꯍꯦꯟꯅ ꯄ꯭ꯔꯥꯏꯌꯣꯔꯤꯇꯤ ꯄꯤꯒꯗꯕ, ꯁꯨꯃꯥꯏꯅ ꯏꯖꯨꯀꯦꯁꯟꯒꯨꯝꯕ, ꯍꯦꯜꯊꯀꯨꯝꯕ, ꯑꯗꯨꯒ ꯑꯦꯟꯚꯥꯏꯔꯟꯃꯦꯟꯒꯨꯝꯕ, ꯑꯦꯒ꯭ꯔꯤꯀꯜꯆꯔꯒꯨꯝꯕ, ꯏꯔꯤꯒꯦꯁꯟꯒꯨꯝꯕꯁꯦ, ꯃꯁꯤꯗꯤ ꯃꯦꯖꯔ ꯗꯤꯄꯥꯔꯠꯃꯦꯟ ꯑꯣꯏꯅ ꯂꯥꯎꯊꯣꯛꯄꯤꯔꯒ, ꯃꯦꯖꯔ ꯗꯤꯄꯥꯔꯠꯃꯦꯟꯁꯨ ꯑꯣꯏꯔꯤꯕꯅꯤ꯫ ꯑꯗꯣ ꯋꯥꯠꯍꯧꯕꯁꯤꯡ ecology and environment ꯗꯤꯄꯥꯔꯠꯃꯦꯟꯁꯤ ꯑꯩꯈꯣꯏꯒꯤ ꯃꯦꯖꯔ ꯗꯤꯄꯥꯔꯠꯃꯦꯟ ꯑꯣꯏꯗꯕ ꯍꯥꯏꯇꯥꯔꯦ꯫ ꯁꯨꯃꯥꯏꯅ ꯃꯦꯖꯔ ꯗꯤꯄꯥꯔꯠꯃꯦꯟ ꯑꯣꯏꯍꯜꯂꯀꯥꯟꯗ ꯃꯁꯤ ꯇꯣꯉꯥꯟ ꯇꯣꯉꯥꯟꯕ ꯃꯤꯅꯤꯁꯇꯔ ꯑꯃꯃꯝꯅ ꯌꯥꯝ ꯐꯖꯅ ꯃꯤꯠꯌꯦꯡ ꯊꯝꯕꯒꯤ ꯇꯉꯥꯏꯐꯗꯕꯗꯨ ꯂꯩ꯫ ꯑꯗꯨ ꯅꯠꯇ꯭ꯔꯒꯗꯤ ꯑꯩꯈꯣꯏꯅ ꯑꯦꯒ꯭ꯔꯤꯀꯜꯆꯔ ꯍꯥꯏꯔꯁꯤ, ꯑꯩꯈꯣꯏ ꯍꯧꯖꯤꯛ ꯂꯧ ꯎꯕ ꯃꯇꯝ ꯌꯧꯔꯦ, ꯂꯧ ꯎꯕ ꯃꯇꯝꯁꯤꯗ ꯑꯩꯈꯣꯏ ꯍꯥꯔ ꯐꯪꯗꯦ ꯍꯥꯏꯔꯅꯤ, ꯏꯁꯤꯡ ꯐꯪꯗꯦ ꯍꯥꯏꯔꯅꯤ꯫ ꯑꯗꯨꯅ ꯁꯨꯃꯥꯏꯅ ꯅꯣꯡ ꯆꯨꯔꯛꯇꯕꯒꯤ ꯃꯣꯟꯁꯨꯟ ꯈꯛ ꯉꯥꯏꯔꯒ ꯑꯩꯈꯣꯏꯅ ꯂꯧ ꯑꯁꯨꯛ ꯌꯥꯝꯅ ꯌꯥꯝꯃꯕ ꯑꯩꯈꯣꯏꯒꯤ ꯂꯧꯐꯝ ꯃꯌꯥꯝ, ꯑꯩꯈꯣꯏꯒꯤ ꯂꯝ ꯃꯌꯥꯝꯁꯤ ꯅꯣꯡꯒꯤ ꯏꯁꯤꯡ ꯈꯛ ꯉꯥꯏꯔꯒ ꯂꯩꯍꯜꯂꯤ ꯑꯩꯈꯣꯏ꯫ ꯑꯗꯨꯅ ꯑꯅꯧꯕ ꯂꯩꯉꯥꯛꯁꯤꯅ ꯂꯥꯛꯄꯗ ꯑꯊꯨꯕꯗ ꯃꯁꯤ ꯄꯥꯏꯈꯠꯂꯛꯀꯅꯤ ꯈꯟꯕꯁꯤꯗ ꯑꯦꯒ꯭ꯔꯤꯀꯜꯆꯔꯁꯤ ꯑꯩꯈꯣꯏ TH ꯕꯤꯁ꯭ꯋꯖꯤꯠꯇ ꯄꯤꯔꯤ꯫ ꯑꯗ ꯑꯦꯒ꯭ꯔꯤꯀꯜꯆꯔꯅꯦ, ꯑꯗꯨꯒ ꯃꯥꯒꯤ ꯀꯩꯅꯣꯅꯦ, ꯑꯩꯈꯣꯏꯒꯤ ꯐꯣꯔꯦꯁ ꯑꯦꯟ ꯑꯦꯟꯚꯥꯏꯔꯟꯃꯦꯟꯅꯦ, ꯑꯗꯨ ꯃꯁꯤ ꯌꯥꯝꯅ ꯃꯔꯤ ꯂꯩꯅꯕ, ꯑꯗꯨꯒ ꯄꯥꯋꯔ ꯗꯤꯄꯥꯔꯠꯃꯦꯟꯅꯦ ꯄꯤꯔꯤꯕ, ꯁꯥꯏꯟꯁ ꯑꯦꯟ ꯇꯦꯛꯅꯣꯂꯣꯖꯤ ꯃꯉꯣꯟꯗ ꯃꯔꯤ ꯄꯤꯔꯤꯁꯦ꯫ ꯁꯤ ꯃꯅꯨꯡꯗ ꯌꯥꯝ ꯍꯦꯟꯅ ꯃꯄꯨꯡ ꯑꯣꯏꯔꯤꯕ ꯑꯦꯟꯚꯥꯏꯔꯟꯃꯦꯟ ꯑꯦꯟ ꯐꯣꯔꯦꯁꯀ ꯑꯗꯨ ꯑꯦꯒ꯭ꯔꯤꯀꯜꯆꯔꯒꯤꯗ ꯍꯦꯟꯅ ꯄ꯭ꯔꯥꯏꯌꯣꯔꯤꯇꯤ ꯄꯤꯍꯟꯅꯤꯡꯉꯤ꯫ ꯑꯗꯨꯒ ꯃꯩꯒꯤ ꯐꯤꯕꯝꯗꯤ ꯃꯅꯤꯄꯨꯔꯗ ꯑꯗꯨꯝ ꯐꯒꯠꯂꯛꯏ, ꯑꯗꯨ ꯃꯥ ꯍꯥꯟꯅꯁꯨ ꯄꯥꯏꯔꯒ ꯂꯩꯕꯅꯤ꯫ ꯑꯗꯨꯅ ꯑꯣꯜꯃꯣꯁ ꯌꯦꯡꯕ ꯃꯇꯝꯗ ꯑꯩꯈꯣꯏꯒꯤ ꯑꯋꯥꯡꯕꯪ ꯅ꯭ꯌꯨꯃꯥꯏꯅ ꯄꯥꯏꯔꯤꯕ ꯑꯩꯈꯣꯏꯒꯤ ꯋꯥꯇꯔ ꯔꯤꯁꯣꯔꯁꯦꯁ ꯗꯤꯄꯥꯔꯠꯃꯦꯟ ꯑꯃꯗꯤ ꯔꯤꯂꯤꯐ ꯑꯦꯟ ꯗꯤꯖꯥꯁꯇꯔ ꯃꯦꯅꯦꯖꯃꯦꯟꯁꯦ, ꯃꯁꯤ ꯌꯥꯝꯅ ꯇꯉꯥꯏ ꯐꯗꯕ ꯂꯩꯕꯅꯤ꯫ ꯑꯗꯨꯅ ꯋꯥꯇꯔ ꯔꯤꯁꯣꯔꯁꯁꯤꯡꯒꯤ ꯐꯤꯕꯝ ꯐꯒꯠꯍꯟꯅꯕ ꯍꯣꯠꯅꯕ ꯁꯨꯃꯥꯏꯅ ꯂꯩ꯫ ꯑꯗꯨꯒ ꯌꯦꯟꯊꯣꯛꯏꯕ ꯐꯤꯕꯝꯁꯦ, ꯍꯥꯏꯗꯤ ꯄꯣꯔꯠꯐꯣꯂꯤꯑꯣ ꯃꯌꯥꯝꯁꯤ ꯑꯩꯈꯣꯏ ꯃꯁꯥ ꯃꯁꯥꯅ ꯌꯥꯝ ꯐꯖꯅ ꯃꯊꯧ ꯇꯧꯕꯒꯤ ꯇꯉꯥꯏ ꯐꯗꯕꯗꯨ ꯂꯩ꯫ ꯍꯧꯖꯤꯛ ꯌꯦꯟꯊꯣꯛꯏꯕꯁꯤꯗ ꯌꯥꯝ ꯌꯥꯝꯅ ꯄꯥꯏꯁꯜꯂꯤꯕꯁꯤꯡ ꯑꯁꯦ ꯃꯁꯤ ꯈꯔ ꯈꯔ ꯌꯦꯟꯊꯣꯛꯅꯔꯒ ꯌꯥꯝ ꯐꯖꯅ ꯊꯕꯛꯇꯨ ꯃꯇꯤꯡ ꯊꯣꯛꯅ ꯇꯧꯕ ꯉꯝꯅꯕ ꯍꯣꯠꯅꯕꯒꯤ ꯇꯉꯥꯏ ꯐꯗꯕꯗꯨ ꯂꯩ ꯍꯥꯏ ꯑꯩ ꯁꯨꯃꯥꯏꯅ ꯊꯝꯖꯒꯦ꯫ ꯑꯗꯨꯒ ꯄꯣꯔꯠꯐꯣꯂꯤꯑꯣ ꯌꯦꯟꯊꯣꯛꯄꯁꯤꯒꯤꯗꯤ ꯑꯩꯈꯣꯏꯒꯤ ꯃꯤꯅꯤꯁꯇꯔꯒꯤ, ꯆꯤꯐ ꯃꯤꯅꯤꯁꯇꯔꯒꯤ ꯃꯈꯨꯠꯇ ꯂꯩꯕꯅꯤꯅ ꯃꯥꯅ ꯄꯤꯅꯤꯡꯕꯗ ꯄꯤꯒꯅꯤ꯫ ꯑꯗꯨꯕꯨ ꯆꯥꯅꯕ ꯌꯦꯡꯉ ꯌꯦꯡꯉꯒ ꯏꯖꯨꯀꯦꯁꯟꯒꯨꯝꯕꯁꯤ ꯑꯩꯈꯣꯏꯒꯤ ꯌꯥꯝ ꯄꯥꯏꯍꯟꯗꯕ ꯍꯥꯏꯇꯥꯔꯦ꯫ ꯑꯗꯨꯃꯥꯏꯅ ꯌꯥꯝ ꯌꯥꯝꯅ ꯄꯥꯏꯍꯟꯗꯅꯕ ꯍꯣꯠꯅꯕꯤꯌꯨ ꯍꯥꯏꯕ ꯋꯥꯐꯝꯁꯦ ꯑꯩ ꯁꯨꯃꯥꯏꯅ ꯊꯝꯖꯒꯦ꯫ ꯑꯣꯀꯦ, ꯃꯃꯥꯡꯗꯒꯤ ꯁꯨꯝ ꯆꯠꯅꯗꯨꯅ ꯂꯥꯛꯄꯗ ꯑꯩꯈꯣꯏ ꯗꯤꯄꯨꯇꯤ ꯆꯤꯐ ꯃꯤꯅꯤꯁꯇꯔ ꯂꯩꯕꯅꯤ, ꯑꯗꯨꯝ ꯑꯩꯈꯣꯏ ꯀꯣꯡꯒ꯭ꯔꯦꯁꯀꯤ ꯃꯇꯝꯗꯒꯤꯁꯨ ꯗꯤꯄꯨꯇꯤ CM ꯒꯩꯈꯥꯉꯝꯅ ꯑꯣꯏꯗꯣꯏꯅꯤ, ꯃꯃꯥꯡꯒꯤꯗ ꯑꯩꯈꯣꯏ ꯖꯣꯏꯀꯨꯃꯥꯔꯅ ꯑꯣꯏꯔꯤꯕꯗꯨꯅꯤ꯫ ꯑꯗꯣ ꯍꯧꯖꯤꯛ ꯐꯥꯎꯕꯗꯗꯤ ꯗꯤꯄꯨꯇꯤ CM ꯀꯅꯥꯅ ꯑꯣꯏꯒꯗꯒꯦ ꯍꯥꯏꯕ ꯈꯪꯕ ꯉꯝꯗ꯭ꯔꯤ꯫ ꯑꯗꯨꯒ ꯐꯥꯏꯅꯥꯟꯁ ꯀꯅꯥꯅ ꯄꯥꯏꯒꯗꯒꯦ ꯍꯥꯏꯕ, ꯑꯇꯩ ꯑꯇꯣꯞꯄ ꯃꯌꯥꯝ ꯑꯃ ꯍꯥꯟꯅ ꯃꯤꯅꯤꯁꯇꯔ ꯑꯣꯏꯔꯝꯕꯁꯤꯡ, ꯑꯩꯈꯣꯏ ꯑꯅꯧ ꯑꯅꯧꯕꯁꯨ ꯀꯥꯔꯛꯄꯁꯤꯡ ꯑꯁꯤ ꯑꯩꯈꯣꯏ ꯃꯤꯅꯤꯁꯇꯔ ꯄꯤꯔꯛꯀꯗ꯭ꯔꯥ ꯄꯤꯔꯛꯑꯣꯏꯗ꯭ꯔꯥ, ꯑꯅꯧꯕꯁꯤꯡꯗꯒꯤ ꯄꯤꯒꯗ꯭ꯔꯥ ꯍꯥꯏꯕ ꯑꯆꯧꯕ ꯋꯥꯍꯪ ꯑꯃ ꯍꯧꯖꯤꯛ ꯌꯥꯝ ꯀꯟꯅ ꯂꯩꯔꯤ꯫ ꯑꯗꯨꯅ ꯃꯗꯨ ꯅꯣꯡ ꯅꯤꯅꯤꯁꯤꯗꯗꯤ ꯑꯊꯨꯕꯗ ꯈꯪꯒꯅꯤ ꯍꯥꯏꯕ ꯆꯤꯐ ꯃꯤꯅꯤꯁꯇꯔꯅ ꯐꯣꯡꯗꯣꯛꯄ ꯂꯩ꯫ ꯑꯩꯈꯣꯏ ꯃꯇꯝꯗꯨ ꯉꯥꯏꯕ ꯇꯥꯕꯅꯤ, ꯌꯦꯡꯕ ꯇꯥꯕꯅꯤ꯫ Thank you so much ꯑꯣꯖꯥ, ꯑꯣꯖꯥꯒꯤ ꯆꯤꯜꯂꯕ ꯃꯇꯝ ꯀꯥꯏꯊꯣꯛꯄꯤꯔꯒ ꯉꯁꯤ ꯑꯗꯨꯝ ꯏꯂꯤꯠ TVꯒꯤ ꯅ꯭ꯌꯨꯁ ꯑꯦꯠ 8 ꯀ꯭ꯂꯣꯛꯇ ꯁꯔꯨꯛ ꯌꯥꯕꯤꯗꯨꯅ ꯇꯣꯉꯥꯟ ꯇꯣꯉꯥꯟꯕ ꯏꯁꯨꯁꯤꯡ ꯑꯃꯗꯤ ꯉꯁꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯄꯥꯎ ꯈꯔ ꯈꯟꯅꯕꯗ ꯁꯔꯨꯛ ꯌꯥꯕꯤꯕꯒꯤꯗꯃꯛ ꯑꯣꯖꯥꯕꯨ ꯍꯟꯅ ꯍꯟꯅ ꯊꯥꯒꯠꯆꯔꯤ꯫ ꯏꯂꯤꯠ TVꯕꯨꯁꯨ ꯊꯥꯒꯠꯆꯔꯤ꯫ ꯉꯁꯤꯒꯤꯗꯤ ꯑꯗꯣꯝ ꯏꯂꯤꯠ TVꯒꯤ ꯅ꯭ꯌꯨꯁ ꯑꯦꯠ 8 ꯑꯣ ꯀ꯭ꯂꯣꯛ ꯃꯇꯥꯡ ꯑꯁꯤꯗ ꯂꯣꯏꯁꯤꯟꯖꯔꯦ꯫ ꯂꯣꯏꯁꯤꯟꯖꯔꯦ ꯃꯥꯡꯑꯣꯏꯅꯅ ꯍꯥꯏꯖꯕꯗꯨꯅꯤ, ꯑꯩꯈꯣꯏ ꯆꯦꯅꯦꯜ ꯑꯁꯤ ꯑꯗꯣꯝꯒꯤ ꯃꯅꯥꯛ ꯅꯛꯄ ꯀꯦꯕꯜ ꯑꯣꯄꯔꯦꯇꯔꯁꯤꯡꯗ ꯀꯟꯇꯦꯛ ꯇꯧꯕꯤꯌꯨ꯫ ꯑꯩꯈꯣꯏ ꯆꯦꯅꯦꯜ ꯑꯁꯤ MCTV, Manipur cable TV, GTPLꯒꯤ ꯈꯨꯠꯊꯥꯡꯗ ꯆꯦꯅꯦꯜ ꯅꯝꯕꯔ 997 ꯑꯃꯗꯤ 977ꯗ ꯐꯪꯕꯤꯒꯅꯤ꯫ ꯑꯦꯠ the ꯁꯦꯝ ꯇꯥꯏꯝ, ꯑꯩꯈꯣꯏꯒꯤ ꯆꯦꯅꯦꯜ ꯑꯁꯤ ꯐꯦꯁꯕꯨꯛ, ꯏꯟꯁꯇꯥꯒ꯭ꯔꯥꯝ ꯑꯃꯁꯨꯡ ꯌꯨꯇ꯭ꯌꯨꯕꯇ ꯐꯪꯕꯤꯒꯅꯤ꯫ ꯃꯔꯨꯑꯣꯏꯅ ꯌꯨꯇ꯭ꯌꯨꯕꯇ 24/7 ꯐꯪꯕꯤꯒꯅꯤ꯫ ꯑꯗꯣꯝꯅ ꯂꯥꯏꯛ ꯇꯧꯕ, ꯁꯤꯌꯔ ꯇꯧꯕꯤꯕ ꯑꯃꯗꯤ ꯁꯕꯁꯀ꯭ꯔꯥꯏꯕ ꯇꯧꯕꯤꯕ ꯀꯥꯎꯕꯤꯒꯅꯨ꯫ At the same time, notification bar ꯅꯝꯕꯤꯗꯅ, ꯕꯦꯜ ꯅꯝꯕꯤꯗꯅ ꯑꯩꯈꯣꯏꯅ ꯈꯨꯗꯛ ꯈꯨꯗꯛꯀꯤ ꯄꯤꯖꯔꯤꯕ ꯕ꯭ꯔꯦꯀꯤꯡ ꯅ꯭ꯌꯨꯁꯁꯤꯡ ꯑꯗꯣꯝꯅ ꯇꯥꯕ ꯑꯃꯗꯤ ꯌꯦꯡꯕꯒꯤ ꯈꯨꯗꯣꯡꯆꯥꯕ ꯐꯪꯕꯤꯌꯨ꯫ ꯑꯗꯣꯝꯅꯁꯨ ꯑꯩꯈꯣꯏꯗ ꯐꯤꯗꯕꯦꯛ ꯑꯃꯗꯤ ꯁꯖꯦꯁꯟ ꯄꯤꯕꯤꯌꯨ꯫ ꯑꯩꯈꯣꯏꯒꯤ ꯏꯃꯦꯜ ꯑꯦꯗ꯭ꯔꯦꯁ info@elittetv.inꯗ ꯑꯗꯣꯝꯅ ꯐꯤꯗꯕꯦꯛ ꯑꯃꯗꯤ ꯁꯖꯦꯁꯟ ꯄꯤꯕꯤꯌꯨ꯫ ꯑꯗꯣꯝꯒꯤ ꯐꯤꯗꯕꯦꯛ ꯑꯃꯗꯤ ꯁꯖꯦꯁꯟ ꯊꯕꯛꯇ ꯑꯣꯟꯊꯣꯛꯅꯕ ꯃꯇꯝ ꯈꯨꯗꯤꯡꯃꯛꯇ ꯏꯂꯤꯠ TVꯅ ꯁꯦꯝ ꯁꯥꯗꯨꯅ ꯂꯩꯖꯩ ꯍꯥꯏꯕ ꯋꯥꯐꯝꯗꯨ ꯊꯝꯖꯔꯒ ꯉꯁꯤꯒꯤꯗꯤ ꯀꯥꯏꯅꯅꯕ ꯌꯥꯊꯪ ꯅꯤꯖꯔꯤ, ꯄꯤꯅꯕꯤꯔꯁꯤ꯫ Washing machine, fridge, smart TV, air conditioner, kitchen items ꯑꯃꯗꯤ ꯃꯈꯜ ꯈꯨꯗꯤꯡꯃꯛꯀꯤ ꯍꯣꯝ ꯑꯦꯄ꯭ꯂꯥꯌꯦꯟꯁꯦꯁꯀꯤꯗꯃꯛ ꯊꯣꯏꯅ ꯋꯥꯅꯤꯡꯉꯥꯏ ꯂꯩꯇ꯭ꯔꯦ꯫ ꯀꯩꯁꯥꯝꯄꯥꯠ ꯀꯣꯟꯖꯦꯡ ꯍꯖꯥꯔꯤ ꯂꯩꯀꯥꯏꯗ ꯂꯩꯕ ꯃꯦꯖꯣ ꯍꯕ ꯏꯝꯐꯥꯜꯅ ꯑꯍꯣꯡꯕ ꯃꯃꯜꯗ ꯑꯥꯏꯇꯦꯝ ꯈꯨꯗꯤꯡꯃꯛꯀꯤ ꯑꯞ ꯇꯨ 50% ꯗꯤꯁꯀꯥꯎꯟꯗ ꯑꯣꯐꯔ ꯄꯤꯖꯔꯤ꯫ ꯋꯦꯗꯤꯡꯒꯤ ꯁꯦꯠ ꯑꯣꯏꯅ ꯂꯧꯕ ꯃꯇꯝꯗꯁꯨ ꯁ꯭ꯄꯦꯁꯦꯜ ꯑꯣꯏꯕ ꯗꯤꯁꯀꯥꯎꯟ ꯀꯌꯥꯁꯨ ꯊꯝꯖꯔꯤ꯫ ꯏꯟꯇꯔꯦꯁ ꯑꯃꯠꯇ ꯌꯥꯎꯗꯅ 0% EMI ꯂꯣꯟꯒꯤ ꯈꯨꯗꯣꯡꯆꯥꯕꯁꯨ ꯊꯝꯖꯔꯤ꯫ ꯈꯨꯗꯣꯡꯆꯥꯕꯁꯤ ꯃꯥꯡꯍꯟꯕꯤꯔꯒꯅꯨ, ꯉꯁꯤ ꯉꯁꯤꯃꯛ ꯂꯦꯡꯁꯤꯟꯕꯤꯔꯛꯎ꯫ ꯃꯦꯖꯣ ꯍꯕ, ꯏꯝꯐꯥꯜ, ꯀꯩꯁꯥꯝꯄꯥꯠ, ꯀꯣꯟꯖꯦꯟ ꯍꯖꯥꯔꯤ ꯂꯩꯀꯥꯏ꯫